BJP ꯑꯗꯨ ꯃꯣꯏ ꯑꯍꯜ ꯂꯃꯟꯒꯤ ꯁꯥꯒꯩ ꯅꯠꯇꯦꯕ꯫ ꯉꯥꯏꯍꯥꯛ ꯉꯥꯏꯍꯥꯛꯀꯤ ꯐꯤꯕꯝ ꯃꯇꯝꯗ ꯌꯥꯎꯅꯔꯨꯕ ꯋꯥꯅꯦꯕ꯫ ꯄꯣꯂꯤꯇꯤꯀꯦꯜ ꯄꯥꯔꯇꯤ ꯃꯌꯥꯝ ꯌꯥꯎꯅꯗꯣꯏꯅꯤ, ꯃꯌꯥꯝ ꯇꯣꯛꯅꯗꯣꯏꯅꯦꯕ꯫ ꯑꯗꯣ ꯙꯔꯃꯦꯟꯗ꯭ꯔ ꯄ꯭ꯔꯙꯥꯟꯒꯤꯁꯨ ꯀꯃꯥꯏꯅ ꯇꯧꯔꯛꯇꯣꯏꯅꯣ ꯍꯥꯏꯕ ꯄꯣꯠ ꯑꯗꯨꯅꯦꯕ꯫ ꯑꯩꯅ ꯉꯁꯥꯏ ꯀꯩꯅꯣꯗ ꯍꯥꯏꯖꯩꯗꯣ, ꯀꯔꯤ, ꯑꯃꯤꯠ ꯁꯥꯍꯗꯣ꯫ ꯃꯥꯁꯨ ꯍꯣꯝ ꯃꯤꯅꯤꯁꯇꯔꯅꯤꯅ ꯍꯣꯝꯒꯤ ꯖꯒꯥꯗꯗꯤ ꯃꯩ ꯆꯥ, ꯃꯥꯁꯨ ꯂꯧꯊꯣꯛ ꯌꯥꯗ꯭ꯔꯥ ꯍꯥꯏꯗꯤ, ꯙꯔꯃꯦꯟꯗ꯭ꯔ ꯄ꯭ꯔꯙꯥꯟꯅꯗꯤ ꯍꯪꯕ ꯌꯥꯕꯗꯤ ꯋꯥꯍꯪ ꯑꯣꯏꯌꯦꯕ꯫ ꯃꯥꯗꯤ ꯁꯨꯝ ꯂꯧꯊꯣꯛꯇ꯭ꯔꯤꯒꯗꯕ ꯍꯥꯏꯁꯦ꯫ ꯑꯗꯨꯃ ꯀꯩꯅꯣꯝ ꯂꯩꯖꯔꯦ꯫ ꯑꯗꯩ ꯉꯁꯥꯏꯒꯤ ꯃꯅꯤꯄꯨꯔ ꯀꯟꯕꯩꯗꯤ ꯌꯥꯝ ꯅꯨꯡꯉꯥꯏꯕ ꯋꯥꯔꯤꯅꯦ꯫ ꯃꯅꯤꯄꯨꯔ ꯀꯟꯕꯒꯤ ꯋꯥꯔꯤ ꯑꯃ ꯂꯩꯅꯕ ꯌꯥꯝ ꯚꯥꯏꯔꯦꯜ ꯑꯣꯏꯗꯅ꯫ ꯑꯩꯈꯣꯏꯒꯤ ꯁ꯭ꯇꯦꯠꯁꯤꯒꯤ ꯍꯣꯝ ꯃꯤꯅꯤꯁꯇꯔ ꯇꯥꯃꯣ ꯒꯣꯕꯤꯟꯗꯥꯁ ꯍꯥꯏꯕꯗꯣ꯫ ꯃꯅꯤꯄꯨꯔ ꯀꯟꯕꯗ ꯌꯥꯝ ꯁꯥꯎꯕ ꯑꯃꯅ ꯀꯩꯅꯣꯅ, ꯁꯔꯗꯥꯅ, ꯃꯦꯗꯥꯝ ꯁꯔꯗꯥꯅ ꯍꯥꯏꯕꯅ ꯃꯅꯤꯄꯨꯔ ꯀꯟꯒꯗꯕ ꯄꯥꯔꯇꯤꯗꯤ BJP ꯈꯛꯇꯅꯦ ꯍꯥꯏꯕꯅꯦꯕ꯫ ꯃꯥꯅꯤ, ꯃꯥꯅꯤ꯫ ꯃꯕꯥꯅꯤꯁꯤ ꯀꯩꯅꯣ ꯁꯨꯃꯥꯏꯅ ꯇꯧꯕ ꯉꯝꯒꯅꯤ꯫ ꯑꯩꯈꯣꯏ ꯃꯩꯇꯩꯂꯣꯟꯁꯦ ꯌꯥꯝ ꯆꯥꯎꯈꯠꯂꯦ꯫ ꯃꯩꯇꯩꯂꯣꯟꯁꯦ ꯌꯥꯝ ꯆꯥꯎꯈꯠꯄ ꯂꯣꯟꯅꯦ ꯍꯥꯏꯁꯦ ꯁꯤꯗꯒꯤ ꯑꯩꯈꯣꯏꯅ ꯈꯪꯕ ꯉꯝꯃꯦꯕ꯫ ꯁꯔꯗꯥꯅ ꯑꯩꯈꯣꯏ ꯇꯥꯃꯣ ꯒꯣꯕꯤꯟꯗꯥꯁꯅ ꯁꯦꯞ ꯃꯅꯤꯄꯨꯔ ꯍꯥꯏꯕꯗ ꯁꯥꯎꯔꯤꯗꯣ, ꯃꯅꯤꯄꯨꯔ ꯀꯟꯕꯗꯤ ꯃꯅꯤꯄꯨꯔ ꯑꯩꯈꯣꯏ ꯉꯥꯛꯄꯤꯕ, ꯁꯦꯟꯕꯤꯕ, ꯀꯟꯕꯗꯨ, ꯑꯗꯨꯒꯨꯝꯕꯗꯨ ꯁꯥꯎꯔꯃꯤꯅ, ꯁꯔꯗꯥꯅ ꯍꯥꯏꯕ ꯃꯅꯤꯄꯨꯔ ꯀꯟꯕꯗꯨ ꯃꯅꯤꯄꯨꯔꯒꯤ ꯃꯤꯌꯥꯝꯁꯦ ꯆꯩꯅ ꯀꯟꯕꯗꯨ ꯑꯣꯏꯔꯝꯒꯅꯦꯕ꯫ ꯄꯐꯨꯗ ꯐꯨꯕꯤꯗꯣ, ꯏꯔꯥꯡ ꯇꯧꯔꯛꯄꯒꯤ ꯄꯐꯨꯗ ꯐꯨꯟꯕ, ꯔꯦꯂꯤ ꯂꯥꯛꯄ ꯐꯨꯕꯤ, ꯏꯃꯥ ꯏꯕꯦꯜ ꯂꯥꯛꯑꯦ ꯐꯨꯕꯤ, ꯀꯟꯕꯗꯣ꯫ ꯀꯟꯕꯗꯣ, ꯆꯩꯅ ꯀꯟꯕꯗꯣ, ꯀꯟꯕꯗ ꯁꯝꯅ ꯍꯥꯏꯕꯗꯨ ꯑꯣꯏꯔꯝꯒꯅꯤ꯫ ꯀꯟꯕꯁꯦ ꯑꯔꯊ ꯑꯅꯤ ꯁꯨꯏꯗꯅ, ꯃꯄꯥꯡ ꯀꯟꯕ, ꯄꯣꯠ ꯑꯃ ꯉꯥꯞ ꯁꯦꯞ ꯇꯧꯕ, ꯆꯩꯅ ꯀꯟꯕ꯫ ꯑꯗꯨꯅ ꯑꯩꯈꯣꯏ ꯃꯩꯇꯩꯂꯣꯟꯒꯤ ꯆꯥꯎꯈꯠꯄ ꯂꯣꯟꯁꯦ, ꯁꯤ ꯑꯇꯣꯞ ꯑꯇꯣꯞꯄ ꯐꯨꯔꯨꯞꯁꯤꯡꯅꯁꯨ ꯂꯣꯏ ꯁꯤ ꯈꯪꯅꯕꯒꯤ ꯇꯥꯟꯖꯥ ꯑꯃ ꯃꯣꯏꯅ ꯄꯤꯕꯤꯔꯦ ꯂꯧ ꯌꯥꯏ꯫ ꯑꯗꯨꯅ ꯃꯅꯤꯄꯨꯔ ꯀꯟꯕꯗꯨ ꯑꯃ ꯍꯥꯏꯗꯤ ꯁꯦꯞ ꯃꯅꯤꯄꯨꯔ ꯍꯥꯏꯕꯁꯤꯗ ꯏꯪꯂꯤꯁꯇ ꯁꯦꯞ ꯍꯥꯏꯕꯗꯨꯗꯤ ꯑꯩꯈꯣꯏꯒꯤ ꯑꯀꯟꯕꯅ ꯁꯦꯐꯒꯥꯔꯗ ꯇꯧꯒꯗꯕ, ꯉꯥꯛꯀꯗꯕ, ꯄ꯭ꯔꯣꯇꯦꯛ ꯇꯧꯔꯛꯀꯗꯕ ꯋꯥꯐꯝꯗꯨ ꯌꯥꯗ꯭ꯔꯕꯅꯤꯅ, ꯍꯥꯏꯗꯤ ꯑꯃꯗꯨꯁꯨ BJPꯒꯤ ꯍꯦꯚꯤ ꯋꯦꯠ ꯂꯩꯅꯤ, ꯁꯤꯖꯟ ꯄꯣꯂꯤꯇꯤꯁꯤꯌꯥꯟꯅꯦꯕ ꯇꯥꯃꯣ ꯒꯣꯕꯤꯟꯗꯥꯁꯦ꯫ ꯁꯔꯗꯥꯅ BJP ꯄ꯭ꯔꯁꯤꯗꯦꯟꯅꯦꯕ, ꯁꯤ ꯍꯣꯝ ꯃꯤꯅꯤꯁꯇꯔꯁꯨ ꯑꯣꯏꯔꯤꯅꯦ ꯇꯥꯃꯣ ꯒꯣꯕꯤꯟꯗꯥꯁꯇꯣ꯫ ꯑꯗꯨꯗꯤ ꯃꯥꯅ ꯁꯦꯞ ꯃꯅꯤꯄꯨꯔꯗꯨꯗꯤ ꯁꯥꯎꯔꯝꯃꯤꯅ, ꯑꯁꯤ ꯆꯩꯅ ꯀꯟꯕꯗꯨ ꯑꯣꯏꯔꯝꯃꯅꯦꯕ ꯁꯔꯗꯥꯒꯤꯗꯣ꯫ ꯀꯟꯕ, ꯆꯩꯅ ꯀꯟꯕꯒꯤ ꯀꯟꯕꯗꯣ꯫ ꯑꯗꯨꯒꯤ ꯄꯣꯠ ꯑꯣꯏꯔꯝꯒꯅꯤ ꯈꯜꯂꯦ ꯃꯅꯤꯄꯨꯔ꯫ ꯑꯗꯨꯅ ꯁꯥꯔ, ꯑꯩꯈꯣꯏꯒꯤ ꯀꯩꯅꯣꯅꯤ, ꯑꯩꯈꯣꯏ ꯇꯣꯄꯤꯛꯁꯨ ꯌꯥꯝ ꯐꯖꯩ ꯉꯁꯤꯒꯤ CJPꯒꯤ, ꯀꯣꯀ꯭ꯔꯣꯆ ꯖꯅꯇꯥ ꯄꯥꯔꯇꯤꯒꯤ ꯄ꯭ꯔꯣꯇꯦꯁꯁꯦ꯫ ꯁꯤ ꯇꯝꯕꯥꯅꯤ꯫ ꯁꯤꯁꯤꯅ ꯏꯟꯗꯤꯌꯥꯒꯤ ꯃꯐꯝ ꯈꯨꯗꯤꯡꯗ, ꯃꯤꯄꯨꯝ ꯈꯨꯗꯤꯡꯃꯛꯇ ꯑꯩꯈꯣꯏ ꯑꯆꯨꯝꯕꯒꯤ ꯅꯨꯃꯤꯠ ꯑꯃ ꯊꯣꯛꯂꯛꯄꯗꯣ, ꯑꯆꯨꯝꯕꯒꯤ ꯅꯨꯃꯤꯠ ꯊꯣꯛꯄ ꯃꯇꯝꯁꯤ ꯑꯆꯨꯝꯕꯒꯤ ꯑꯌꯨꯛ ꯑꯃꯒꯗꯨ ꯎ ꯐꯪꯈꯤꯗꯕ ꯀꯨꯏꯔꯛꯑꯕꯅꯦꯕ꯫ ꯁꯤ ꯑꯃ ꯐꯪꯉꯦꯕ꯫ ꯑꯆꯨꯝꯕ, ꯑꯩꯈꯣꯏꯒꯤ ꯃꯌꯥꯝꯒꯤ ꯆꯨꯝꯕꯁꯤ, ꯑꯆꯨꯝꯕꯁꯤ ꯃꯐꯝ ꯁꯨꯡꯂꯩ ꯂꯩꯇ꯭ꯔꯕꯅꯦꯕ꯫ ꯁꯤꯁꯦ ꯌꯥꯀꯥꯏꯔꯣꯜ ꯑꯃ ꯁꯛꯂꯛꯇꯅ ꯍꯧꯖꯤꯛꯇꯤ ꯍꯧꯖꯤꯛ ꯇꯧꯔꯛꯑꯦ꯫ ꯀꯤꯅꯔꯣꯏ ꯍꯧꯖꯤꯛ ꯃꯅꯤꯄꯨꯔꯗ ꯀꯤꯔꯦ, ꯀꯅꯥꯁꯨ ꯀꯤꯗ꯭ꯔꯦ꯫ ꯑꯩꯈꯣꯏꯁꯨ ꯈꯜꯂꯦ꯫ ꯋꯥ ꯀꯟ ꯀꯟ ꯉꯥꯡꯕꯗ ꯀꯅꯥ ꯃꯔꯨꯞ ꯃꯄꯥꯡ ꯍꯥꯏ ꯀꯟ ꯀꯟ ꯉꯥꯡꯉꯨꯅꯨ, ꯑꯔꯥꯟꯕ ꯇꯧꯕ ꯃꯣꯏꯅ ꯁꯨꯝ ꯆꯥꯎꯔ ꯆꯨꯝꯅ ꯆꯨꯝꯅ ꯑꯗꯨ ꯁꯣꯏ, ꯑꯗꯨ ꯁꯣꯏꯅ ꯍꯥꯏꯔꯒ ꯑꯩꯈꯣꯏꯅ ꯀꯩꯗꯧꯕꯩ ꯀꯤꯗꯣꯏꯅꯣꯕ? ꯍꯥꯏꯗꯤ ꯑꯩꯈꯣꯏꯗꯤ ꯆꯨꯝꯃꯦ ꯂꯧꯖꯔꯤꯃꯦ, ꯆꯨꯝꯃꯦ ꯂꯧ ꯑꯩꯈꯣꯏꯅ ꯀꯤꯔꯒ ꯑꯔꯥꯟꯕ ꯁꯨꯝ ꯇꯧꯔꯗꯤ, ꯑꯗꯨꯅ ꯍꯨꯔꯥꯟꯕꯅ ꯗꯣꯂꯥꯏꯗ ꯃꯄꯨꯅ ꯀꯩꯁꯨꯝ ꯁꯪꯗꯕꯨ ꯌꯥꯕ꯭ꯔꯥꯕ? ꯈꯨꯗꯝꯅꯤ꯫ ꯍꯥꯏꯗꯤ ꯑꯩꯅ ꯍꯥꯏꯖꯔꯤꯕ ꯄ꯭ꯔꯃꯥꯟꯗꯤ ꯁꯤꯅꯦ, ꯑꯔꯥꯟꯕ ꯇꯧꯕ ꯃꯣꯏꯅ ꯗꯣꯂꯥꯏ ꯇꯣꯡꯒꯦ, ꯑꯗꯨꯒ ꯑꯆꯨꯝꯕ ꯃꯌꯥꯝꯁꯤꯅ ꯄ꯭ꯔꯖꯥ ꯃꯌꯥꯝꯁꯤꯅ ꯀꯩꯁꯨꯝ ꯆꯪ ꯊꯪꯅꯤ, ꯁꯤꯕꯨ ꯌꯥꯒꯗ꯭ꯔꯕ? ꯑꯗꯨ ꯌꯥꯑꯣꯜ ꯑꯃ ꯂꯥꯛꯄꯁꯦ ꯃꯅꯤꯄꯨꯔ ꯌꯥꯝ ꯀꯨꯏꯅ ꯅꯝꯊꯕꯤꯔꯝꯃꯦꯗꯅ, ꯌꯥꯔꯔꯣꯏ꯫ ꯃꯇꯝꯁꯦ ꯑꯃꯨꯛ ꯑꯀꯥ ꯑꯀꯨꯝꯅꯤꯀꯣ꯫ ꯃꯤ ꯑꯣꯜꯂꯛꯑꯦ ꯍꯧꯖꯤꯛ꯫ ꯁꯤ ꯗꯤꯜꯂꯤ ꯖꯟꯇ꯭ꯔ ꯃꯟꯇ꯭ꯔꯗꯨ ꯀꯣꯅꯨꯡꯅꯤꯅꯦ, ꯀꯣꯅꯨꯡ꯫ ꯍꯥꯔꯠ ꯑꯣꯐ the ꯀꯟꯇ꯭ꯔꯤꯅꯦꯕ ꯑꯩꯈꯣꯏꯒꯤ ꯂꯩꯕꯥꯛꯁꯤꯒꯤ ꯑꯩꯈꯣꯏꯒꯤ ꯍꯥꯔꯠꯅꯦꯕ, ꯃꯌꯣꯟꯗꯅꯦꯕ ꯇꯧꯔꯛꯏ ꯊꯣꯝꯅꯔꯛꯏ ꯃꯌꯥꯝꯁꯦꯀꯣ꯫ ꯃꯣꯏ ꯁꯤꯐꯥꯏ, ꯏꯟꯗꯤꯌꯥꯒꯤ ꯁꯤꯐꯥꯏ ꯂꯥꯛ ꯌꯥꯝꯈ꯭ꯔꯦ, ꯀꯥꯏ ꯂꯩ? ꯀꯩꯗꯧ ꯌꯥꯏ, ꯀꯩꯗꯧ ꯌꯥꯏ? ꯃꯤꯌꯥꯝꯅ ꯆꯨꯝꯅ ꯏꯍꯧ ꯍꯧꯕꯗ ꯁꯤ ꯃꯅꯤꯄꯨꯔꯒꯤ ꯃꯤꯌꯥꯝꯅꯁꯨ ꯑꯩꯈꯣꯏ ꯈꯪꯐꯝ ꯆꯪꯉꯦꯕ꯫ ꯌꯨꯠꯀꯤ ꯋꯥ ꯅꯠꯇꯦ, ꯃꯩꯔꯥ ꯄꯥꯏꯕꯤꯒꯤ ꯅꯠꯇꯦ, ꯃꯤꯄꯨꯝ ꯈꯨꯗꯤꯡꯃꯛꯅ꯫ ꯑꯩꯈꯣꯏꯅ ꯌꯨꯠꯇꯗꯤ ꯏꯟꯁꯤꯟꯕꯁꯨ ꯐꯠꯇꯦ, ꯃꯩꯔꯥ ꯄꯥꯏꯕꯤꯗꯗꯤ ꯏꯟꯁꯤꯟꯕꯁꯨ ꯐꯠꯇꯦ, CSOꯗꯗꯤ ꯏꯟꯁꯤꯟꯕꯁꯨ ꯐꯠꯇꯦ, ꯁ꯭ꯇꯨꯗꯦꯟ ꯑꯣꯔꯒꯅꯥꯏꯖꯦꯁꯟ ꯏꯟꯁꯤꯟꯕꯗꯤ ꯑꯩꯈꯣꯏ ꯈꯨꯗꯤꯡꯃꯛꯁꯦ, ꯋꯥꯟ ꯑꯦꯟ ꯑꯣꯜꯁꯦ, ꯂꯣꯏ ꯑꯆꯨꯝꯕꯒꯤꯗꯃꯛꯇ ꯑꯩꯈꯣꯏ ꯄꯥꯝꯕꯣꯝ ꯇꯤꯡꯅ ꯂꯦꯞꯀꯗꯕꯅꯦ, ꯑꯩꯈꯣꯏ ꯊꯧꯅꯥ ꯂꯩꯅ ꯆꯣꯡꯊꯣꯛꯀꯗꯕꯅꯦꯕ꯫ ꯑꯦ, ꯅꯣꯏ CSO ꯀꯗꯧꯔꯤ, ꯅꯣꯏ ꯁ꯭ꯇꯨꯗꯦꯟ ꯀꯗꯧꯔꯤ, ꯃꯩꯔꯥ ꯄꯥꯏꯕꯤ ꯅꯣꯏ ꯀꯗꯧꯔꯤ, ꯌꯨꯠ ꯅꯣꯏ ꯀꯗꯧꯔꯤ ꯍꯥꯏꯕ ꯅꯠꯇꯕ, ꯑꯩꯈꯣꯏ ꯂꯣꯏꯅꯃꯛꯁꯦ ꯍꯧꯖꯤꯛꯇꯤ ꯁꯤꯗꯒꯤ ꯑꯩꯈꯣꯏ ꯂꯣꯏ ꯌꯥꯎ ꯌꯥꯔꯦꯗꯅ꯫ ꯏꯍꯧ ꯑꯃ, ꯐꯖꯕ ꯏꯍꯧ ꯑꯃ ꯌꯥꯎꯔꯀꯥꯟꯗ ꯂꯩꯕꯥꯛꯁꯤꯗ ꯑꯑꯣꯟꯕ ꯑꯃ ꯄꯨꯔꯛꯇ꯭ꯔꯗꯤ ꯃꯅꯤꯄꯨꯔꯁꯤꯗꯤ ꯑꯩꯈꯣꯏꯒꯤ ꯑꯗꯨꯝ ꯀꯔꯤꯒꯨꯝꯕ ꯐꯤꯕꯝ ꯂꯥꯛꯇꯣꯏꯅꯣꯗꯤ ꯑꯩꯈꯣꯏ ꯈꯪꯍꯧꯔꯣꯏꯕ꯫ ꯑꯗꯣ ꯃꯅꯤꯄꯨꯔꯁꯤ ꯏꯄꯥ ꯏꯄꯨꯅ ꯌꯥꯝ ꯋꯥꯅ ꯀꯜꯂꯛꯈꯤꯕꯅꯦ꯫ ꯌꯥꯝ ꯋꯥꯅ ꯀꯜꯂꯝꯅꯦ꯫ ꯑꯩꯈꯣꯏꯅ ꯑꯁꯦꯡꯕ ꯏ ꯆꯦꯜꯂꯕ, ꯑꯁꯦꯡꯕ ꯑꯩꯈꯣꯏꯅ ꯌꯦꯜꯍꯧꯃꯤꯒꯤ ꯑꯁꯦꯡꯕ ꯏꯗꯨ ꯏꯄꯥ ꯏꯄꯨ ꯑꯗꯨꯝꯕꯩ ꯆꯧꯗꯥ ꯅꯧꯗꯥ ꯑꯁꯦꯡꯕ ꯑꯣꯏꯇꯥꯔꯒꯗꯤ ꯑꯩꯈꯣꯏ ꯀꯩꯗꯧꯕꯩ ꯀꯤꯔꯤ? ꯃꯅꯤꯄꯨꯔ ꯀꯟꯅꯕ ꯅꯠꯇ꯭ꯔꯣ? ꯕ꯭ꯔꯤꯇꯤꯁ ꯄ꯭ꯔꯤꯊꯤꯕꯤꯒꯤ ꯂꯣꯟꯂꯝ ꯁꯟꯗꯣꯛꯄꯗ ꯍꯥꯔꯦꯝꯕ ꯂꯩꯇꯕ ꯕ꯭ꯔꯤꯇꯤꯁ ꯁꯥꯝꯔꯥꯖ꯭ꯌꯒ ꯊꯦꯡꯒꯥꯏꯅ ꯌꯦꯡꯈꯥꯏꯅꯩꯁꯤꯕꯨ ꯃꯅꯤꯄꯨꯔ ꯀꯟꯅꯕ ꯅꯠꯇ꯭ꯔꯕ? ꯃꯇꯝꯗꯨꯒꯤ ꯑꯋꯥ ꯆꯥꯎꯈ꯭ꯔꯕ ꯑꯋꯥ ꯂꯩꯕꯥꯛꯇꯨꯒꯤ ꯂꯥꯟꯃꯤ ꯃꯌꯥꯝ ꯃꯁꯤꯡ ꯌꯥꯝꯂꯕ ꯂꯥꯟꯃꯤꯗꯨꯒ ꯑꯩꯈꯣꯏꯒꯤ ꯏꯄꯥ ꯏꯄꯨꯅ ꯌꯦꯡꯈꯥꯏꯅꯩꯗꯨ ꯃꯅꯤꯄꯨꯔ ꯀꯟꯅꯕꯒꯤꯗꯃꯛꯇ ꯅꯠꯇ꯭ꯔꯕ? ꯑꯗꯨꯒꯤ ꯆꯧꯗꯥ ꯅꯧꯗꯥꯗꯗꯤ ꯑꯩꯈꯣꯏꯅ ꯏꯔꯩꯄꯥꯛ ꯏꯔꯝꯗꯝ ꯀꯟꯅꯕ ꯑꯩꯈꯣꯏ ꯏꯔꯛꯇꯒꯤ ꯂꯩꯕ ꯈꯨꯔꯛꯀꯤꯅ ꯂꯥꯏ ꯁꯥꯕ ꯃꯤ ꯈꯔ ꯀꯣ, ꯁꯨꯕꯦꯗꯥꯔ ꯈꯦꯔꯦꯟꯗ꯭ꯔꯕꯨꯗꯤ ꯁꯥꯎꯏ꯫ ꯑꯗꯣ ꯁꯨꯕꯦꯗꯥꯔ ꯈꯦꯔꯦꯟꯗ꯭ꯔꯗꯤ 10 ꯇꯥꯏꯝꯁ ꯍꯦꯟꯅ ꯃꯣꯏꯅ ꯁꯤ ꯑꯩꯈꯣꯏ ꯃꯤꯌꯥꯝꯒꯤ ꯃꯥꯌꯣꯛꯇ ꯊꯕꯛ ꯇꯧꯋꯦꯕ꯫ ꯁꯨꯕꯦꯗꯥꯔ ꯈꯦꯔꯦꯟꯗ꯭ꯔꯗꯤ ꯃꯅꯤꯄꯨꯔꯒꯤ ꯑꯩꯈꯣꯏ ꯃꯤꯌꯥꯝ, ꯃꯅꯤꯄꯨꯔ ꯃꯤꯌꯥꯝꯁꯤꯒꯤ, ꯃꯅꯤꯄꯨꯔ ꯁ꯭ꯇꯦꯠꯁꯤꯒꯤ ꯃꯅꯨꯡꯗ ꯂꯩꯕ ꯃꯅꯤꯄꯨꯔ ꯃꯤꯌꯥꯝꯁꯤꯒꯤ ꯇꯦꯛꯁꯇꯤ ꯈꯣꯝꯕ ꯄꯩꯁꯥ ꯇꯣꯂꯣꯞ ꯆꯥꯕ ꯃꯤ ꯅꯠꯇꯦꯅꯦ ꯃꯥꯗꯤ꯫ ꯕ꯭ꯔꯤꯇꯤꯁꯅ ꯁꯣꯝꯗ ꯄꯤꯖꯕ ꯇꯣꯂꯣꯞꯅꯤꯅꯦ ꯆꯥꯖꯕꯅꯤ꯫ ꯕ꯭ꯔꯤꯇꯤꯁꯀꯤ ꯁꯤꯐꯥꯏꯅꯤ, ꯕ꯭ꯔꯤꯇꯤꯁꯀꯤ ꯗ꯭ꯌꯨꯇꯤ ꯕꯥꯎꯟ ꯇꯧꯋꯦ꯫ ꯁꯤꯗꯤ ꯑꯩꯈꯣꯏꯒꯤ ꯃꯤꯍꯨꯠ, ꯑꯩꯈꯣꯏꯅ ꯂꯧ ꯁꯨꯔꯨꯕꯒꯤ, ꯑꯩꯈꯣꯏꯅ ꯊꯕꯛ ꯁꯨꯔꯨꯕꯒꯤ, ꯑꯗꯒꯤ ꯇꯦꯛꯁ ꯈꯣꯝꯕ ꯐꯪꯉꯤꯕ ꯇꯣꯂꯣꯞ ꯐꯪꯉꯤꯕ ꯃꯌꯥꯝꯁꯤꯅ ꯑꯩꯈꯣꯏꯗ ꯑꯣꯏꯅ ꯑꯣꯟꯁꯤꯜꯂꯛꯑꯦꯕ꯫ ꯑꯩꯈꯣꯏꯗ ꯑꯣꯟꯁꯤꯜꯂꯛꯄꯒꯤ ꯄꯣꯠ ꯑꯃ ꯂꯥꯛꯑꯦꯕ꯫ ꯀꯔꯤꯅꯣ ꯁꯤꯅꯦꯕ ꯈ꯭ꯋꯥꯏ ꯂꯨꯔꯤꯁꯦ꯫ ꯑꯩꯈꯣꯏꯗ ꯑꯣꯟꯁꯤꯜꯂꯛꯄ ꯀꯥꯡꯕꯨ ꯑꯃ ꯂꯩꯀꯣ, ꯆꯤꯡꯗ ꯑꯩꯈꯣꯏ ꯃꯌꯥꯝꯗꯒꯤ ꯇ꯭ꯔꯥꯟꯁꯄꯣꯔꯠꯇꯒꯤ ꯀꯩꯗꯒꯤ ꯒꯥꯔꯤ ꯄꯨꯕꯗꯒꯤ ꯇꯦꯛꯁ ꯂꯣꯏ ꯃꯅꯤꯄꯨꯔ ꯊꯨꯒꯥꯏꯅ ꯍꯥꯏꯖꯤꯜꯂꯛꯀꯨꯝꯕ꯫ ꯑꯩ ꯈꯜꯂꯤꯁꯦ, ꯑꯩꯈꯣꯏ ꯃꯔꯛꯇꯒꯤ, ꯑꯩꯈꯣꯏ ꯃꯤꯌꯥꯝꯗꯒꯤ ꯑꯩꯈꯣꯏꯅꯁꯨ ꯚꯣꯠ ꯄꯤꯕ, ꯑꯩꯈꯣꯏ ꯃꯤꯌꯥꯝꯒꯤ ꯀꯩꯅꯣꯗꯒꯤ ꯂꯧꯕ ꯇꯦꯛꯁꯁꯤꯅꯁꯨ ꯇꯣꯂꯣꯞ ꯐꯪꯗꯅ ꯃꯥꯒꯤ ꯐꯦꯁꯤꯂꯤꯇꯤ ꯄꯨꯂꯞ ꯐꯪꯉꯤ, ꯃꯣꯏꯁꯤꯅ ꯑꯃꯨꯛ ꯑꯩꯈꯣꯏꯁꯨ ꯑꯣꯟꯁꯤꯜꯂꯛꯄ꯫ ꯄ꯭ꯔꯖꯥꯒꯁꯦ ꯃꯣꯏꯅ ꯈꯜꯂꯛꯑꯦꯀꯣ꯫ ꯃꯤꯆꯝ ꯃꯤꯌꯥꯝ ꯑꯣꯏꯔꯤꯕ ꯄ꯭ꯔꯖꯥ ꯑꯩꯈꯣꯏꯁꯤꯅ ꯑꯩꯈꯣꯏꯒꯤ ꯃꯤꯍꯨꯠ ꯈꯟꯕꯩ ꯃꯍꯨꯠꯇ ꯃꯤꯍꯨꯠꯅꯦ ꯆꯠꯈ꯭ꯔꯦ, ꯃꯣꯏꯅ ꯄ꯭ꯔꯖꯥ꯫ ꯃꯥꯗꯒꯤ ꯄ꯭ꯔꯖꯥꯅꯤ, ꯃꯥꯅ ꯄ꯭ꯔꯖꯥ ꯈꯜꯂꯤꯅꯤ, ꯃꯥꯅ ꯈꯟꯗꯕ ꯄ꯭ꯔꯖꯥꯗꯨꯗꯤ ꯑꯣꯏꯖ ꯑꯣꯏꯊꯝꯗ ꯐꯪꯉꯣꯏ, ꯐꯦꯁꯤꯂꯤꯇꯤ ꯐꯪꯉꯣꯏ꯫ ꯃꯥꯅ ꯂꯧꯃꯤꯁꯦ ꯃꯥꯅ ꯈꯟꯗꯣꯏꯅꯤ꯫ MLAꯁꯤꯡꯗꯨꯅ ꯀꯩꯗꯨꯅ ꯃꯟꯇ꯭ꯔꯤꯁꯤꯡꯅ ꯂꯧꯃꯤꯒꯁꯦ ꯃꯣꯏꯅ ꯈꯟꯕꯤꯈ꯭ꯔꯦ꯫ ꯂꯧ ꯎꯕ ꯎꯗꯕ ꯈꯪꯗꯦꯀꯣ, ꯃꯥꯅ ꯈꯟꯗꯗꯤ ꯂꯧꯃꯤꯗꯣ ꯃꯥꯅ ꯈꯨꯗꯣꯝ ꯃꯤꯠ ꯊꯤꯟꯗꯗꯤ ꯍꯥꯔ ꯐꯪꯗꯕꯒꯤ ꯐꯤꯕꯝ ꯂꯥꯛꯑꯕ꯭ꯔꯥ, ꯂꯥꯛꯄꯒꯤ ꯐꯤꯕꯝ ꯂꯥꯛꯑꯦꯕ꯫ ꯁꯤ MLA ꯂꯣꯏꯅꯃꯛꯀꯤ ꯋꯥꯗꯤ ꯅꯠꯇꯦꯀꯣ, ꯑꯌꯥꯝꯕꯅ ꯁꯤꯒꯤ ꯂꯝꯆꯠꯁꯤꯗ ꯆꯠꯁꯤꯟꯈ꯭ꯔꯦꯕ꯫ ꯑꯗꯨꯗꯤ ꯑꯩꯈꯣꯏꯒꯤ ꯂꯩꯕꯥꯛꯁꯦ ꯑꯝꯇꯪ ꯁꯦꯝꯗꯕ ꯌꯥꯔꯔꯣꯏꯕ꯫ ꯑꯗꯨꯅ ꯃꯔꯩꯕꯥꯛ ꯅꯨꯡꯁꯤꯕ ꯃꯤ ꯊꯤꯔꯁꯤ ꯍꯧꯖꯤꯛꯇꯤ꯫ ꯍꯣꯏ, ꯐꯤꯕꯝ ꯃꯇꯝꯅ ꯃꯥꯏ ꯃꯥꯒꯤ ꯄꯣꯂꯤꯇꯤꯀꯦꯜ ꯄꯥꯔꯇꯤꯗꯣ ꯂꯦꯞꯐꯝ ꯂꯩꯕ ꯂꯩꯇꯕ ꯃꯌꯥꯝ ꯃꯥꯏ ꯃꯥꯏ ꯐꯤꯕꯝ ꯃꯇꯝ ꯂꯩꯅꯤ꯫ ꯑꯁꯤ ꯃꯔꯩꯕꯥꯛ ꯅꯨꯡꯁꯤꯕ ꯅꯍꯥ ꯑꯍꯟꯒꯤ ꯋꯥꯁꯨ ꯂꯩꯇꯦ꯫ ꯑꯩꯗꯤ ꯅꯍꯥ ꯉꯥꯛꯇꯒꯤ ꯃꯌꯥꯝꯁꯨ ꯄꯥꯏ ꯍꯥꯏꯅꯤꯀꯣ꯫ ꯍꯅꯨꯒꯦꯔꯥ ꯍꯅꯨꯔꯣꯏ ꯃꯔꯩꯕꯥꯛ ꯅꯨꯡꯁꯤꯗꯤ ꯐꯩꯅꯦ꯫ ꯊꯪꯒꯥꯜ ꯖꯦꯅꯦꯔꯦꯜꯗꯣ ꯆꯍꯤ ꯀꯌꯥꯗꯅꯣ ꯃꯥꯅ ꯐꯥꯔꯁꯤꯒꯤ ꯀꯣꯡꯒꯣꯏ ꯈꯨꯔꯒ ꯊꯋꯥꯏ ꯊꯥꯈꯤꯗꯣ? ꯆꯍꯤ ꯌꯥꯝꯕꯁꯨ ꯌꯥꯏ, ꯂꯩꯕꯥꯛꯄꯨ ꯅꯨꯡꯁꯤꯗꯤ ꯆꯍꯤꯗ ꯆꯠꯀꯨꯝꯁꯦꯕ꯫ ꯃꯔꯩꯕꯥꯛ ꯅꯨꯡꯁꯤꯕ, ꯃꯅꯤꯄꯨꯔ ꯅꯨꯡꯁꯤꯕꯗꯤ ꯑꯩꯈꯣꯏ ꯃꯌꯥꯝ ꯂꯣꯏꯅꯃꯛ ꯇꯧꯔꯒ ꯑꯩꯈꯣꯏꯒꯤ ꯃꯗꯨ ꯈꯪꯉꯦ꯫ ꯅꯍꯥꯅꯦꯅ ꯀꯩꯗꯧꯅꯤ? ꯃꯔꯩꯕꯥꯛ ꯅꯨꯡꯁꯤ ꯑꯩꯈꯣꯏꯒꯤ ꯑꯦꯗꯤꯛ ꯑꯣꯏꯗꯅ, ꯃꯌꯨꯝꯒꯤ ꯋꯥꯁꯨ ꯇꯥꯗ, ꯍꯨꯔꯥꯟ ꯆꯤꯟꯊꯤ ꯇꯧꯗꯅ, ꯂꯥꯡꯐꯥꯡ ꯇꯧ ꯂꯩꯔꯒꯗꯤ ꯅꯍꯥꯅꯦꯅ ꯀꯩꯗꯧꯗꯣꯏꯅꯣꯕ? ꯑꯍꯟ ꯍꯅꯨꯕ ꯆꯍꯤ 60, 70, 80 ꯁꯨꯔꯕꯗꯨꯅ ꯐꯩꯌꯦꯕ ꯂꯩꯕꯥꯛ ꯅꯨꯡꯁꯤꯕꯗꯤ꯫ ꯑꯗꯨꯅ ꯂꯩꯕꯥꯛ ꯅꯨꯡꯁꯤꯕꯗ ꯆꯍꯤ ꯈꯥꯏꯒꯨꯝꯁꯤ꯫ ꯑꯗꯨ ꯂꯩꯕꯥꯛ ꯅꯨꯡꯁꯤꯕꯗ ꯄꯣꯂꯤꯇꯤꯀꯦꯜ ꯄꯥꯔꯇꯤ ꯈꯥꯏꯒꯨꯝꯁꯤ꯫ ꯂꯩꯕꯥꯛ ꯅꯨꯡꯁꯤꯕꯗ ꯑꯣꯔꯒꯅꯥꯏꯖꯦꯁꯟ ꯈꯥꯏꯒꯨꯝꯁꯤ꯫ ꯂꯩꯕꯥꯛ ꯅꯨꯡꯁꯤꯕꯗ ꯑꯩꯈꯣꯏ ꯀꯩꯅꯣ ꯈꯥꯏꯒꯨꯝꯁꯦꯕ, ꯖꯥꯠ ꯕꯤꯖꯥꯠ ꯈꯥꯏꯒꯨꯝꯁꯦꯕ꯫ ꯏꯔꯩꯕꯥꯛꯁꯤ ꯄꯨꯟꯅ ꯀꯟꯃꯤꯟꯅꯕꯒꯤ ꯀꯩꯅꯣ ꯑꯃ ꯂꯩꯁꯤ꯫ ꯑꯗꯨꯅ ꯀꯣꯀ꯭ꯔꯣꯆ ꯖꯅꯇꯥ ꯄꯥꯔꯇꯤꯅ ꯌꯥꯀꯥꯏꯔꯣꯜ ꯑꯃ ꯁꯛꯄꯤꯔꯝꯃꯦ꯫ ꯁꯤꯗꯒꯤ ꯃꯥꯒꯤ ꯃꯥꯒꯤ ꯂꯝ ꯂꯝꯗꯨꯒꯤ ꯆꯥꯟꯅꯕ ꯃꯑꯣꯡꯗ ꯍꯜꯂꯒ ꯑꯩꯈꯣꯏꯁꯤꯡꯒꯤ ꯑꯆꯨꯝꯕꯒꯤꯗꯃꯛꯇ ꯑꯩꯈꯣꯏꯒꯤ ꯐꯣꯔꯁ ꯑꯃ ꯁꯦꯝꯃꯀꯥꯟꯗ ꯃꯇꯝꯗꯨꯒꯤ ꯑꯁꯣꯏꯕ ꯂꯩꯉꯥꯛꯇꯣ ꯅꯝꯈꯥꯏꯁꯦ ꯍꯥꯏꯕꯁꯦ꯫ ꯅꯝꯈꯥꯏꯁꯦ ꯍꯥꯏꯕꯁꯤ, ꯅꯝꯈꯥꯏꯕꯁꯤ ꯌꯥꯔꯦꯀꯣꯅ ꯈꯨꯗꯝ ꯑꯃ ꯄꯤꯔꯤꯅꯦꯕ꯫ ꯈꯨꯗꯝ ꯑꯃ ꯄꯤꯔꯛꯏꯅꯦ ꯁꯦ꯫ ꯈꯨꯗꯝꯁꯦ, ꯑꯁꯤ ꯈꯨꯗꯝ ꯂꯩꯇꯥꯔꯗꯤ ꯔꯤꯐꯔꯦꯟꯁ ꯂꯧꯗꯣꯏꯅꯤ꯫ ꯔꯤꯐꯔꯦꯟꯁ ꯂꯧꯕꯁꯦ ꯑꯐꯕꯗ ꯂꯧꯅꯗꯣꯏꯅꯤꯀꯣ꯫ ꯐꯠꯇꯕꯗ ꯔꯤꯐꯔꯦꯟꯁ ꯂꯧꯅꯗꯦꯕ꯫ ꯑꯩꯈꯣꯏ ꯁ꯭ꯋꯥꯏꯗꯗꯤ ꯍꯦꯛ ꯇꯧꯏ꯫ ꯑꯗꯨ ꯃꯃꯥꯡꯒꯤ ꯒꯣꯔꯃꯦꯟꯅ ꯑꯗꯨ ꯇꯧꯔꯝꯃꯤ, ꯑꯗꯨꯅ ꯑꯗꯨ ꯇꯧꯔꯝꯃꯤ, ꯑꯗꯨꯅ ꯑꯗꯨ ꯇꯧꯔꯝꯃꯤꯅ꯫ ꯀꯣꯏꯁꯟ ꯂꯤꯛ ꯃꯌꯥꯝ ꯑꯣꯏꯈ꯭ꯔꯦ ꯍꯥꯏꯒꯨꯝꯕ꯫ ꯀꯣꯏꯁꯟ ꯂꯤꯛ ꯆꯍꯤ 152 ꯑꯣꯏꯈ꯭ꯔꯦ ꯃꯣꯏ ꯑꯃꯒ ꯄꯤꯔꯤꯌꯦ꯫ ꯐꯠꯇꯕꯗ ꯔꯤꯐꯔꯦꯟꯁ ꯂꯧ ꯍꯥꯏꯕ ꯅꯠꯇꯦꯕ꯫ ꯑꯐꯕꯗ ꯇꯧ ꯍꯥꯏꯕꯅꯦ꯫ ꯐꯠꯇꯕꯗ ꯔꯤꯐꯔꯦꯟꯁ ꯂꯧ, ꯐꯠꯇꯕꯗ ꯏꯜꯂꯣ ꯍꯥꯏꯕ ꯅꯠꯇꯦꯕ꯫ ꯔꯤꯐꯔꯦꯟꯁ ꯂꯧꯕꯁꯦ ꯐꯠꯇꯕꯗ ꯂꯧꯅꯗꯦ ꯍꯥꯏꯕꯅꯤꯗ ꯑꯩꯈꯣꯏ ꯍꯥꯏꯕꯗꯤ꯫ ꯑꯐꯕꯗ ꯂꯧꯅ, ꯑꯐꯕꯗ ꯃꯇꯨꯡ ꯏꯜꯂ ꯊꯕꯛ ꯇꯧꯅꯕꯅꯦ꯫ ꯑꯗꯨꯅ ꯂꯩꯕꯥꯛꯁꯤ ꯀꯩꯅꯣ ꯇꯧꯁꯤ꯫ ꯑꯗꯨꯒ ꯃꯣꯏꯅ ꯁꯔꯀꯥꯔ ꯄꯥꯏꯅꯤꯒ ꯄꯥꯏꯔꯣꯏꯒ ꯑꯗꯨ ꯉꯥꯏꯈꯣ꯫ ꯐꯖꯅ ꯇꯧ, ꯂꯩꯕꯥꯛ ꯑꯗꯨꯝ ꯂꯧꯖꯈꯣ꯫ BJP ꯑꯣꯏꯒꯦꯔꯥ, ꯀꯣꯡꯒ꯭ꯔꯦꯁ ꯑꯣꯏꯒꯦꯔꯥ, ꯑꯦꯅꯤ ꯄꯣꯂꯤꯇꯤꯀꯦꯜ ꯄꯥꯔꯇꯤ, ꯃꯤꯌꯥꯝꯒꯤ ꯊꯕꯛ ꯐꯖꯅ ꯇꯧꯋꯣ꯫ ꯇꯧꯔꯤꯕ ꯀꯥꯡꯕꯨꯗꯨꯅ ꯃꯥꯅ ꯐꯪꯖ ꯇꯥꯕꯅꯤ ꯀ꯭ꯔꯦꯗꯤꯠꯇꯤ꯫ ꯊꯕꯛ ꯐꯖꯅ ꯇꯧꯔꯗꯤ ꯃꯥꯅ ꯃꯗꯨꯒꯤ ꯃꯅꯥꯗꯣ ꯃꯥ ꯐꯪ ꯇꯥꯕ ꯅꯠꯇ꯭ꯔꯣ? ꯊꯕꯛꯇꯤ ꯁꯨꯡꯇꯧ ꯇꯧꯗꯅ ꯃꯤꯌꯥꯝꯅ ꯌꯥꯕ ꯊꯕꯛꯇꯤ ꯑꯝꯇ ꯇꯧꯔꯣꯏ꯫ ꯑꯗꯨꯒ ꯁꯛꯇꯤ ꯑꯩꯈꯣꯏꯅ ꯂꯩꯉꯥꯛꯀꯤ ꯁꯨꯝ ꯄꯥꯏꯅꯤ ꯍꯥꯏꯔꯒꯗꯤ ꯑꯩꯈꯣꯏꯗꯤ ꯚꯣꯇꯤꯡ ꯃꯦꯆꯤꯟꯗꯒ ꯃꯦꯖꯤꯛ ꯇꯧꯕꯤꯗꯣꯏꯔꯒ ꯈꯜꯂꯛꯑꯦꯕ, ꯑꯩꯈꯣꯏꯗꯤ ꯈꯪꯗ꯭ꯔꯦꯕ꯫ ꯍꯥꯏꯗꯤ ꯃꯤꯌꯥꯝꯅ ꯄꯥꯝꯕ, ꯃꯤꯌꯥꯝꯅ ꯏꯁꯤꯡ ꯂꯝꯕꯤ ꯆꯠꯄ ꯌꯥꯗ꯭ꯔꯦ, ꯅꯣꯡ ꯈꯤꯇꯪ ꯆꯨꯕꯗ ꯂꯝꯕꯤ ꯆꯠꯄ ꯌꯥꯗ꯭ꯔꯦ ꯍꯥꯏꯔꯒ ꯃꯌꯥꯝꯅ ꯇꯦꯡꯊꯥ ꯅꯥꯋꯥꯏꯕ, ꯑꯗꯨꯝꯕ ꯊꯕꯛꯇꯤ ꯑꯝꯇ ꯇꯧꯗꯕ, ꯏꯂꯝ ꯈꯣꯝꯗ ꯇꯦꯡꯗꯕ꯫ ꯑꯗꯩ ꯂꯝꯕꯤꯗ ꯑꯩꯈꯣꯏꯒꯤ ꯆꯒꯨꯠ ꯆꯒꯥꯠ ꯌꯥꯝ ꯂꯩꯔꯦ, ꯖꯥꯀꯤꯡ ꯌꯥꯝ ꯂꯩꯔꯦ, ꯐꯠꯇ꯭ꯔꯦ, ꯂꯝꯕꯤ ꯁꯦꯝꯕꯤꯌꯨ, ꯁꯦꯝꯗꯕ꯫ ꯑꯗꯩ ꯁ꯭ꯀꯨꯜ ꯐꯠꯇ꯭ꯔꯦ, ꯁꯦꯝꯕꯤꯗꯕ, ꯗ꯭ꯔꯦꯟ ꯐꯠꯇ꯭ꯔꯦ, ꯁꯦꯝꯕꯤꯗꯕ ꯍꯥꯏꯕ ꯋꯥ ꯑꯃ ꯇꯥꯕꯤꯗꯕ꯫ ꯑꯗꯨꯒ ꯑꯩꯈꯣꯏꯅ ꯃꯊꯪꯁꯨ ꯑꯩꯈꯣꯏ ꯂꯩꯉꯥꯛ ꯄꯥꯏꯅꯤ, ꯑꯩꯈꯣꯏ ꯃꯊꯪꯗꯤ ꯑꯩꯈꯣꯏꯅ ꯂꯩꯉꯥꯛ ꯄꯥꯏꯅꯤ꯫ ꯈꯨꯗꯝꯅꯤꯀꯣ꯫ ꯁꯨꯃꯥꯏꯅ ꯁꯨꯝ ꯂꯥꯛꯑꯒꯗꯤ ꯑꯩꯈꯣꯏꯗꯤ ꯚꯣꯇꯤꯡ ꯃꯦꯆꯤꯟꯗꯨꯗ ꯃꯦꯖꯤꯛ ꯇꯧꯕꯤꯗꯣꯏꯔꯥ? ꯑꯩꯈꯣꯏꯗꯤ ꯈꯪꯖꯗꯕꯅꯤꯅ ꯍꯪꯖꯔꯤꯕꯅꯤꯀꯣ꯫ ꯑꯩꯈꯣꯏꯗꯤ ꯚꯣꯇꯤꯡ ꯃꯦꯆꯤꯟ ꯅꯨꯡꯆꯤꯟꯒꯤ ꯃꯑꯣꯡꯗ ꯀꯩ ꯀꯩ ꯇꯧꯔꯤꯁꯦ ꯑꯩꯈꯣꯏ ꯈꯪꯖꯗꯦꯕ ꯌꯥꯝꯅ꯫ ꯀꯅꯥ ꯀꯅꯥ ꯑꯩꯈꯣꯏꯗꯤ ꯚꯣꯇꯤꯡ ꯃꯦꯆꯤꯟꯗ ꯃꯦꯖꯤꯛ ꯍꯩꯕ ꯀꯥꯡꯕꯨ ꯑꯃꯁꯨ ꯂꯩꯌꯦꯅ ꯌꯥꯝ ꯍꯥꯏꯅꯩꯗꯣꯀꯣ꯫ Yes, yes. ꯍꯥꯏꯗꯤ ꯁꯛꯇꯤ ꯄꯥꯏꯕꯁꯤꯗꯤ power comes from central service꯫ ꯂꯥꯛꯆꯒꯦ꯫ ꯑꯣꯖꯥ ꯅꯟꯗꯣ, ꯅꯥꯀꯜ ꯑꯃꯔꯣꯝꯗ ꯑꯩꯈꯣꯏꯒꯤ BJPꯒꯤ ꯍꯦꯛ ꯑꯦꯒꯦꯟꯁꯇ ꯍꯥꯏꯒꯗ꯭ꯔꯥ, BJPꯅ ꯌꯥꯗꯕ, RSSꯅ ꯌꯥꯗꯕ, ꯃꯈꯣꯏꯒꯤ ꯃꯥꯌꯣꯛꯇ ꯍꯦꯛ ꯉꯥꯡꯕ ꯈꯣꯠꯄꯁꯤꯡꯁꯤ ꯑꯦꯟꯇꯤ ꯁꯣꯁꯤꯌꯦꯜꯅꯤ, ꯑꯦꯟꯇꯤ ꯅꯦꯁꯅꯦꯜꯅꯤ ꯍꯥꯏꯔꯤꯕꯅꯤ꯫ ꯑꯗꯨꯗ ꯅꯠꯇꯅ ꯍꯥꯏꯔꯤꯕ ꯍꯟꯗꯛꯀꯤ ꯀꯣꯀ꯭ꯔꯣꯆ ꯖꯅꯇꯥ ꯄꯥꯔꯇꯤꯒꯤ ꯌꯨꯠꯁꯤꯡꯁꯤ ꯑꯦꯟꯇꯤ ꯁꯣꯁꯤꯌꯦꯜꯅꯤ, ꯑꯦꯟꯇꯤ ꯅꯦꯁꯅꯦꯜꯅꯤ ꯍꯥꯏꯕ ꯈꯛꯇ ꯅꯠꯇꯅ ꯄꯥꯀꯤꯁꯇꯥꯟꯒꯤ ꯑꯦꯖꯦꯟꯁꯤꯅꯤ ꯍꯥꯏꯕ ꯐꯥꯎꯕꯗ ꯃꯤꯡꯊꯣꯟꯕꯤꯔꯤꯕꯅꯦꯕ꯫ ꯑꯗꯨꯕꯨ ꯃꯈꯣꯏꯅ ꯄꯥꯀꯤꯁꯇꯥꯟꯒꯤ ꯑꯦꯖꯦꯟꯁꯤꯅꯤ ꯍꯥꯏꯗꯅ ꯃꯤꯡꯊꯣꯟꯕꯤꯔ ꯐꯥꯎꯕꯗ ꯍꯥꯏꯔꯤꯕ CJPꯅ ꯆꯪꯁꯤꯜꯂꯤꯕ ꯄ꯭ꯔꯣꯇꯦꯁꯁꯤꯅꯗꯤ ꯑꯗꯨꯝ ꯃꯥꯏ ꯄꯥꯛꯑꯕꯅꯤꯅ ꯍꯪꯕ ꯌꯥꯕ ꯋꯥꯍꯪꯁꯦ ꯑꯣꯖꯥ꯫ ꯄꯥꯀꯤꯁꯇꯥꯟ ꯑꯦꯖꯦꯟꯁꯤꯁꯤꯡꯁꯤꯒꯤ ꯍꯥꯏꯗꯤ ꯃꯃꯥꯡꯗ BJP ꯑꯃꯗꯤ RSSꯁꯤ ꯃꯥꯏꯊꯤꯔꯕ꯭ꯔꯥ ꯍꯥꯏꯕ ꯋꯥꯍꯪꯁꯦ ꯑꯣꯖꯥ, ꯃꯁꯤ ꯍꯪꯕ ꯌꯥꯕ ꯋꯥꯍꯪ ꯑꯃ ꯑꯣꯏꯕ꯭ꯔꯥꯅ ꯈꯜꯂꯤ꯫ ꯑꯣꯖꯥ, ꯀꯔꯤ ꯀꯃꯥꯏꯅ ꯊꯝꯕꯤꯅꯤꯡꯉꯤ? ꯃꯣꯏ BJP, RSSꯁꯤꯅ ꯈꯤꯇꯪ ꯃꯅꯨꯡꯗ ꯊꯝꯃꯁꯨ ꯈꯔ ꯐꯣꯡꯕꯗ BJPꯁꯤꯃꯗꯤ ꯄꯟꯗ ꯌꯥꯔꯣꯏꯀꯣ꯫ ꯒꯣꯚꯔꯟꯃꯦꯟꯠꯁꯤ ꯄꯥꯏꯕꯅꯤꯅ ꯍꯧꯖꯤꯛꯇꯤ ꯏꯟꯗꯤꯌꯥꯁꯤ ꯄꯥꯔꯂꯥꯃꯦꯟꯇꯔꯤ ꯗꯦꯃꯣꯀ꯭ꯔꯦꯁꯤꯅꯤ꯫ ꯄꯥꯔꯂꯥꯃꯦꯟꯇꯔꯤ ꯗꯦꯃꯣꯀ꯭ꯔꯦꯁꯤ ꯑꯁꯤꯗꯤ ꯄꯣꯂꯤꯇꯤꯀꯦꯜ ꯄꯥꯔꯇꯤꯁꯤ ꯌꯥꯝ ꯆꯥꯎꯋꯦꯕ꯫ ꯑꯗꯨꯗꯨꯅ BJPꯁꯤꯃꯗꯤ ꯈꯔ ꯇꯣꯏ ꯄꯟꯗ ꯌꯥꯔꯔꯣꯏ꯫ ꯑꯗꯨꯅ BJPꯒꯤ ꯂꯩꯕꯤꯔꯤꯕ ꯑꯩꯈꯣꯏꯒꯤ ꯀꯔꯃꯤ ꯍꯥꯏꯇꯥꯔꯦ, ꯃꯣꯏ ꯀꯥꯔꯌꯀꯔꯇꯥꯒꯁꯨ ꯍꯥꯏꯕꯅꯤ ꯃꯣꯏꯒꯤ ꯃꯔꯣꯟꯗ꯫ Yes, yes. ꯑꯗꯨꯝꯕ ꯃꯌꯥꯝꯗꯣ ꯋꯥꯔꯧꯕꯤꯅꯨ꯫ ꯁꯤꯗꯤ ꯑꯩꯈꯣꯏꯗꯤ ꯐꯦꯛꯆꯨꯋꯦꯜ ꯗꯤꯁꯀ꯭ꯔꯤꯞꯁꯟꯗꯨꯅꯤ ꯊꯝꯃꯛꯇꯣꯏꯁꯦ꯫ ꯍꯥꯏꯕꯗꯤ ꯐꯦꯛꯇꯨꯅꯦꯕ, ꯑꯩꯈꯣꯏ ꯍꯥꯏꯖꯤꯜꯂꯣꯏ꯫ ꯁꯤ BJPꯁꯤꯗꯤ ꯃꯥ ꯍꯟꯗꯛꯀꯤ ꯃꯇꯥꯡꯁꯤꯗ ꯀꯂꯛ ꯃꯥꯡꯗ ꯆꯥꯡ ꯇꯥꯕꯒ ꯍꯥꯏꯗꯥꯏꯅꯦ? ꯌꯦꯛꯅ ꯃꯥꯡꯗ ꯆꯥꯡ ꯇꯥꯕꯒ ꯍꯥꯏꯗꯣ ꯑꯩꯈꯣꯏꯒꯤ ꯄꯥꯎꯔꯧꯗ꯫ ꯑꯗꯣ ꯍꯧꯖꯤꯛꯁꯤ ꯌꯥꯝ ꯅꯨꯡꯉꯥꯏꯔꯛꯇꯣꯏꯁꯦ, ꯄꯥꯔꯠ 2 ꯋꯥꯠꯂꯤꯑꯕ꯫ ꯄꯥꯔꯠ 2ꯁꯤ ꯀꯣꯀ꯭ꯔꯣꯆ ꯖꯅꯇꯥ ꯄꯥꯔꯇꯤꯒꯤ ꯄ꯭ꯔꯣꯇꯦꯁꯁꯤ ꯄꯥꯔꯠ 2 ꯆꯠꯊꯔꯛꯄ ꯑꯃ, ꯈꯣꯡꯖꯪ ꯃꯈꯥ ꯇꯥꯅ ꯆꯠꯊꯔꯛꯄ ꯑꯃ, ꯅꯠꯇ꯭ꯔꯒ ꯙꯔꯃꯦꯟꯗ꯭ꯔ ꯄ꯭ꯔꯙꯥꯟꯒꯤ ꯄꯥꯔꯠ 2 ꯑꯃ꯫ ꯑꯩꯅ ꯍꯥꯏꯖꯔꯤꯗꯤ ꯁꯤꯅꯤꯗ꯫ ꯀꯣꯀ꯭ꯔꯣꯆ ꯖꯅꯇꯥ ꯄꯥꯔꯇꯤꯁꯤꯅ ꯍꯧꯖꯤꯛ ꯆꯠꯊꯔꯤꯁꯤꯗ ꯙꯔꯃꯦꯟꯗ꯭ꯔ ꯄ꯭ꯔꯙꯥꯟꯁꯤ ꯑꯃꯨꯛ ꯑꯊꯨꯕ ꯃꯇꯝꯗ ꯃꯟꯇ꯭ꯔꯤꯒ ꯊꯣꯛꯑ ꯄꯤꯁꯜꯂꯛꯑꯕ꯫ ꯄꯤꯁꯜꯂꯛꯄ ꯌꯥꯕꯒꯤ ꯄꯣꯁꯤꯕꯤꯂꯤꯇꯤꯁꯨ ꯊꯝꯃꯤꯗꯅ ꯃꯣꯏ ꯃꯑꯣꯡꯁꯤꯗ ꯍꯧꯖꯤꯛꯁꯦ꯫ ꯍꯥꯏꯗꯤ ꯀꯩꯅꯣ ꯍꯥꯏꯀꯥꯟꯗ ꯃꯣꯏꯅ ꯙꯔꯃꯦꯟꯗ꯭ꯔ ꯄ꯭ꯔꯙꯥꯟꯒꯤ ꯏꯖꯨꯀꯦꯁꯟ ꯃꯤꯅꯤꯁꯇꯔꯒꯤ ꯐꯝꯁꯤ ꯄ꯭ꯔꯍꯂꯥꯗ ꯖꯣꯁꯤꯗ ꯄꯤꯕꯅꯦꯕ, ꯄꯥꯏꯁꯟꯕꯅꯦꯕ ꯃꯇꯝ ꯈꯔ ꯄꯥꯏꯁꯜꯂꯣꯅ꯫ ꯍꯥꯏꯗꯤ ꯄ꯭ꯔꯍꯂꯥꯗ ꯖꯣꯁꯤꯁꯦ ꯍꯥꯟꯅ Consumer Affairs, Food and Public Distributionꯒꯤ ꯃꯟꯇ꯭ꯔꯤꯁꯨ ꯑꯣꯏꯔꯤ, ꯑꯗꯨꯒꯤ ꯄꯥꯏꯔꯤ, ꯑꯗꯒꯤ FIR ꯑꯃꯁꯨ ꯂꯩꯕꯅꯦ ꯑꯣꯖꯥ, ꯃꯥꯏ ꯃꯊꯛꯇ 2019꯫ ꯍꯣꯏ, ꯍꯣꯏ꯫ Minister of New and Renewable Energyꯒꯤ ꯄꯥꯏ ꯄꯥꯏꯅ ꯏꯖꯨꯀꯦꯁꯟ ꯑꯆꯧꯕꯁꯤ ꯑꯃꯨꯛ ꯄꯥꯏꯁꯜꯂꯣꯅ ꯉꯥꯏꯍꯥꯛꯇꯪ ꯄꯥꯏꯌꯨ ꯍꯥꯏꯕꯅꯤꯀꯣ꯫ ꯁꯤ ꯃꯑꯣꯡꯁꯤꯅ, ꯍꯥꯏꯗꯤ ꯑꯅꯧꯕ ꯑꯃ, ꯃꯤꯅꯤꯁꯇꯔ ꯑꯣꯏꯖꯗ꯭ꯔꯤꯕ ꯑꯅꯧꯕ ꯑꯃꯗ ꯄꯤꯕꯤꯕ ꯅꯠꯇꯦꯕ꯫ ꯍꯥꯏꯗꯤ ꯎꯗꯤꯁꯥ, ꯍꯥꯟꯅ ꯎꯔꯤꯁꯥ ꯍꯥꯏꯔꯝꯕ ꯎꯗꯤꯁꯥ 2011ꯗ ꯃꯃꯤꯡ ꯑꯣꯟꯈꯤꯕꯅꯦ ꯃꯣꯏꯒꯤ ꯑꯣꯐꯤꯁꯤꯌꯦꯜ ꯑꯣꯏꯅꯀꯣ꯫ ꯑꯗꯨꯒꯤ ꯎꯗꯤꯁꯥꯁꯤꯗ ꯂꯣꯛ ꯁꯚꯥ ꯁꯤꯠꯁꯦ 21ꯅꯦꯕ ꯂꯣꯛ ꯁꯚꯥꯒꯤ꯫ ꯃꯁꯤꯗ BJPꯅ ꯀꯥꯏꯁꯦ 20ꯅꯦꯕ ꯀꯣ, ꯔꯥꯖ꯭ꯌ ꯁꯚꯥꯒꯤꯅ ꯁꯤꯠ ꯃꯉꯥꯅꯦꯕꯀꯣ꯫ ꯍꯥꯏꯗꯤ ꯑꯗꯨ ꯁꯤ ꯔꯥꯖ꯭ꯌ ꯁꯚꯥꯒꯤꯁꯤꯅ BJP ꯃꯉꯥ ꯀꯥꯕ꯫ ꯁꯤꯗꯒꯤꯀꯣ, ꯁꯤꯠ ꯌꯥꯝꯃꯤ, ꯃꯣꯏꯁꯨ ꯌꯥꯝꯕꯗꯤ ꯑꯗꯨꯝ BJP ꯃꯉꯥ ꯀꯥꯏꯌꯦꯕ꯫ ꯔꯥꯖ꯭ꯌ ꯁꯚꯥꯗꯅ BJPꯒꯤ ꯃꯉꯥ ꯀꯥꯏ, ꯑꯗꯨꯒ ꯂꯣꯛ ꯁꯚꯥꯗꯅ 20 ꯀꯥꯕꯅꯦ, 21 ꯃꯅꯨꯡꯗ 20 ꯀꯥꯏꯅꯤꯀꯣ, ꯀꯩꯅꯣ, ꯂꯣꯛ ꯁꯚꯥꯁꯦ꯫ ꯑꯁꯤꯗ ꯍꯥꯟꯅ ꯃꯟꯇ꯭ꯔꯤꯁꯦ ꯑꯅꯤ ꯈꯛꯇꯅꯦ ꯄꯤꯔꯤꯁꯦ꯫ ꯙꯔꯃꯦꯟꯗ꯭ꯔ ꯄ꯭ꯔꯙꯥꯟꯗ ꯑꯃ ꯄꯤꯔꯦ, ꯑꯗꯨꯒ ꯖꯨꯑꯦꯜ ꯑꯣꯔꯥꯝ ꯍꯥꯏꯁꯤꯗ ꯑꯃ ꯇ꯭ꯔꯥꯏꯕꯦꯜ ꯑꯦꯐꯤꯌꯔꯁꯀꯤ ꯑꯃ ꯄꯤꯌꯦ, ꯃꯕꯥꯅꯤꯁꯤꯗ ꯑꯅꯤ ꯄꯤꯔꯦꯕ꯫ ꯍꯧꯖꯤꯛ ꯙꯔꯃꯦꯟꯗ꯭ꯔ ꯄ꯭ꯔꯙꯥꯟꯁꯦ ꯂꯧꯊꯣꯛꯑꯦꯀꯣ꯫ ꯂꯧꯊꯣꯛꯑꯒ ꯍꯧꯖꯤꯛꯀꯤ ꯀꯩꯅꯣꯁꯤꯗ ꯄ꯭ꯔꯍꯂꯥꯗ ꯖꯣꯁꯤꯗ ꯄꯤꯁꯜꯂꯦꯕ꯫ ꯁꯤ ꯑꯊꯨꯕ ꯃꯇꯝꯗ ꯙꯔꯃꯦꯟꯗ꯭ꯔ ꯄ꯭ꯔꯙꯥꯟꯗ ꯀꯩꯅꯣꯁꯤ, ꯃꯟꯇ꯭ꯔꯤꯁꯤ ꯄꯤꯔꯛꯇ꯭ꯔꯕ, ꯑꯃꯨꯛ ꯍꯜꯂꯒ ꯙꯔꯃꯦꯟꯗ꯭ꯔ ꯄ꯭ꯔꯙꯥꯟꯁꯤ BJPꯗꯤ ꯔꯤꯖꯥꯏꯟ ꯇꯧꯔꯛꯄ ꯌꯥꯏ, ꯄꯥꯔꯠ 2 ꯀꯣ꯫ ꯍꯥꯏꯗꯤ ꯃꯥ BJP ꯇꯣꯛꯂꯛꯄ ꯌꯥꯏ, ꯃꯣꯏ ꯇꯤꯝ ꯑꯃ ꯇꯣꯛꯂꯛꯄ ꯌꯥꯏꯑꯕ꯫ ꯁꯤ ꯃꯥꯒꯤ, ꯑꯩ ꯍꯥꯏꯗꯤ ꯃꯥꯒꯤ ꯁ꯭ꯇꯦꯞꯁꯤ ꯍꯧꯖꯤꯛ ꯃꯟꯇ꯭ꯔꯤꯗꯒꯤ ꯔꯤꯖꯥꯏꯟ ꯇꯧꯔꯦꯗꯅ꯫ ꯔꯤꯖꯥꯏꯟ ꯑꯁꯤ ꯆꯦꯟꯐꯝ ꯂꯩꯇꯅ ꯁꯔꯦꯟꯗꯔ ꯇꯧꯕꯗꯨꯅꯤꯀꯣ꯫ ꯇꯧꯕꯒꯗꯤ ꯌꯥꯝ ꯃꯣꯔꯦꯜꯂꯤ ꯌꯥꯝ ꯅꯨꯡꯉꯥꯏꯅ ꯍꯦꯛꯇ ꯃꯌꯥꯝꯒꯤ ꯃꯣꯔꯦꯜ ꯔꯦꯁꯄꯣꯟꯁꯤꯕꯤꯂꯤꯇꯤ ꯂꯧꯔꯒ ꯃꯌꯥꯝꯕꯨ ꯌꯥꯝ ꯋꯥꯡꯅ ꯂꯧꯕꯒꯗꯤ ꯅꯠꯇꯦ꯫ ꯆꯦꯟꯕ ꯌꯥꯕ ꯀꯣꯏꯆꯦꯟ ꯆꯦꯜꯂꯣ, ꯂꯝꯕꯤ ꯈꯣꯠꯂ ꯂꯣꯏ ꯊꯠꯆꯜꯂꯛꯑꯀꯥꯟꯗ ꯆꯦꯟꯐꯝ ꯂꯩꯇꯕ ꯈꯨꯠ ꯊꯥꯡꯒꯠꯂꯒ ꯎꯄꯥꯏ ꯂꯩꯇꯕꯒꯤ ꯇꯧꯕꯗꯣ ꯑꯗꯨꯒꯤ ꯈꯨꯇꯧꯅꯦꯕ꯫ ꯑꯗꯨ ꯃꯥꯒꯤ ꯄꯥꯔꯠ 2ꯁꯤ ꯀꯣꯀ꯭ꯔꯣꯆ ꯖꯅꯇꯥ ꯄꯥꯔꯇꯤꯒꯤ ꯈꯣꯡꯖꯪꯁꯦ ꯄꯥꯔꯠ 2 ꯂꯥꯛꯇꯣꯏꯔꯥ, ꯙꯔꯃꯦꯟꯗ꯭ꯔ ꯄ꯭ꯔꯙꯥꯟꯒꯤ ꯁ꯭ꯇꯦꯞꯁꯤ ꯄꯥꯔꯠ 2 ꯂꯥꯛꯇꯣꯏꯔꯥ ꯍꯥꯏꯁꯤ ꯃꯁꯤ ꯑꯩꯈꯣꯏꯅ ꯍꯧꯖꯤꯛꯇꯤ ꯈꯤꯇꯪ ꯉꯟꯃꯜꯂꯤꯀꯣ, ꯁꯨꯃꯥꯏꯅ ꯂꯥꯛꯄ ꯌꯥꯏ꯫ ꯑꯅꯤꯁꯤꯃꯛꯇ ꯑꯃꯗꯤ ꯂꯥꯛꯑꯅꯤ꯫ ꯑꯗꯨꯗ ꯍꯧꯖꯤꯛꯁꯤ ꯙꯔꯃꯦꯟꯗ꯭ꯔ ꯄ꯭ꯔꯙꯥꯟꯒꯤ ꯄꯥꯔꯠ 2 ꯂꯥꯛꯑꯕ, BJPꯁꯤ ꯑꯩꯈꯣꯏꯒꯤ ꯀꯦꯟꯗꯜ ꯏꯟ ꯗ ꯋꯤꯟ ꯀꯥꯏꯅ ꯑꯃ ꯂꯩꯕꯗꯣ, ꯅꯨꯡꯁꯤꯠ ꯃꯔꯝꯗ ꯅꯨꯡꯁꯤꯠ ꯁꯤꯠꯄ ꯃꯐꯝꯗ ꯀꯦꯟꯗꯜ ꯑꯃ ꯊꯥꯟꯕꯁꯦ, ꯊꯛ ꯂꯥꯎ ꯃꯨꯠꯈꯤꯕ ꯑꯃ, ꯅꯠꯇ꯭ꯔꯒ ꯀꯦꯟꯗꯜꯁꯦ ꯕꯔ ꯕꯔ ꯆꯥꯛꯁꯤꯜꯂꯒ ꯊꯨ ꯂꯣꯏꯈꯤꯕꯗꯣ꯫ ꯑꯗꯨꯅ BJPꯁꯤ ꯂꯩꯈꯥ ꯖꯔ ꯇꯥꯔꯛꯄ ꯅꯠꯇ꯭ꯔꯒ ꯒꯣꯔꯃꯦꯟꯁꯤ ꯃꯨꯠꯊꯔꯛꯄꯒꯤ ꯑꯃ ꯑꯗꯨꯒꯤ ꯐꯤꯕꯝꯗ ꯂꯥꯛꯇꯣꯏꯅꯦꯕ꯫ ꯑꯗꯨꯅ ꯑꯩꯈꯣꯏꯅ ꯍꯧꯖꯤꯛ ꯍꯥꯏꯖꯔꯤꯁꯤ ꯀꯩꯅꯣꯅꯤꯗ, ꯌꯥꯝ ꯊꯨꯅ ꯃꯥꯏ ꯄꯥꯔꯠ 2ꯗꯒꯤ ꯂꯥꯛꯅꯕꯒꯤ ꯐꯤꯕꯝ ꯑꯃ ꯂꯩꯔꯤꯕꯅꯤꯅ, ꯙꯔꯃꯦꯟꯗ꯭ꯔ ꯄ꯭ꯔꯙꯥꯟꯅ ꯑꯩ ꯃꯥꯒꯤ ꯄꯥꯔꯠ 2 ꯂꯥꯛꯄ ꯌꯥꯏ ꯍꯥꯏꯁꯦ, ꯃꯦ 3ꯁꯦ ꯃꯣꯏꯗ BJPꯗ ꯍꯧꯖꯤꯛ ꯁꯤ ꯄ꯭ꯔꯣꯕ꯭ꯂꯦꯝ ꯂꯥꯛꯅꯗꯣꯏꯅꯦꯕ꯫ ꯃꯦ 3, 2026 ꯅꯤꯠ ꯑꯦꯛꯖꯥꯝꯒꯤ ꯀꯣꯏꯁꯟ ꯂꯤꯛ ꯑꯣꯏꯕ ꯅꯨꯃꯤꯠꯅꯤꯗꯅ, ꯐꯥꯔꯁ ꯑꯍꯥꯟꯕꯒꯤꯗꯣ, ꯍꯟꯈꯤꯗꯕ ꯑꯍꯥꯟꯕꯩꯗꯣ, ꯁꯤ ꯋꯥꯊꯣꯛꯅꯦꯕ꯫ ꯁꯤꯗꯗꯤ ꯙꯔꯃꯦꯟꯗ꯭ꯔ ꯄ꯭ꯔꯙꯥꯟꯁꯤ ꯔꯤꯖꯥꯏꯟ ꯇꯧꯔꯦꯕ꯫ ꯑꯃꯤꯠ ꯁꯥꯍꯅ ꯀꯟꯗ꯭ꯔꯦ, ꯃꯣꯗꯤꯅ ꯀꯟꯗ꯭ꯔꯦꯕ꯫ ꯀꯟꯅꯕ ꯍꯣꯠꯅꯕꯤꯗ꯭ꯔꯦꯕ, ꯉꯥꯛꯄꯤꯗ꯭ꯔꯦꯕ꯫ ꯃꯥ ꯀꯩꯒꯤ, ꯃꯥ ꯒꯨꯖꯔꯥꯠ ꯃꯆꯥ ꯑꯣꯏꯗꯕꯒꯤ ꯑꯣꯏꯔꯝꯕ ꯌꯥꯏꯀꯣ꯫ ꯃꯕꯥꯅꯤꯁꯦ꯫ ꯑꯗꯨꯒ ꯃꯦ 3, 2023ꯒꯤꯗꯤ ꯊꯧꯗꯣꯛ ꯃꯅꯤꯄꯨꯔ ꯃꯩ ꯆꯥꯏ, ꯃꯤꯁꯤ ꯃꯤꯅꯥ ꯑꯗꯨꯛꯀꯤ ꯃꯇꯤꯛ ꯁꯤꯔꯤꯕꯁꯦ꯫ ꯁꯤꯒꯤꯗꯃꯛꯇ ꯑꯃꯤꯠ ꯁꯥꯍꯁꯦ ꯀꯔꯤꯒꯤ ꯔꯤꯖꯥꯏꯟ ꯇꯧꯍꯟꯗꯕꯅꯣ? ꯑꯩꯒꯤ ꯃꯣꯗꯤꯅ ꯀꯜꯂꯤ ꯀꯩ, ꯃꯥ ꯒꯨꯖꯔꯥꯠ ꯃꯆꯥꯅ ꯍꯦꯟꯅ ꯀꯟꯅꯔꯤꯕ꯭ꯔꯥꯕ? ꯁꯤꯗ ꯙꯔꯃꯦꯟꯗ꯭ꯔ ꯄ꯭ꯔꯙꯥꯟꯁꯨ ꯃꯤꯅ ꯃꯥꯏ ꯃꯥꯒꯤ ꯂꯝ ꯂꯝꯒꯤ ꯁ꯭ꯇꯦꯠ ꯁꯤꯗꯒꯤ ꯋꯥ ꯂꯥꯛꯅꯅꯦꯕ꯫ ꯑꯗꯨꯒ ꯙꯔꯃꯦꯟꯗ꯭ꯔ ꯄ꯭ꯔꯙꯥꯟꯅ ꯂꯩꯔꯤꯕ ꯃꯣꯏ ꯎꯗꯤꯁꯥꯁꯨ BJPꯒꯤ ꯂꯣꯛ ꯁꯚꯥ ꯁꯤꯠ 21ꯒꯤ ꯃꯅꯨꯡꯗ ꯃꯣꯏ BJPꯅ 20 ꯀꯥꯔꯤꯕ ꯃꯐꯝꯅꯦꯕ꯫ ꯁꯤ ꯃꯨꯛꯅꯔꯛꯈꯤꯅꯤ, ꯑꯗꯨꯅ ꯄꯥꯔꯠ 2 ꯂꯥꯛꯈꯤꯅꯤ ꯍꯥꯏꯁꯦ꯫ ꯁꯣꯝꯗ ꯑꯗꯨꯅ ꯙꯔꯃꯦꯟꯗ꯭ꯔ ꯄ꯭ꯔꯙꯥꯟꯁꯤꯗ ꯌꯥꯝ ꯊꯨꯅ ꯑꯩ ꯃꯟꯇ꯭ꯔꯤꯁꯦ ꯃꯣꯏ ꯑꯃꯨꯛ BJPꯅ ꯃꯣꯏ BJPꯒꯤ ꯀꯟꯅꯕ, ꯄꯥꯔꯇꯤ ꯀꯟꯅꯕ ꯍꯣꯠꯅꯕ ꯃꯇꯝꯗ ꯇꯧꯔꯛꯄ ꯌꯥꯏꯑꯕ꯫ ꯄꯥꯔꯇꯤꯒꯤ ꯑꯣꯏꯅ ꯀꯟꯕ, ꯚꯥꯔꯠ ꯀꯟꯕ ꯀꯟꯗꯕꯗꯨꯅ ꯑꯃꯅꯤꯀꯣ, ꯇꯣꯉꯥꯟꯕ ꯑꯃꯅꯤꯀꯣ꯫ ꯑꯗ ꯑꯃꯨꯛ ꯀꯣꯀ꯭ꯔꯣꯆ ꯖꯅꯇꯥ ꯄꯥꯔꯇꯤꯁꯤ ꯍꯦꯟꯅ ꯀꯟꯕ ꯑꯃꯨꯛ ꯂꯥꯛꯄ ꯌꯥꯏꯑꯕ꯫ ꯑꯗꯨꯅ ꯄꯥꯔꯠ 2ꯁꯦ, ꯄꯥꯔꯠ 2ꯁꯤꯅꯤꯀꯣ ꯍꯧꯖꯤꯛ ꯅꯩꯅꯔꯛꯇꯣꯏꯁꯦ꯫ ꯀꯣꯀ꯭ꯔꯣꯆ ꯖꯅꯇꯥ ꯄꯥꯔꯇꯤꯒꯤ ꯄꯥꯔꯠ 2ꯔ, ꯙꯔꯃꯦꯟꯗ꯭ꯔ ꯄ꯭ꯔꯙꯥꯟꯒꯤ ꯄꯥꯔꯠ 2ꯔ ꯍꯥꯏꯕꯁꯤꯃ ꯂꯩꯗꯣꯏꯅꯦꯕ꯫ ꯍꯧꯖꯤꯛꯁꯤ, ꯍꯧꯖꯤꯛ ꯍꯧꯖꯤꯛꯀꯤ ꯀꯟꯇꯦꯛꯁꯇ ꯑꯩꯈꯣꯏꯅ ꯂꯥꯛꯇꯣꯏꯁꯤ ꯙꯔꯃꯦꯟꯗ꯭ꯔ ꯄ꯭ꯔꯙꯥꯟꯒꯤ ꯋꯥꯈꯜ ꯈꯨꯈꯟꯁꯦ ꯀꯣꯟꯅ ꯈꯜꯂꯝꯒꯗꯒꯦꯕ꯫ ꯃꯥ ꯐꯝ ꯇꯥꯕꯁꯤ ꯅꯨꯡꯉꯥꯏꯕ ꯊꯕꯛ ꯅꯠꯇꯦꯀꯣ꯫ ꯏꯀꯥꯏ ꯅꯨꯡꯁꯤ ꯌꯥꯅꯅ ꯇꯧꯔꯤꯕꯅꯤ ꯍꯧꯖꯤꯛ, ꯏꯀꯥꯏ ꯅꯨꯡꯁꯤ ꯌꯥꯝꯅ ꯇꯧꯐꯝ ꯑꯃ ꯈꯪꯗꯕ ꯃꯤꯑꯣꯏꯕꯅꯤꯅꯀꯣ꯫ ꯑꯗ ꯃꯥꯅ ꯁꯥꯎꯅꯤꯡꯉꯝꯗꯣꯏꯁꯤ ꯀꯣꯀ꯭ꯔꯣꯆ ꯖꯅꯇꯥ ꯄꯥꯔꯇꯤꯒꯨꯝꯕ, ꯑꯣꯄꯣꯖꯤꯁꯟ ꯄꯥꯔꯇꯤꯒꯨꯝꯕꯗ ꯁꯥꯎꯅꯤꯡꯉꯝꯒꯗ꯭ꯔꯥ? ꯅꯠꯇ꯭ꯔꯒ ꯃꯥꯒꯤ BJPꯒꯤ ꯂꯤꯗꯔꯁꯤꯡ, ꯃꯣꯗꯤ ꯍꯣꯏ, ꯀꯔꯤ ꯍꯣꯏ, ꯑꯃꯤꯠ ꯁꯥꯍ ꯍꯣꯏ, ꯀꯅꯥ ꯀꯅꯥꯅꯣ ꯂꯩꯔꯤꯕ ꯈꯔꯁꯤꯗ ꯁꯥꯎꯅꯤꯡꯉꯝꯒꯗ꯭ꯔꯥ ꯍꯥꯏꯕꯁꯦ꯫ ꯁꯤꯁꯤ ꯑꯩꯈꯣꯏꯅ ꯁꯨꯝ, ꯑꯩ ꯁꯨꯝ ꯅꯩꯅꯔꯛꯏꯅꯤꯀꯣ, ꯈꯜꯂꯤꯕꯅꯤꯀꯣ꯫ ꯍꯧꯖꯤꯛ ꯍꯧꯖꯤꯛ ꯃꯥ ꯀꯔꯣꯝꯗ ꯁꯥꯎꯔꯝꯒꯗꯒꯦ ꯁꯤꯅꯦꯕ꯫ ꯃꯥ ꯑꯩꯕꯨ ꯀꯟꯕ ꯍꯥꯏꯕꯗꯤ ꯃꯣꯏꯅ ꯃꯥꯁꯤ, ꯃꯥ ꯀꯟꯐꯝ ꯊꯣꯛꯑꯦꯅ ꯃꯥꯅ ꯀꯔꯤ, ꯃꯥꯅꯁꯨ ꯍꯥꯏꯔꯝꯕ ꯌꯥꯏꯑꯕ, "ꯑꯃꯤꯠ ꯁꯥꯍ ꯍꯥꯟꯅ ꯂꯧꯊꯣꯛꯑꯣ", ꯌꯦꯠꯅꯔꯗꯤꯀꯣ꯫ ꯃꯥ 2023ꯗꯩꯅꯤ ꯃꯥꯗꯤ꯫ ꯃꯅꯤꯄꯨꯔꯗ ꯃꯤ ꯁꯤꯕꯁꯨ ꯑꯩꯒꯤꯗꯤ ꯃꯤ 20 ꯈꯛꯇꯅꯤ ꯁꯤꯕ꯫ ꯃꯥꯗꯤ ꯑꯥꯗ ꯃꯤ ꯌꯥꯝ ꯁꯤꯈ꯭ꯔꯕꯅꯤ, ꯃꯤꯁꯨ ꯃꯌꯥꯝ ꯃꯥꯡꯉꯤꯕꯅꯤ꯫ ꯑꯩꯈꯣꯏꯒꯤ ꯃꯥꯡꯈꯤꯕ ꯃꯤ ꯃꯁꯤꯡꯅ ꯍꯦꯜꯂꯦꯕ꯫ ꯁꯤ ꯅꯤꯠ ꯄꯔꯤꯈꯥꯗ ꯁꯤꯕ ꯃꯁꯤꯡꯕꯨꯗꯤ ꯃꯅꯤꯄꯨꯔꯒꯤ ꯃꯤ ꯊꯤꯕ ꯈꯪꯗꯅ ꯃꯥꯡꯈ꯭ꯔꯕ, ꯁꯤꯗꯤ ꯁꯤꯈ꯭ꯔꯕꯀꯣ꯫ ꯑꯗꯨ ꯗꯦꯠ ꯀꯟꯐꯥꯔꯝꯅꯦꯗꯤ ꯒꯣꯔꯃꯦꯟ ꯂꯥꯎꯊꯣꯛꯄ ꯃꯤ ꯃꯁꯤꯡꯅꯕꯨ ꯍꯦꯜꯂꯤꯅꯦꯕ꯫ ꯑꯗꯨꯅ ꯁꯨꯝꯕꯗꯅ ꯅꯪꯅ ꯑꯃꯤꯠ ꯁꯥꯍꯁꯤ ꯀꯜꯂ ꯊꯝꯃꯒ ꯃꯣꯗꯤ, ꯑꯩꯉꯣꯟꯗ ꯁꯤꯗꯩꯗ ꯀꯩꯅꯣ ꯍꯥꯏꯗꯤ CBIꯁꯨ ꯊꯤꯒꯠꯍꯟꯗꯅ ꯈꯣꯠꯇꯅ ꯈꯔ ꯇꯧꯔꯦ ꯈꯣꯠꯂꯦ ꯇꯧꯔꯦꯅ ꯇꯧꯕꯁꯦꯀꯣ꯫ ꯁꯤꯗꯩ ꯇꯧꯀꯥꯟꯗ ꯃꯣꯗꯤ ꯍꯣꯏ ꯀꯔꯤ ꯍꯣꯏ, ꯀꯩ ꯀꯩꯅꯣꯁꯤꯅ ꯃꯣꯏꯅꯁꯨ ꯌꯥꯝ ꯐꯖꯅ ꯙꯔꯃꯦꯟꯗ꯭ꯔ ꯄ꯭ꯔꯙꯥꯟꯁꯤ ꯀꯟꯅꯕ ꯃꯣꯏ ꯈꯔꯗꯤ ꯍꯣꯠꯅꯔꯝꯃꯦꯕ꯫ ꯑꯗꯨ ꯃꯄꯨꯡ ꯐꯥꯅ ꯂꯥꯂꯛꯇ ꯃꯥꯏ ꯃꯥꯏ ꯍꯤꯡꯅꯕ ꯆꯦꯟꯅꯕꯗ ꯑꯩꯈꯣꯏ ꯍꯤꯡꯕ ꯌꯥꯗꯦ, ꯅꯪ ꯁꯤꯖꯈꯣ ꯍꯥꯏꯕꯒꯤ ꯃꯑꯣꯡꯗ ꯙꯔꯃꯦꯟꯗ꯭ꯔ ꯄ꯭ꯔꯙꯥꯟ ꯊꯥꯗꯔꯝꯕꯒꯤ ꯈꯨꯗꯝ ꯈꯔꯁꯨ ꯎꯔꯤꯑꯕ, ꯑꯩꯅ ꯁꯨꯝ ꯈꯟꯕꯗꯀꯣ꯫ ꯑꯗꯨꯅꯦ, ꯑꯗꯩ ꯃꯉꯣꯟꯗꯁꯨ ꯊꯦꯝꯗꯣꯏꯕ ꯃꯑꯣꯡ ꯃꯇꯧ ꯇꯧꯗꯣꯔꯤꯕ ꯈꯣꯠꯇꯣꯔꯤꯕ ꯃꯌꯥꯝꯁꯤꯗ ꯍꯧꯖꯤꯛ ꯂꯩꯔꯤꯕ ꯄꯣꯠ ꯃꯌꯥꯝꯁꯤ, ꯑꯗꯨꯅ ꯙꯔꯃꯦꯟꯗ꯭ꯔ ꯄ꯭ꯔꯙꯥꯟꯁꯤꯗ ꯍꯧꯖꯤꯛꯀꯤ ꯑꯊꯨꯕ ꯃꯇꯝꯗ ꯃꯟꯇ꯭ꯔꯤ ꯄꯤꯗ꯭ꯔꯕ, ꯁꯤꯒꯤ ꯄꯥꯔꯠ 2ꯁꯦ ꯑꯁꯣꯝꯗ ꯂꯥꯛꯈꯤꯗꯣꯏꯅꯦ ꯍꯥꯏꯕꯒꯤ ꯑꯩꯅ, ꯑꯗꯨꯅꯤꯗ ꯑꯩꯅ ꯍꯧꯖꯤꯛ ꯑꯩ ꯑꯗꯨꯒꯤ ꯑꯣꯕꯖꯥꯔꯕꯦꯁꯟ ꯑꯃ ꯊꯝꯖꯕꯅꯦ꯫ ꯑꯗꯨꯒ ꯍꯧꯖꯤꯛ ꯀꯩꯅꯣꯗ, CBIꯗꯒ ꯊꯤꯒꯠꯇꯅ ꯈꯣꯠꯇꯅ ꯃꯦ 3ꯗ ꯇꯧꯔꯦꯀꯣ꯫ ꯃꯦ 12ꯗꯅꯦꯕ CBI ꯊꯤꯒꯠꯍꯜꯂꯤꯁꯦ, ꯊꯤꯒꯠꯄ ꯍꯧꯔꯤꯁꯦ꯫ ꯃꯦ 3, 2026ꯇ ꯀꯣꯏꯁꯟ ꯂꯤꯛ ꯑꯣꯏꯔꯦ, ꯋꯥꯊꯣꯛ ꯑꯣꯏꯔꯦ꯫ ꯃꯦ 12 ꯊꯤꯒꯠꯍꯜꯂꯤꯅꯦꯕ꯫ CBI ꯊꯤꯒꯠꯄꯗ ꯑꯁꯨꯛ ꯌꯥꯝ ꯃꯇꯝ ꯂꯧꯔꯤꯁꯤ ꯀꯔꯤꯒꯤꯅꯣ? ꯍꯥꯏꯕꯗꯤ ꯑꯁꯤ ꯏꯟꯗꯤꯌꯥꯗ ꯁꯤꯒꯤ ꯀꯣꯏꯁꯟ ꯂꯤꯛ ꯑꯣꯏꯕꯒꯤ ꯊꯕꯛꯁꯤ ꯌꯥꯝ ꯂꯨꯗꯕ ꯊꯕꯛ ꯑꯃ ꯑꯣꯏꯕ꯭ꯔꯥꯕ, ꯑꯩꯈꯣꯏꯒꯤ BJP ꯂꯦꯗ NDA ꯒꯣꯔꯃꯦꯟꯁꯤꯗ? ꯀꯣꯏꯁꯟ ꯂꯤꯛ ꯑꯣꯏ ꯃꯤ ꯁꯤꯟꯅꯔꯕꯁꯦ, ꯃꯍꯧꯁꯥꯁꯨ ꯑꯣꯏꯈꯤꯗ ꯈꯣꯠꯈꯤꯗ ꯀꯥꯏꯅ ꯌꯥꯝ ꯂꯥꯏꯅ ꯈꯟꯇꯣꯛꯑꯕ ꯖꯥꯠꯂꯥ? ꯃꯔꯝꯗꯤ ꯀꯩꯅꯣ ꯍꯥꯏꯔꯒ ꯁꯤꯗꯒꯤ ꯍꯦꯟꯅ ꯇꯝꯊꯤ ꯇꯝꯊꯤꯕ ꯇꯦꯔꯣꯔꯤꯁ ꯑꯦꯇꯦꯛ, ꯃꯁꯥꯁꯦ ꯕꯣꯝꯅ ꯃꯇꯠ ꯃꯇꯠ ꯇꯠꯆꯈ꯭ꯔꯕ, ꯑꯥꯏ ꯀꯥꯔꯗꯁꯨ ꯌꯥꯎꯕ ꯅꯠꯇꯦ, ꯀꯔꯤ ꯃꯃꯤꯡ ꯃꯊꯥꯁꯨ ꯏꯔ ꯄꯣꯔꯛꯄ ꯅꯠꯇꯦꯀꯣ, ꯃꯁꯛꯁꯨ ꯈꯪꯗ꯭ꯔꯕ ꯃꯤꯁꯤꯡꯁꯤ ꯒꯣꯔꯃꯦꯟꯅ ꯌꯥꯝ ꯐꯖꯅ ꯀꯨꯞꯅ ꯊꯤꯔꯀꯥꯟꯗ, NIA ꯀꯩꯀꯩ ꯊꯤꯔꯀꯥꯟꯗ ꯍꯥꯏꯔꯤꯕ ꯃꯤꯁꯤ ꯑꯗꯨꯅꯤ, ꯑꯗꯒꯤꯅꯤ, ꯑꯗꯨꯗꯩꯅꯤ, ꯃꯃꯤꯡ ꯑꯗꯨ ꯀꯧꯏꯒꯁꯦ ꯊꯣꯛ ꯊꯣꯛ ꯈꯪꯉꯝꯃꯦꯕ꯫ ꯃꯤꯗꯨꯗꯤ ꯃꯇꯠ ꯃꯇꯠ ꯇꯠꯂꯝꯃꯦ, ꯃꯃꯥꯏ ꯃꯁꯛ ꯑꯝꯇ ꯌꯦꯡꯐꯝ ꯈꯪꯗ꯭ꯔꯕꯅꯤꯀꯣ꯫ ꯍꯥꯏꯗꯤ ꯑꯗꯨꯗꯤ ꯌꯥꯝꯅ ꯃꯣꯏꯅ ꯁ꯭ꯄꯦꯁꯦꯜ ꯑꯦꯇꯦꯟꯁꯟ ꯂꯧꯔ ꯊꯤꯒꯠꯂꯒ ꯃꯤꯁꯨ ꯄꯨꯊꯣꯛ ꯉꯝꯃꯤꯑꯕ꯫ ꯑꯗꯨꯒꯤ ꯄꯥꯔꯇꯤꯅꯤ, ꯑꯗꯨꯅꯤ, ꯑꯗꯥꯅꯤ ꯍꯥꯏꯕ, ꯆꯍꯤ ꯑꯁꯨꯛ ꯁꯨꯔꯝꯃꯤ, ꯑꯗꯨꯅꯤ ꯍꯥꯏꯕ ꯂꯣꯏ ꯈꯪꯉꯝꯃꯤꯑꯕ꯫ ꯑꯗꯣ ꯀꯣꯏꯁꯟ ꯂꯤꯛ ꯑꯣꯏꯕꯒꯤ ꯃꯇꯥꯡꯁꯤꯗꯀꯣ, CBI ꯁꯤꯟꯅꯔꯦ ꯍꯥꯏꯌꯦ꯫ CBI ꯊꯤꯒꯠꯄꯗ ꯀꯌꯥ ꯌꯥꯝꯅ ꯏꯐꯔꯠꯇ ꯊꯥꯗꯔ ꯊꯤꯒꯠꯀꯦꯕ CBIꯅ? ꯊꯥ 3 ꯁꯨꯔꯛꯀꯗꯧꯔꯦ ꯊꯤꯔꯛꯏꯁꯦ꯫ ꯇꯥꯡ 12ꯗꯤ ꯊꯤꯒꯠꯂꯗꯤ, ꯁꯤ ꯃꯦ 12ꯗꯤ ꯖꯨꯟ 12, ꯖꯨꯂꯥꯏ 12, ꯑꯣꯒꯁ 12ꯗ ꯊꯥ 3 ꯁꯨꯗꯣꯏ ꯅꯠꯇ꯭ꯔꯥ? ꯑꯗꯨ ꯌꯥꯝ ꯃꯇꯝ ꯆꯪꯉꯤꯁꯦ ꯀꯩꯅꯣ? ꯁꯤꯗ ꯃꯣꯏꯅ ꯑꯍꯦꯟꯕ ꯏꯐꯔꯠ ꯊꯥꯗꯔꯒ ꯙꯔꯃꯦꯟꯗ꯭ꯔ ꯄ꯭ꯔꯙꯥꯟꯅ ꯁꯤ ꯃꯥ ꯂꯥꯟꯗꯕ ꯑꯣꯏꯇꯥꯔꯒꯗꯤ ꯃꯥꯒꯤ ꯇꯤꯝꯗꯣ BJPꯒꯤ ꯑꯣꯐꯤꯁꯤꯌꯦꯜ ꯀꯩꯅꯣꯁꯤꯡ ꯍꯥꯏꯇꯥꯔꯦ, ꯃꯔꯨ ꯑꯣꯏꯕꯁꯤꯡ ꯆꯦꯟꯅꯗ ꯇꯥꯔꯒꯗꯤ CBIꯁꯤꯗ ꯅꯣꯏ 20ꯅ ꯊꯤꯒꯠꯄ꯭ꯔꯥ, 50 ꯊꯤꯒꯠꯄ꯭ꯔꯥ, 500 ꯊꯤꯒꯠꯂꯣ, 1000 ꯊꯤꯒꯠꯂꯣ, CBI ꯀꯌꯥ ꯀꯌꯥ ꯂꯩ, ꯀꯔꯝ ꯀꯔꯝꯕ ꯁ꯭ꯇꯦꯠꯇ ꯀꯅꯥ ꯀꯅꯥ ꯍꯩꯁꯤꯡꯕ ꯂꯩ, ꯅꯣꯏ ꯊꯣꯝꯖꯤꯜꯂꯣ꯫ ꯀꯔꯤ ꯀꯔꯤ ꯗꯔꯀꯥꯔ ꯑꯣꯏ? ꯁꯤ ꯊꯤꯒꯠꯄꯗ ꯀꯔꯤ ꯀꯔꯤ ꯅꯪꯅ ꯁꯣꯔꯠ ꯀꯃꯤꯡꯁ ꯀꯔꯤ ꯀꯔꯤ ꯅꯉꯣꯟꯗ ꯍꯦꯟꯗꯤꯀꯦꯞ ꯑꯣꯏꯒꯗꯕ ꯀꯔꯤ ꯀꯔꯤ ꯂꯩ, ꯗꯤꯐꯤꯀꯜꯇꯤꯁ ꯀꯔꯤ ꯀꯔꯤ ꯂꯩ ꯌꯦꯡꯉꯣ꯫ ꯑꯗꯨꯗ ꯃꯊꯧ ꯇꯥꯕ ꯂꯣꯏ ꯊꯣꯝꯖꯤꯜꯂꯣ, ꯊꯤꯒꯠꯂꯣ꯫ ꯑꯗꯨꯒ ꯑꯩꯈꯣꯏꯗꯤ ꯑꯩꯈꯣꯏ ꯏꯖꯠ ꯀꯟꯗ ꯌꯥꯗꯕꯅꯤ ꯍꯥꯏꯔꯒ ꯊꯤꯒꯠꯍꯜꯂꯒ ꯅꯤꯌꯣꯝ ꯆꯨꯝꯅ ꯄꯨꯊꯣꯛꯑꯝ ꯇꯥꯔꯗꯤ ꯃꯔꯝ ꯆꯥꯅ ꯃꯣꯏ ꯑꯁꯦꯡꯕ ꯆꯦꯟꯅꯗꯕ ꯑꯣꯏꯗꯤ ꯑꯗꯨ ꯄꯨꯊꯣꯛꯀꯗꯧ ꯅꯠꯇ꯭ꯔꯣ? ꯀꯩꯗꯧꯕꯩ ꯐꯝ ꯊꯥꯗꯣꯛꯇꯣꯏꯅꯣ? ꯑꯩꯗꯤ ꯑꯇꯣꯞꯄ ꯐꯣꯔꯝꯗꯁꯨ ꯍꯥꯏꯖꯔꯝꯕꯅꯦꯕ꯫ ꯙꯔꯃꯦꯟꯗ꯭ꯔ ꯄ꯭ꯔꯙꯥꯟ ꯀꯩꯗꯧꯕꯩ ꯐꯝ ꯊꯥꯗꯣꯛꯏꯅꯣ ꯂꯥꯟꯗ꯭ꯔꯒꯗꯤ? ꯆꯥꯎꯈ꯭ꯔꯕ ꯚꯥꯔꯠ ꯕꯔꯁꯒꯤ ꯌꯨꯅꯤꯌꯟ ꯃꯤꯅꯤꯁꯇꯔ ꯑꯃꯅ ꯃꯤꯒꯤ ꯄ꯭ꯔꯦꯁꯔꯗ ꯐꯝ ꯊꯥꯗꯣꯛ ꯌꯥꯕ꯭ꯔꯥꯕ? ꯂꯥꯟꯗꯅ ꯊꯥꯗꯣꯛꯏ ꯅꯠꯇ꯭ꯔꯥꯕ? ꯄ꯭ꯔꯤꯊꯤꯕꯤ ꯄꯨꯝꯕ ꯅꯥꯀꯜ ꯑꯃꯗ ꯂꯤꯔꯁꯨ, ꯅꯪ ꯅꯃꯤꯡ ꯅꯟꯗꯣ ꯀꯧꯗꯦꯅꯦ ꯑꯩꯉꯣꯟꯗ ꯍꯥꯏꯕ ꯃꯇꯝꯗ, ꯑꯩꯗꯤ ꯏꯊꯟꯇ ꯑꯣꯏꯁꯨ ꯑꯩꯗꯤ ꯂꯦꯞꯀꯅꯦꯕ꯫ ꯁꯨꯡꯀꯧ ꯁꯔꯦꯟꯗꯔ ꯁꯨꯡꯇꯧ ꯇꯧꯔꯣꯏꯕ꯫ ꯃꯔꯝꯗꯤ ꯑꯩ ꯆꯨꯝꯃꯦ ꯍꯥꯏꯕꯅꯤꯗ ꯑꯩꯅ꯫ ꯑꯩꯒꯤ ꯃꯤꯡ ꯅꯟꯗꯣ ꯀꯧꯕꯁꯦ ꯑꯩ ꯑꯗꯨꯝ ꯆꯨꯝꯗ꯭ꯔꯣ ꯅꯠꯇ꯭ꯔꯣ? ꯗꯦꯕꯦꯟꯗ꯭ꯔ ꯄ꯭ꯔꯙꯥꯟꯅ ꯄ꯭ꯔꯦꯁꯔꯗ ꯆꯠꯄꯅꯤ, ꯄ꯭ꯔꯖꯥ ꯃꯌꯥꯝꯒꯤ ꯌꯦꯡꯕꯅꯤꯒ ꯌꯥꯔꯣꯏ꯫ ꯃꯥ ꯂꯥꯜꯂꯨꯗꯅ ꯊꯥꯗꯣꯛꯏ ꯅꯠꯇ꯭ꯔꯕ? ꯂꯥꯟꯗꯒꯤ ꯊꯥꯗꯣꯛꯐꯝ ꯊꯣꯛꯇꯦ ꯁꯤꯅꯦꯕ ꯑꯩ ꯍꯥꯏꯅ꯫ ꯑꯗꯨꯒꯨꯝꯕ ꯄꯣꯠꯇꯨꯗ ꯃꯥ ꯂꯥꯜꯂꯨꯔꯕ꯭ꯔꯥ? ꯃꯥ ꯃꯊꯟꯇ ꯂꯥꯟꯕ꯭ꯔꯥ ꯍꯥꯏꯕꯅꯦꯕ꯫ ꯀꯔꯤꯕꯨꯒꯤ ꯅꯣꯏꯅ ꯀꯟꯅꯕ ꯆꯦꯟꯅꯔꯝꯈꯤꯑꯕ? ꯌꯥꯝ ꯊꯨꯅ ꯍꯦꯛ ꯍꯧꯕꯒ ꯃꯥ ꯊꯥꯗꯣꯛꯑꯝꯕ, ꯃꯣꯔꯦꯜ ꯔꯦꯁꯄꯣꯟꯁꯤꯕꯤꯂꯤꯇꯤ ꯂꯧꯔꯒ ꯗꯛ ꯊꯥꯗꯣꯛꯑꯝꯃꯗꯤ ꯃꯌꯥꯝꯅ ꯃꯥꯕꯨ ꯋꯥꯡꯅ ꯈꯜꯂꯣꯏꯗ꯭ꯔꯕ? ꯑꯗꯨꯒ CBIꯅ ꯀꯩꯅ ꯊꯤꯒꯠꯄꯗ ꯈꯣꯠꯄꯗ, ꯀꯣꯟꯅ ꯐꯪꯉꯀꯥꯟꯗ ꯂꯥꯜꯂꯝꯗ꯭ꯔꯦ ꯍꯥꯏ ꯀꯥꯟꯗ ꯑꯃꯨꯛ ꯄꯥꯏꯖꯕꯗꯨꯅ ꯑꯃꯅꯤꯗꯅ꯫ ꯍꯧꯖꯤꯛꯇꯤ ꯑꯩꯈꯣꯏꯅ ꯃꯤꯒꯤ ꯊꯥꯖꯗꯕ ꯋꯥꯗꯦ, ꯖꯨꯗꯤꯁꯤꯌꯥꯔꯤ, ꯚꯥꯔꯠꯀꯤ ꯖꯨꯗꯤꯁꯤꯌꯥꯔꯤ꯫ ꯁꯥꯔ ꯃꯔꯛ ꯑꯝꯇ ꯊꯠꯆꯒꯦ꯫ ꯍꯧꯖꯤꯛꯀꯤ, ꯍꯣꯏ, ꯑꯩꯈꯣꯏꯒꯤ ꯑꯣꯖꯥ ꯁꯔꯠꯅꯁꯨ ꯑꯗꯨꯝ ꯍꯥꯏꯀꯣ, ꯀꯣꯏꯁꯟ ꯂꯤꯛ ꯑꯣꯏꯕꯒꯤ ꯃꯇꯥꯡꯁꯤ ꯌꯨꯅꯤꯌꯟ ꯑꯦꯖꯨꯀꯦꯁꯟ ꯃꯤꯅꯤꯁꯇꯔ ꯃꯍꯥꯛꯅ ꯂꯤꯛ ꯑꯣꯏꯍꯟꯕ ꯅꯠꯇꯦ ꯕꯨꯗꯤ ꯍꯥꯏꯀꯣ꯫ ꯑꯗꯨꯃꯛ ꯑꯣꯏꯇꯥꯔꯒꯁꯨ ꯃꯌꯥꯝꯒꯤ ꯗꯤꯃꯥꯟꯗ ꯃꯍꯥꯛꯁꯤ ꯔꯤꯖꯥꯏꯟ ꯇꯧꯔꯦ꯫ ꯑꯣꯖꯥꯅ ꯍꯧꯖꯤꯛ ꯍꯥꯏꯕꯤꯔꯤꯁꯤ ꯃꯍꯥꯛꯅ ꯂꯥꯜꯂꯝꯗ꯭ꯔꯒꯗꯤ ꯃꯥ ꯊꯥꯗꯣꯛꯐꯝ ꯊꯣꯛꯇꯦ ꯍꯥꯏꯕꯅꯦꯕ꯫ But at the time of Congressꯀꯤ ꯃꯇꯝꯗꯁꯨ ꯇꯣꯉꯥꯟ ꯇꯣꯉꯥꯟꯕ ꯏꯁꯨ, ꯍꯥꯏꯗꯤ ꯃꯁꯥꯃꯛꯅ ꯀꯟꯚꯤꯛ ꯇꯧꯕ ꯅꯠꯇꯕꯗ ꯑꯗꯨꯝ ꯃꯇꯝ ꯃꯇꯝꯒꯤꯗ ꯑꯗꯨꯝ ꯔꯤꯖꯥꯏꯟ ꯇꯧꯈꯤꯕꯁꯨ ꯑꯗꯨꯝ ꯃꯌꯥꯝ ꯌꯥꯎꯋꯦꯕ꯫ ꯌꯥꯏ, ꯌꯥꯎꯋꯦꯕ꯫ ꯑꯩ ꯍꯥꯏꯅ ꯑꯗꯨ ꯙꯔꯃꯦꯟꯗ꯭ꯔ ꯄ꯭ꯔꯙꯥꯟ ꯑꯗꯨꯗꯤ ꯀꯩꯅꯣꯒꯤ ꯑꯩꯈꯣꯏꯒꯤ ꯇꯥꯃꯣ ꯁꯔꯠꯀꯤ ꯊꯥꯛꯇꯗꯤ ꯑꯩ ꯈꯨꯝꯅꯤꯡꯗꯦꯀꯣ ꯄꯥꯎꯈꯨꯝꯗꯣ꯫ ꯈꯔ ꯋꯥꯡꯕꯗ ꯈꯨꯝꯅꯤꯡꯉꯦꯕ꯫ ꯍꯥꯏꯗꯤ ꯀꯩꯅꯣ ꯍꯥꯏꯀꯥꯟꯗ ꯃꯥ ꯅꯦꯝꯃꯦ ꯍꯥꯏꯖꯕ ꯅꯠꯇꯦ, ꯍꯥꯏꯗꯤ ꯈꯔ ꯗꯦꯅꯤꯁ ꯌꯥꯝ ꯋꯥꯡꯉꯦ, ꯏꯟꯗꯤꯌꯥꯒꯤ ꯗꯤꯜꯂꯤꯔꯣꯝꯗꯒꯤ ꯂꯥꯛꯏꯕ ꯋꯥꯔꯤꯅꯦꯕ ꯁꯤꯁꯦꯀꯣ꯫ ꯑꯁꯣꯝꯒꯤ ꯗꯤꯜꯂꯤꯔꯣꯝꯒꯤ ꯃꯤꯅ ꯉꯥꯡꯕꯗꯨ ꯑꯣꯏꯅ ꯅꯩꯅꯅꯤꯡꯉꯦꯕ꯫ ꯑꯗꯨꯗꯤ ꯀꯣꯏꯁꯟ ꯂꯤꯛ ꯑꯣꯏꯕꯗꯨ ꯙꯔꯃꯦꯟꯗ꯭ꯔ ꯄ꯭ꯔꯙꯥꯟꯅ ꯅꯠꯇ꯭ꯔꯗꯤ ꯑꯆꯧ ꯑꯆꯧꯕ ꯚꯥꯏꯇꯦꯜ ꯏꯟꯁꯇꯣꯂꯦꯁꯟ ꯁꯥꯏꯁꯤ ꯄ꯭ꯔꯥꯏꯝ ꯃꯤꯅꯤꯁꯇꯔ ꯑꯝꯇ ꯁꯥꯕꯗꯤꯅ? ꯅꯨꯡ ꯂꯩꯉꯣꯏ ꯕꯤꯜ ꯑꯃꯗꯤ ꯊꯤꯠꯄ ꯄ꯭ꯔꯥꯏꯝ ꯃꯤꯅꯤꯁꯇꯔ ꯃꯣꯗꯤ ꯌꯥꯎꯕ꯭ꯔꯅꯦ? ꯃꯥꯅ ꯀꯩꯗꯧꯕꯒꯤ ꯀ꯭ꯔꯦꯗꯤꯠ ꯂꯧꯗꯣꯏꯕ ꯑꯗꯨꯗꯤ? ꯔꯦꯜꯋꯦ ꯁ꯭ꯇꯦꯁꯟꯒ ꯁꯥꯏꯁꯤ ꯔꯦꯜꯋꯦ ꯃꯤꯅꯤꯁꯇꯔꯅ ꯁꯥꯕ꯭ꯔꯥꯕ? ꯌꯣꯠꯀ ꯃꯥꯅ ꯅꯠꯀ ꯂꯩꯁꯤꯟꯕ ꯌꯥꯎꯕ꯭ꯔꯥꯕ? ꯋꯥꯍꯪꯅꯤꯀꯣ꯫ ꯑꯗꯨꯗꯨꯅ ꯍꯧꯖꯤꯛꯀꯤ ꯂꯥꯛꯏꯕ ꯄꯣꯠ ꯃꯌꯥꯝꯗꯨꯗ ꯃꯁꯤꯒꯤ ꯊꯤꯒꯠꯀꯗꯧꯕ ꯄꯣꯠ ꯃꯌꯥꯝꯗ ꯃꯥꯅ ꯑꯗꯨ ꯂꯥꯟꯗꯤ ꯂꯥꯟꯗꯦ ꯍꯥꯏꯗꯤ ꯚꯤꯀꯦꯔꯤꯌꯁ ꯂꯥꯏꯕꯤꯂꯤꯇꯤ ꯍꯥꯏꯁꯦ ꯃꯔꯥꯜ ꯃꯥꯒꯤ ꯃꯀꯣꯛꯇꯨ ꯇꯥꯏꯅꯅꯦꯕ꯫ ꯅꯠꯇ꯭ꯔꯣ? ꯃꯉꯣꯟ ꯇꯥꯏꯅꯗ ꯌꯥꯗꯦꯕ꯫ ꯑꯥꯗ ꯑꯩꯈꯣꯏꯅ ꯁ꯭ꯋꯥꯏꯗꯁꯨ ꯃꯅꯤꯄꯨꯔꯗꯁꯨ ꯐꯦꯛ ꯑꯦꯟꯀꯥꯎꯟꯇꯔꯗ ꯁꯦꯀꯨꯔꯤꯇꯤꯅ ꯃꯤ ꯍꯥꯠꯂꯝꯃꯦ ꯍꯥꯏꯗ ꯑꯩꯈꯣꯏꯅ ꯆꯤꯐ ꯃꯤꯅꯤꯁꯇꯔꯗ ꯇꯥꯏꯅꯩꯗꯤ, ꯍꯣꯝ ꯃꯤꯅꯤꯁꯇꯔ ꯇꯥꯏꯅꯩ ꯁꯤꯗꯤ꯫ ꯑꯩꯈꯣꯏ ꯑꯃꯤꯠ ꯁꯥꯍꯗ ꯇꯥꯏꯅꯩ ꯁꯤꯗ ꯀꯥꯞꯅꯕꯗ ꯁꯤꯗ ꯍꯥꯠꯂꯦ ꯃꯤ ꯁꯤꯔꯦ, ꯑꯃꯤꯠ ꯁꯥꯍꯗ ꯇꯥꯏꯅꯩ ꯁꯤꯗꯤ꯫ ꯑꯃꯤꯠ ꯁꯥꯍꯅ ꯅꯣꯡꯃꯩ ꯀꯥꯞꯄꯨꯕ꯭ꯔꯥꯕ ꯁꯤꯗ? ꯀꯨꯀꯤ ꯍꯥꯠꯂꯨꯕ꯭ꯔꯥ, ꯃꯩꯇꯩ ꯍꯥꯠꯂꯨꯕ꯭ꯔꯥ, ꯅꯥꯒꯥ ꯍꯥꯠꯂꯨꯕ꯭ꯔꯥꯕ? ꯈꯨꯗꯝ ꯑꯣꯏꯅ ꯃꯣꯏ ꯑꯗꯨ ꯋꯥꯕꯨ, ꯑꯗꯨ ꯋꯥꯅꯦ, ꯑꯗꯨꯒꯤ ꯊꯥꯛꯇ ꯄꯣꯂꯤꯇꯤꯛꯁ ꯇꯧꯔꯗꯤ ꯂꯩꯕꯥꯛꯁꯦ ꯀꯃꯥꯏꯅ ꯇꯧꯗꯣꯏꯅꯣ ꯍꯥꯏꯕꯅꯤꯗ ꯑꯩꯈꯣꯏ ꯍꯥꯏꯅꯤꯡꯉꯤꯗꯤ꯫ ꯍꯥꯏꯗꯤ ꯔꯅꯥꯏ ꯑꯣꯏꯅ ꯍꯥꯏꯖꯕ ꯅꯠꯇꯦꯀꯣ, ꯔꯅꯥꯏ ꯑꯣꯏꯅ ꯍꯨꯟꯅꯕ ꯅꯠꯇꯦꯀꯣ, ꯑꯩꯈꯣꯏ ꯃꯤ ꯑꯝꯇ ꯑꯗꯨꯃꯥꯏꯅ ꯔꯅꯥꯏꯒꯤ ꯊꯥꯛꯇ ꯂꯥꯛꯅꯤꯡꯗꯦꯕ꯫ ꯑꯗꯣ ꯍꯧꯖꯤꯛꯀꯤ ꯇꯧꯔꯛꯏꯕ ꯊꯤꯖꯤꯜꯂꯛꯏꯕ ꯃꯌꯥꯝꯁꯤꯗ CBIꯅ ꯀꯩꯅ ꯍꯧꯖꯤꯛ ꯊꯤꯖꯤꯜꯂꯒ ꯃꯔꯥꯜ ꯂꯩꯕ ꯃꯤꯁꯇꯔ XYZ ꯃꯣꯏ ꯈꯔꯁꯨ ꯍꯥꯟꯅ ꯁꯁꯄꯦꯟ ꯇꯧꯗꯅ ꯈꯣꯠꯇꯅ ꯇꯧꯕꯤꯈ꯭ꯔꯦꯀꯣ꯫ ꯑꯗꯨꯒ ꯑꯗꯨ ꯇ꯭ꯔꯥꯟꯁꯐꯔ ꯌꯩꯊꯣꯛ ꯂꯩꯁꯤꯟ ꯈꯔ ꯇꯧꯔꯦ꯫ ꯑꯗꯨ ꯃꯃꯩꯗꯗꯤ ꯃꯗꯨ ꯑꯋꯣꯏꯕ ꯑꯣꯏꯗ꯭ꯔꯁꯨ ꯁ꯭ꯀꯦꯞ ꯒꯣꯠ ꯑꯣꯏꯅ ꯎꯔꯅꯦꯕ꯫ ꯍꯥꯏꯗꯤ ꯙꯔꯃꯦꯟꯗ꯭ꯔ ꯄ꯭ꯔꯙꯥꯟꯅ ꯈꯨꯗꯛꯇ ꯃꯣꯔꯦꯜ ꯔꯦꯁꯄꯣꯟꯁꯤꯕꯤꯂꯤꯇꯤ ꯂꯧꯔꯒ ꯃꯥꯅ ꯔꯤꯖꯥꯏꯟ ꯗꯛ ꯇꯧꯔꯒ ꯃꯌꯥꯝ ꯊꯤꯒꯠꯂꯝ ꯇꯥꯔꯗꯤ ꯃꯗꯨ ꯊꯤꯒꯠꯄꯗꯨ ꯈꯔ ꯐꯖꯅ ꯊꯤꯒꯠꯂꯦ ꯍꯥꯏꯅꯦꯕ꯫ ꯍꯧꯖꯤꯛꯇꯤ CBIꯅ ꯊꯤꯒꯠꯂꯁꯨ ꯀꯩꯗꯧꯔꯁꯨ ꯑꯃ ꯇꯧꯔꯁꯨ ꯃꯌꯥꯝꯁꯦ ꯑꯩꯈꯣꯏꯒꯤ ꯊꯥꯖꯕꯁꯦ ꯋꯥꯠꯂꯦ, ꯇ꯭ꯔꯁꯇ ꯗꯤꯐꯤꯁꯤꯠ ꯇꯥꯔꯕꯗꯣ꯫ ꯇ꯭ꯔꯁ ꯗꯤꯐꯤꯁꯤꯠ ꯇꯥꯁꯤꯜꯂꯛꯄ, ꯂꯣ ꯗꯤꯐꯤꯁꯤꯠ ꯇꯥꯁꯤꯜꯂꯛꯄꯗꯨꯅꯦꯕ ꯂꯥꯛꯏꯁꯦ ꯍꯧꯖꯤꯛꯁꯦ꯫ ꯃꯌꯥꯝꯗꯤ ꯍꯥꯏꯅꯕꯁꯨ ꯂꯩ ꯃꯌꯥꯝꯅ, ꯑꯩꯈꯣꯏ BJP ꯒꯣꯔꯃꯦꯟꯅ ꯃꯦꯗꯤꯌꯥ ꯂꯩꯈ꯭ꯔꯦ, ꯑꯗꯒꯤꯗꯤ ꯖꯨꯗꯤꯁꯤꯌꯥꯔꯤ ꯑꯩꯈꯣꯏꯒꯤ ꯁꯨꯄ꯭ꯔꯤꯝ ꯀꯣꯔꯠ ꯂꯩꯈ꯭ꯔꯦ, ꯏꯂꯦꯛꯁꯟ ꯀꯃꯤꯁꯟ ꯂꯩꯈ꯭ꯔꯦ ꯍꯥꯏꯗꯅ, ꯑꯗꯒꯤꯗꯤ NIAꯒꯨꯝꯕ, ꯑꯦꯟꯐꯣꯔꯁꯃꯦꯟ ꯗꯥꯏꯔꯦꯛꯇꯔꯒꯨꯝꯕ, ꯑꯗꯒꯤ CBIꯒꯨꯝꯕꯁꯨ ꯂꯩꯅꯤꯡ ꯂꯩꯃꯥꯡꯗ ꯂꯩꯔꯦꯒ ꯍꯥꯏꯅꯔꯤꯕꯅꯦꯕ ꯀꯣ꯫ ꯑꯩꯈꯣꯏꯅ ꯍꯧꯗꯣꯛꯆꯕ ꯅꯠꯇꯦꯀꯣ, ꯃꯌꯥꯝꯅ ꯍꯥꯏꯅꯕꯗꯨꯅꯦꯕ꯫ ꯑꯗꯨ ꯇꯥꯔꯗꯤ ꯍꯧꯖꯤꯛ ꯊꯤꯒꯠꯂꯒ ꯄꯨꯊꯣꯔꯛꯑꯒꯁꯨ ꯊꯥꯖꯕꯗ ꯋꯥꯠꯇꯣꯔꯦ ꯃꯤꯅ꯫ ꯑꯗꯨꯝꯕ ꯄꯣꯠꯇꯨ ꯀꯔꯤꯒꯤ ꯇꯧꯕꯅꯣ ꯍꯥꯏꯕꯅꯤꯗ꯫ ꯑꯗꯣ ꯑꯩꯈꯣꯏꯅ ꯍꯥꯏꯁꯦ ꯍꯦꯛ ꯍꯦꯛ ꯑꯩꯅꯁꯨ ꯈꯨꯗꯝ ꯄꯤꯖꯕꯅꯦꯕ꯫ 1996ꯇ LK ꯑꯗꯕꯥꯅꯤ ꯂꯧꯈꯤꯕ ꯔꯣꯜꯗꯣ ꯂꯧꯑꯣꯕ꯫ ꯑꯇꯣꯞꯄ ꯀꯣꯡꯒ꯭ꯔꯦꯁꯀꯤ MPꯁꯤꯡꯅ ꯂꯧꯈꯤꯕ ꯔꯣꯜꯁꯤꯡꯗꯨ, ꯃꯤꯅꯤꯁꯇꯔꯁꯤꯡꯅ ꯂꯧꯈꯤꯕ ꯔꯣꯜ ꯂꯧ ꯍꯥꯏ ꯇꯥꯔꯗꯤ ꯃꯣꯏꯅ ꯚꯥꯞ ꯑꯃ ꯈꯟꯕ ꯌꯥꯏꯑꯕ꯫ 1996ꯇ ꯖꯦꯟ ꯕ꯭ꯔꯗꯔꯁꯀꯤꯗ ꯍꯋꯥꯂꯥ ꯀꯦꯁꯇ ꯑꯩꯈꯣꯏꯒꯤ ꯖꯦꯟ ꯕ꯭ꯔꯗꯔꯁꯀꯤ ꯗꯥꯏꯔꯤꯗ LKAꯅ ꯌꯥꯎꯔꯝꯕ ꯂꯥꯜ ꯀ꯭ꯔꯤꯁꯅ ꯑꯗꯕꯥꯅꯤꯅ ꯍꯥꯏꯗꯅ ꯋꯥꯊꯣꯛꯂꯛꯄꯗꯒꯤ 1996ꯇ ꯅꯠꯇ꯭ꯔꯣ LK ꯑꯗꯕꯥꯅꯤꯅ MP ꯑꯣꯏꯕ, BJP MP ꯑꯣꯏꯕ ꯇꯣꯛꯏꯅꯦꯕ꯫ ꯇꯣꯛꯄꯒ 96ꯇ ꯑꯗꯨꯝ ꯌꯥꯝ ꯅꯛꯅ ꯚꯣꯠ ꯇꯧꯔꯦꯀꯣ, ꯂꯣꯛ ꯁꯚꯥꯒꯤ ꯃꯁꯥꯒꯤ ꯈꯣꯡꯇꯨꯗ ꯂꯥꯛꯇꯅ꯫ ꯑꯗꯨꯁꯨ ꯃꯥ ꯚꯣꯠ ꯂꯦꯞꯈꯤꯗꯦꯕ꯫ ꯀꯩꯒꯤꯅꯣ, ꯑꯩꯒꯤ ꯃꯤꯡ ꯆꯦꯟꯅꯔꯤ, ꯑꯩ ꯂꯦꯞꯈꯤꯔꯣꯏ꯫ ꯑꯟꯇꯤꯜ ꯄ꯭ꯔꯨꯚꯟ, ꯀꯔꯝꯕ ꯄ꯭ꯔꯃꯥꯟ ꯇꯧꯔꯀꯥꯟꯗ LK ꯑꯗꯕꯥꯅꯤ ꯑꯩꯁꯦ ꯃꯔꯥꯜ ꯂꯩꯇ꯭ꯔꯦꯅ ꯀꯣꯔꯠꯅ ꯍꯦꯛ ꯂꯥꯎꯊꯣꯛꯇ꯭ꯔꯤ ꯐꯥꯎꯗꯤ ꯑꯩ ꯚꯣꯠ ꯂꯦꯞꯄ ꯑꯣꯏꯅ ꯂꯦꯞꯇꯗꯅ 1998ꯇ ꯚꯣꯠ ꯂꯦꯞꯄꯤ ꯅꯠꯇ꯭ꯔꯕ LK ꯑꯗꯕꯥꯅꯤꯁꯦ? ꯑꯗꯨꯒ MP ꯑꯣꯏ ꯀꯥꯔꯛꯏ ꯅꯠꯇ꯭ꯔꯕ ꯍꯥꯏꯅ? MP ꯑꯣꯏ ꯇꯣꯛꯏꯗꯣ꯫ ꯍꯥꯏꯗꯤ ꯑꯗꯨꯃꯥꯏꯅ ꯃꯣꯔꯦꯜ ꯔꯦꯁꯄꯣꯟꯁꯤꯕꯤꯂꯤꯇꯤ ꯂꯧꯕꯗꯨ ꯉꯝꯕ꯭ꯔꯥ ꯍꯥꯏꯕꯅꯤꯗ꯫ ꯉꯝꯗ ꯇꯥꯔꯗꯤ ꯃꯣꯏ, ꯑꯗꯨꯒ ꯑꯅꯤꯁꯨꯕꯗ ꯑꯩꯅ ꯍꯥꯏꯅꯤꯡꯉꯤꯅ, ꯃꯣꯏ ꯀꯟꯅꯕ ꯀꯔꯤꯒꯤ ꯆꯦꯜꯂꯝꯕꯅꯣꯕ? ꯀꯟꯅꯕ ꯃꯣꯏ ꯆꯦꯟꯗ ꯀꯔꯤ ꯁꯣꯅꯝ ꯋꯥꯡꯆꯨꯛꯅꯒ ꯆꯔꯥ ꯍꯦꯟꯕ ꯍꯣꯁꯄꯤꯇꯥꯜ ꯆꯠꯄ ꯈꯣꯠꯄꯒ ꯇꯧꯗ ꯃꯟꯇ꯭ꯔꯤ ꯑꯃꯒ ꯆꯦꯟꯁꯤꯟꯅ ꯀꯅꯥ ꯀꯅꯥ ꯆꯔꯥ ꯍꯦꯟꯕ ꯃꯣꯏ ꯆꯠꯀꯦꯕ? ꯃꯟꯇ꯭ꯔꯤ ꯃꯟꯗꯣꯟ ꯀꯅꯥ ꯆꯠꯀꯦꯕ? ꯁ꯭ꯋꯥꯏꯗꯅ ꯀꯨꯀꯤꯒꯤ ꯅꯥꯕ ꯗꯥꯛꯇꯔ ꯄꯨꯔꯛꯄꯗ ꯌꯥꯝ ꯆꯦꯟꯅꯩꯀꯣ꯫ ꯑꯁꯣꯝꯗꯅ ꯑꯁꯣꯝ ꯆꯠꯂꯦ꯫ ꯀꯔꯤꯒꯤꯅꯣ ꯃꯣꯏꯅ, ꯑꯩ ꯍꯥꯏꯗꯤ ꯀꯔꯤꯒꯤ ꯆꯦꯜꯂꯝꯃꯤꯅꯣ ꯁꯤꯗ? ꯀꯟꯅꯕ ꯃꯣꯏ ꯇꯣꯛꯇꯅꯕ꯫ ꯙꯔꯃꯦꯟꯗ꯭ꯔ ꯄ꯭ꯔꯙꯥꯟꯁꯤ ꯇꯣꯛꯇ ꯔꯤꯖꯥꯏꯟ ꯇꯧꯕꯗꯤ from day one, from very beginning Dharmendra Pradhan resign ꯇꯧ ꯍꯥꯏꯔꯦ, ꯅꯪꯒꯤ ꯃꯣꯔꯦꯜ ꯔꯦꯁꯄꯣꯟꯁꯤꯕꯤꯂꯤꯇꯤ ꯂꯧꯒꯗꯕꯅꯤ, ꯑꯦꯀꯥꯎꯟꯇꯦꯕꯤꯂꯤꯇꯤꯗꯨ ꯅꯪ ꯇꯧꯒꯗꯕꯅꯤ ꯍꯥꯏꯗꯅ ꯍꯥꯏꯔꯦꯕ꯫ ꯑꯗꯒꯤ ꯃꯣꯏꯁꯦ ꯀꯟꯅꯕ ꯀꯣꯏꯆꯦꯟ ꯆꯦꯜꯂꯝꯃꯦꯕ꯫ ꯖꯥꯠ ꯖꯥꯠ ꯄ꯭ꯔꯣꯄꯦꯒꯟꯗꯥ ꯋꯥꯔꯐꯤꯌꯥꯔ ꯇꯧꯗꯅ, ꯃꯔꯛꯁꯤꯗ ꯏꯟꯖꯦꯛꯁꯟ ꯃꯌꯥꯝ ꯇꯧꯗꯅ, ꯅꯠꯇ ꯅꯠꯇꯕ ꯍꯥꯏꯖꯤꯟꯗꯅꯀꯣ꯫ ꯁꯣꯅꯝ ꯋꯥꯡꯆꯨꯛꯁꯤ ꯒꯣꯗꯤ ꯃꯦꯗꯤꯌꯥ ꯍꯥꯏꯒꯗ꯭ꯔꯥ ꯀꯩ ꯍꯥꯏꯒꯗ꯭ꯔꯥ ꯀꯥꯡꯕꯨ ꯑꯃꯅ ꯀꯩꯗꯧꯒꯦꯕꯨ, ꯃꯥꯒꯤ ꯐꯦꯃꯤꯂꯤꯁꯦ ꯀꯣꯡꯒ꯭ꯔꯦꯁꯀꯤ ꯕꯦꯛꯒ꯭ꯔꯥꯎꯟꯅꯦ ꯍꯥꯏꯔꯒ ꯁꯟꯗꯣꯛꯄꯤꯅꯦꯕ꯫ ꯃꯥꯒꯤ ꯐꯥꯗꯔ ꯑꯗꯨ ꯀꯣꯡꯒ꯭ꯔꯦꯁꯀꯤ ꯑꯗꯨ ꯑꯣꯏꯔꯝꯕꯅꯤ ꯈꯣꯠꯄꯅꯤ ꯍꯥꯏꯔꯒ ꯃꯥꯅ ꯇꯧꯔꯤꯁꯦ ꯑꯗꯨꯅꯤ, ꯑꯗꯨ ꯏꯟꯁꯤꯟꯕꯅꯤ, ꯑꯣꯄꯣꯖꯤꯁꯟꯅ ꯏꯟꯁꯤꯟꯕꯅꯤ ꯈꯣꯠꯆꯟꯕꯅꯤ ꯍꯥꯏ ꯀꯥꯟꯗ ꯅꯥꯀꯟ ꯅꯥꯀꯟ ꯍꯥꯏꯔꯒ ꯃꯁꯤꯗꯩꯗ ꯑꯦꯟꯇꯤ ꯁꯣꯁꯤꯌꯦꯜ ꯑꯣꯏꯕ ꯏꯂꯤꯃꯦꯟ ꯃꯌꯥꯝ ꯌꯥꯎꯁꯤꯜꯂꯒ ꯃꯁꯤꯅ ꯃꯤꯁꯦ ꯄꯨꯂꯤꯁꯇ ꯏꯔꯥꯡ ꯇꯧꯔꯒ ꯏꯔꯥꯡ ꯍꯦꯟꯅ ꯊꯣꯛꯑꯒ ꯚꯥꯏꯑꯣꯂꯦꯟꯁ ꯊꯣꯛꯍꯜꯂꯒ ꯀꯔꯤ ꯀꯔꯤ ꯌꯥꯝ ꯑꯩꯈꯣꯏ ꯃꯤꯁꯤ ꯃꯤꯅꯥꯒ ꯊꯣꯛꯅꯕ ꯍꯣꯠꯅꯔꯦ ꯈꯣꯠꯅꯔꯦ, ꯑꯗꯩ ꯐꯟꯁꯤꯅ ꯀꯥꯏꯗꯩ ꯂꯥꯛꯏ ꯀꯩꯗꯧꯏ ꯃꯣꯏ ꯇꯧꯏ ꯍꯥꯏꯗꯅ ꯃꯤꯒꯤ ꯊꯝꯃꯛꯏꯕ ꯀꯩꯅꯣꯗꯣ ꯑꯗꯨ ꯇꯧꯔꯕ꯫ ꯑꯗꯨ ꯑꯣꯏꯔꯒꯅ ꯐꯔꯦꯅꯦ꯫ ꯃꯄꯥꯟ ꯂꯝꯒꯤ ꯑꯩꯈꯣꯏꯒꯤ ꯄꯥꯀꯤꯁꯇꯥꯟꯒꯤ ꯈꯨꯠ ꯌꯥꯎꯗꯅ, ꯄꯥꯀꯤꯁꯇꯥꯟꯒꯤ ꯑꯦꯖꯦꯟ, ISIꯒꯤ ꯑꯦꯖꯦꯟ ꯌꯥꯎꯗꯅ ꯇꯦꯔꯣꯔꯤꯁꯀꯤ ꯃꯤ ꯌꯥꯎꯔꯝꯗꯦ, ꯐꯥꯔꯣꯗꯅ ꯑꯗꯣ꯫ ꯑꯗꯨꯒ ꯄ꯭ꯔꯃꯥꯟꯗꯣ ꯐꯖꯅ ꯇꯧꯔꯣꯗꯅ꯫ ꯍꯥꯏꯗꯤ ꯉꯥꯛꯇꯪꯒꯤ ꯃꯤꯁꯤ ꯀꯩꯅꯣ ꯗꯤꯔꯦꯜ ꯑꯣꯏꯅꯕ, ꯈꯣꯡꯖꯪꯒꯤ ꯗꯤꯔꯦꯜ ꯑꯣꯏꯅꯕ ꯇꯧꯔꯝꯃꯤꯗꯣ, ꯃꯣꯏꯅ ꯍꯣꯠꯅꯔꯝꯕ ꯃꯌꯥꯝꯗꯣ, ꯑꯗꯨ ꯙꯔꯃꯦꯟꯗ꯭ꯔ ꯄ꯭ꯔꯙꯥꯟꯗꯨ ꯀꯟꯅꯕ ꯅꯠꯇ꯭ꯔꯥ? ꯍꯥꯏꯕꯗꯤ ꯃꯣꯏꯒꯤ ꯐꯝ ꯊꯥꯗꯣꯛ ꯍꯥꯏꯕꯗꯣ ꯊꯥꯗꯣꯛꯇꯅꯕ ꯍꯣꯠꯅꯔꯝꯕ ꯅꯠꯇ꯭ꯔꯥꯕ? ꯑꯗꯨꯗꯤ ꯃꯣꯏꯅ ꯚꯂꯟꯇꯔꯤꯂꯤꯁꯤꯗꯤ ꯃꯌꯥꯝꯒꯤ ꯏꯟꯇꯔꯦꯁꯇ ꯃꯌꯥꯝꯅ ꯍꯥꯏꯕꯒꯤ ꯊꯥꯗꯣꯛꯄꯅꯦꯒ ꯍꯥꯏꯕ ꯈꯣꯠꯇꯗꯤ ꯑꯃꯨꯛ ꯍꯥꯏꯔꯛꯄꯁꯨ ꯌꯥꯏꯀꯣ, ꯑꯇꯣꯞ ꯑꯇꯣꯞꯄ ꯐꯣꯔꯝꯗ ꯃꯣꯏ ꯃꯌꯥꯝ ꯑꯃꯨꯛ ꯁꯦꯝꯒꯠꯂꯒ ꯉꯥꯡꯉꯛꯄ ꯌꯥꯏꯑꯕ꯫ ꯑꯗꯨ ꯃꯤꯅ ꯇꯥꯕ ꯌꯥꯔꯣꯏꯗꯕ ꯄꯣꯏꯟ ꯑꯣꯏ ꯍꯥꯏꯕꯅꯤ ꯑꯩ ꯍꯥꯏꯅ꯫ ꯃꯣꯏꯅ ꯍꯧꯕꯗ ꯊꯥꯗꯣꯛꯑꯝꯗꯥꯏꯗꯤ ꯌꯦꯁ, ꯀꯩꯅꯣ ꯃꯗꯨꯃ ꯌꯥꯔꯦ꯫ ꯑꯗꯨ ꯃꯅꯤꯄꯨꯔ ꯃꯤꯁꯤ ꯁꯣꯛꯏꯕ ꯈꯣꯠꯂꯤꯕ ꯃꯌꯥꯝ ꯃꯇꯝ ꯃꯥꯡꯉꯤꯕ, ꯃꯍꯩꯔꯣꯏꯕꯨ ꯅꯨꯡꯁꯤꯗꯤ ꯃꯍꯩꯔꯣꯏ ꯂꯥꯏꯔꯤꯛ ꯇꯝꯍꯟꯗꯦꯁꯦ ꯃꯣꯏ ꯅꯨꯃꯤꯠ ꯀꯌꯥꯅꯤ ꯂꯥꯏꯔꯤꯛ ꯇꯝꯍꯟꯗ꯭ꯔꯒꯦꯕ ꯁꯝꯅ ꯍꯥꯏꯔꯕꯗ? ꯃꯤ ꯂꯥꯡꯍꯜꯂꯤꯗꯣ꯫ ꯁꯨꯝꯕꯒꯤ ꯌꯥꯝ ꯂꯩ꯫ ꯑꯗꯨꯅ ꯃꯁꯤ ꯌꯥꯝ ꯑꯇꯇꯥꯏ ꯑꯣꯏꯅ ꯑꯩꯈꯣꯏꯅ ꯍꯥꯏꯕꯁꯨ ꯅꯠꯇꯦ꯫ ꯑꯗꯨ ꯀꯩꯅꯣꯗ ꯇꯧꯊꯈ꯭ꯔꯤꯕ, ꯇꯧꯔꯛꯏꯕ ꯊꯕꯛꯁꯤꯗꯤ, ꯑꯗꯨꯅ ꯀꯣꯀ꯭ꯔꯣꯆ ꯖꯅꯇꯥ ꯄꯥꯔꯇꯤꯒꯤ ꯀꯩꯅꯣꯁꯤ, ꯀꯣꯀ꯭ꯔꯣꯆ ꯖꯅꯇꯥ ꯄꯥꯔꯇꯤꯁꯤ ꯁ꯭ꯇꯨꯗꯦꯟ ꯑꯣꯔꯒꯅꯥꯏꯖꯦꯁꯟ ꯑꯃꯗꯤ ꯅꯠꯇꯦ, ꯁ꯭ꯇꯨꯗꯦꯟ ꯈꯛꯇꯤ ꯑꯣꯔꯒꯅꯥꯏꯖꯦꯁꯟꯗꯤ ꯅꯠꯇꯦꯕ꯫ ꯂꯣꯏ ꯌꯥꯎꯔꯦ ꯁ꯭ꯋꯥꯏꯗꯒꯤ ꯆꯠꯅꯔꯤ ꯃꯌꯥꯝꯗꯨꯅꯤ, ꯁ꯭ꯇꯨꯗꯦꯟ ꯑꯣꯏꯕ ꯑꯣꯏꯗꯕ ꯁꯤ ꯏꯍꯧꯁꯦ, ꯏꯍꯧ ꯃꯔꯝ ꯆꯥꯅ ꯄꯥꯝꯗ ꯆꯪꯅꯔꯛꯄꯅꯦ ꯃꯌꯥꯝꯗꯤ꯫ ꯐꯖꯗꯤ ꯌꯥꯎꯅꯤꯡꯉꯤꯗꯅ꯫ ꯃꯥꯅꯦ꯫ ꯏꯁꯩ ꯐꯖꯕ ꯇꯥꯅꯤꯡꯉꯤ, ꯂꯤꯂꯥ ꯐꯖꯕ ꯌꯦꯡꯅꯤꯡꯉꯤ, ꯑꯗꯨꯒ ꯃꯤ ꯐꯖꯕ ꯄꯥꯔꯇꯤ, ꯐꯖꯕ ꯈꯣꯡꯖꯪ ꯑꯁꯦ ꯃꯌꯥꯝ ꯂꯣꯏ ꯌꯥꯎꯅꯤꯡꯉꯦ, ꯃꯔꯝ ꯆꯥꯕꯁꯨ ꯂꯣꯏ ꯌꯥꯎꯅꯤꯡꯉꯦꯕ꯫ ꯃꯔꯝ ꯆꯥꯗꯅ ꯌꯥꯎꯔꯛꯏꯅꯦꯕ ꯁꯦ꯫ ꯃꯥꯏ ꯃꯥꯒꯤ ꯁꯤ ꯆꯠꯅꯔꯤꯁꯦ꯫ ꯑꯩꯈꯣꯏ ꯁꯤꯗꯁꯨ ꯃꯅꯤꯄꯨꯔꯗꯁꯨ ꯉꯥꯏ ꯃꯔꯝ ꯆꯥꯕ ꯈꯣꯡꯖꯪ ꯑꯃ ꯆꯪꯁꯤꯜꯂꯛꯄꯒꯤ ꯑꯣꯏꯇꯥꯔꯗꯤ ꯃꯌꯥꯝꯁꯨ ꯂꯣꯏ ꯌꯥꯎꯅꯔꯛꯀꯅꯦꯕ꯫ ꯃꯥꯅꯦ꯫ ꯑꯗ ꯁꯤꯗ ꯃꯣꯏꯅ ꯄꯣꯂꯤꯇꯤꯀꯦꯂꯤ ꯑꯥꯔꯊ ꯋꯥꯍꯟꯊꯣꯛ ꯃꯣꯏ ꯄꯤꯐꯝ ꯊꯣꯛꯇꯦꯕ꯫ ꯑꯗꯨ ꯒꯁ ꯂꯩꯅ ꯊꯕꯛ ꯇꯧꯔꯀꯥꯟꯗ ꯃꯌꯥꯝꯅ ꯊꯥꯒꯠꯆꯔꯛꯀꯗꯕꯅꯤ, ꯃꯌꯥꯝ ꯇꯧꯒꯗꯕꯅꯦꯕ꯫ ꯑꯗꯣ ꯁꯣꯝꯗ ꯑꯗꯨꯅ ꯏꯟꯁꯤꯟꯕꯅꯤ, ꯑꯗꯥꯅ ꯏꯟꯁꯤꯟꯕꯅꯤ, ꯑꯗꯨꯅ ꯇꯧꯕꯅꯤ ꯍꯥꯏꯕ ꯄꯣꯠꯇꯣ ꯑꯗꯨꯝ ꯁꯨꯝ ꯏꯟꯊꯣꯛꯑꯒ ꯃꯣꯏ ꯆꯨꯝꯅꯕ ꯉꯥꯡꯕꯗꯣ ꯃꯗꯨ ꯌꯥꯔꯣꯏ꯫ ꯀꯩ ꯃꯣꯏ ꯙꯔꯃꯦꯟꯗ꯭ꯔ ꯄ꯭ꯔꯙꯥꯟꯁꯦ ꯃꯣꯏ ꯀꯟꯅꯕ ꯊꯧꯔꯥꯡ ꯌꯥꯝ ꯄꯥꯏꯈꯠꯂꯝꯃꯤ꯫ ꯄꯥꯏꯈꯠꯂꯝꯕꯗꯨꯅ ꯃꯣꯏꯅ ꯑꯁꯤꯗ ꯇꯣꯛꯈꯤꯕꯁꯤ ꯃꯌꯥꯝꯒꯤ ꯄꯕ꯭ꯂꯤꯛ ꯏꯟꯇꯔꯦꯁꯇ ꯅꯠꯇꯦ, ꯄꯕ꯭ꯂꯤꯛ ꯄ꯭ꯔꯦꯁꯔꯗꯗꯤ ꯃꯁꯥꯅ ꯇꯥꯕꯅꯤ, ꯄ꯭ꯔꯦꯁꯔꯗꯤ ꯄꯤꯔꯦ ꯀꯩꯅꯣ꯫ ꯑꯗꯨꯅ ꯑꯩꯅ ꯀꯩꯅꯣ ꯍꯥꯏꯕꯗꯣ ꯃꯣꯏꯅ ꯌꯥꯝꯅ ꯀꯩꯅꯣ ꯇꯧꯕꯗꯤ ꯅꯠꯇꯦ, ꯆꯦꯟꯐꯝ ꯂꯩꯔꯛꯇꯗꯅꯅꯦ, ꯆꯦꯟꯐꯝ ꯑꯃꯗꯨꯝ ꯆꯦꯟ, ꯑꯃꯗꯨꯝ ꯊꯠꯂꯝ, ꯑꯃꯗꯨꯝ ꯆꯦꯟ, ꯑꯃꯗꯨꯝ ꯊꯠꯆꯜꯂꯛ, ꯑꯃꯗꯨꯝ ꯆꯦꯟ, ꯊꯠꯆꯜꯂꯛꯄꯗꯤ ꯉꯝꯗꯗꯅ ꯈꯨꯠ ꯊꯥꯡꯒꯠꯂ ꯁꯔꯦꯟꯗꯔ ꯇꯧꯕꯗꯣ, ꯑꯗꯨꯅ ꯁꯤ ꯔꯤꯖꯥꯏꯟꯁꯦ ꯁꯔꯦꯟꯗꯔ ꯃꯈꯜ ꯑꯃꯅꯦꯕ ꯃꯌꯥꯝꯗ꯫ ꯑꯗꯨꯅ ꯁꯤꯗꯗꯤ ꯀꯩꯒꯨꯝꯕ ꯃꯣꯏ ꯑꯣꯄꯣꯖꯤꯁꯟ ꯄꯥꯔꯇꯤꯒꯤ ꯔꯥꯍꯨꯜꯅꯗꯤ ꯑꯃꯨꯛ ꯍꯥꯏꯔꯤꯕꯅꯦ, ꯑꯅꯤ ꯋꯥꯠꯂꯤ ꯍꯥꯏꯔꯤꯕꯅꯦ ꯍꯧꯖꯤꯛ꯫ ꯁꯥꯇ꯭ꯔ ꯃꯌꯥꯝꯁꯤꯗ ꯃꯣꯏꯅ ꯂꯥꯜꯂꯦ ꯍꯥꯏꯖꯒꯗꯕꯅꯤ ꯍꯥꯏꯕ ꯑꯃ ꯌꯥꯎꯔꯤꯀꯣ꯫ ꯑꯅꯤꯁꯨꯕꯗ, ꯃꯗꯨꯒꯤ ꯏꯍꯧ ꯆꯪꯁꯤꯟꯕꯗ ꯀꯥ ꯍꯦꯟꯕ ꯂꯤꯆꯠ ꯆꯠꯈꯤꯕ ꯄꯨꯂꯤꯁꯁꯤꯡꯗꯨ ꯃꯗꯨ ꯑꯦꯛꯁꯟ ꯂꯧꯒꯗꯕꯅꯦꯒ ꯍꯥꯏꯒꯠꯂꯛꯏꯕꯅꯦꯕꯀꯣ꯫ ꯁꯤ ꯑꯗꯨꯅ ꯑꯃꯃꯝ ꯃꯥꯒꯤ ꯃꯥꯒꯤ ꯍꯥꯏꯅꯕꯅꯦ꯫ ꯑꯗꯨꯕꯨ ꯃꯄꯨꯝꯗ ꯁꯤ ꯏꯔꯥꯡꯁꯦ ꯂꯣꯏꯗ꯭ꯔꯤ, ꯅꯥꯀꯜ ꯑꯃꯗ ꯄꯥꯔꯠ 2 ꯋꯥꯠꯂꯤ ꯍꯥꯏꯕꯁꯦ ꯑꯩ ꯁꯨꯃꯥꯏꯅ ꯑꯍꯥꯟꯕ ꯔꯥꯎꯟꯒꯤ ꯊꯝꯖꯩ꯫ ꯄꯥꯔꯠ 2 CJPꯒꯤ ꯑꯩꯈꯣꯏ ꯀꯣꯡꯒ꯭ꯔꯦꯁ ꯖꯅꯇꯥ ꯄꯥꯔꯇꯤꯅ ꯑꯃꯨꯛ ꯍꯦꯟꯅ ꯁꯥꯎꯕꯒꯤ ꯄꯥꯔꯠ 2ꯒꯤ ꯈꯣꯡꯖꯪ ꯑꯃ ꯆꯪꯁꯤꯜꯂꯛꯄ ꯑꯃ, ꯅꯠꯇ꯭ꯔꯒ ꯙꯔꯃꯦꯟꯗ꯭ꯔ ꯄ꯭ꯔꯙꯥꯟꯕꯨ ꯑꯩ ꯈꯛꯇ ꯚꯤꯛꯇꯤꯝ ꯑꯣꯏꯍꯟꯕ ꯅꯣꯏ ꯃꯌꯥꯝꯅ ꯇꯧꯔꯒ ꯇꯧꯗꯕꯅ ꯁꯥꯎꯗꯅ ꯑꯁꯣꯝꯗꯒꯤ ꯃꯥ BJP ꯇꯣꯛꯈꯤꯕ, ꯑꯗꯒꯤ ꯅꯠꯇ꯭ꯔꯒ MPꯒ ꯇꯣꯛꯇꯅ ꯑꯇꯣꯞꯄ ꯄꯥꯔꯇꯤ ꯑꯃꯗ ꯌꯥꯎꯈꯤꯕ꯭ꯔꯥ ꯀꯩꯅꯣꯝ ꯇꯧꯕ, ꯅꯠꯇ꯭ꯔꯒ ꯃꯥꯒꯤ ꯎꯗꯤꯁꯥꯒꯤ MP ꯃꯌꯥꯝꯒꯤ ꯀꯩꯅꯣꯝ ꯂꯥꯛꯄ꯭ꯔꯥꯁꯨ ꯀꯩꯅꯣꯝ ꯂꯩ, ꯀꯩꯅꯣꯝ ꯂꯥꯛꯈꯤꯕ ꯌꯥꯏ ꯍꯥꯏꯕꯁꯦ ꯑꯩ ꯑꯗꯨꯃꯥꯏꯅ ꯑꯩꯒꯤ ꯋꯥꯈꯜꯗ ꯑꯩꯒꯤ ꯀꯩꯅꯣꯗ ꯑꯗꯨꯃꯥꯏꯅ ꯊꯝꯖꯅꯤꯡꯉꯤ꯫ Okay, thank you very much, ꯊꯥꯒꯠꯆꯔꯤ꯫ ꯌꯥꯝ ꯅꯨꯡꯉꯥꯏꯖꯩ꯫ ꯑꯩ ꯑꯣꯖꯥ ꯅꯟꯗꯣꯗ ꯂꯥꯛꯆꯒꯦ꯫ ꯑꯣꯖꯥ ꯅꯟꯗꯣ, ꯅꯥꯀꯜ ꯑꯃꯔꯣꯝꯗ ꯑꯣꯖꯥ ꯅꯟꯗꯣꯅ ꯉꯁꯥꯏ ꯍꯥꯏꯕꯤꯕꯗꯣ, ꯍꯥꯏꯕꯗꯤ CJPꯒꯤ ꯁꯦꯀꯦꯟ ꯄꯥꯔꯠ ꯅꯠꯇ꯭ꯔꯒ ꯙꯔꯃꯦꯟꯗ꯭ꯔ ꯄ꯭ꯔꯙꯥꯟꯒꯤ ꯑꯃ ꯍꯥꯏꯕꯁꯦ, ꯄꯥꯔꯠ 2ꯁꯦ, ꯁꯤꯁꯦ ꯇꯁꯦꯡꯅ ꯍꯥꯏꯔꯀꯥꯟꯗ ꯂꯥꯟꯁꯦ, ꯍꯥꯏꯗꯤ BJPꯒꯤ ꯃꯊꯛꯇ ꯍꯧꯖꯤꯛ ꯆꯪꯁꯤꯜꯂꯤꯕ ꯄ꯭ꯔꯣꯇꯦꯁꯁꯦ, ꯍꯥꯏꯔꯤꯕ ꯙꯔꯃꯦꯟꯗ꯭ꯔ ꯄ꯭ꯔꯙꯥꯟ ꯅꯠꯇ꯭ꯔꯒ CJPꯁꯦ ꯁꯤ ꯈꯛꯇꯪ ꯅꯠꯇ꯭ꯔꯒꯁꯨ, ꯑꯣꯖꯥ ꯅꯟꯗꯣ, ꯂꯥꯟꯁꯦ ꯂꯣꯏꯗ꯭ꯔꯤꯕ, ꯂꯣꯏꯗ꯭ꯔꯤ ꯍꯥꯏꯕꯗꯤ ꯅꯥꯀꯜ ꯑꯃꯔꯣꯝꯗ ꯑꯩꯈꯣꯏꯅ ꯍꯧꯖꯤꯛ ꯑꯃꯨꯛ ꯌꯦꯡꯕ ꯌꯥꯔꯤꯁꯦ, ꯅꯤꯇꯤꯁ ꯀꯨꯃꯥꯔꯒ ꯆꯟꯗ꯭ꯔꯕꯥꯕꯨ ꯅꯥꯏꯗꯨ ꯑꯅꯤꯁꯤꯒꯤ ꯑꯆꯧꯕ ꯁꯄꯣꯔꯠꯁꯦ ꯌꯥꯎꯔꯀꯥꯟꯗ ꯍꯥꯏꯔꯤꯕ ꯑꯩꯈꯣꯏꯒꯤ BJPꯒꯤ ꯈꯛꯇꯅ ꯁꯔꯀꯥꯔꯁꯦ ꯁꯦꯝꯕ ꯉꯝꯈꯤꯕ ꯅꯠꯇꯦ꯫ ꯅꯤꯇꯤꯁ ꯀꯨꯃꯥꯔꯒ ꯆꯟꯗ꯭ꯔꯕꯥꯕꯨ ꯅꯥꯏꯗꯨꯒꯤ ꯑꯆꯧꯕ ꯁꯄꯣꯔꯠ ꯑꯃꯁꯨ ꯌꯥꯎꯔꯤꯕꯅꯦꯕ꯫ ꯑꯗꯨ ꯑꯣꯏꯇꯥꯔꯒꯗꯤ ꯍꯧꯖꯤꯛ ꯁꯤꯒꯤ ꯐꯤꯕꯝꯁꯤꯗ CJPꯒꯤ ꯄꯥꯔꯠ 2 ꯅꯠꯇ꯭ꯔꯒ ꯙꯔꯃꯦꯟꯗ꯭ꯔ ꯄ꯭ꯔꯙꯥꯟꯒꯤ ꯄꯥꯔꯠ 2 ꯁꯤꯒꯤ ꯃꯔꯛꯁꯤꯗ ꯍꯥꯏꯔꯤꯕ ꯂꯥꯟꯁꯦ ꯂꯣꯏꯗ꯭ꯔꯤꯕꯅꯤꯅ ꯃꯈꯣꯏ ꯑꯅꯤꯒꯤꯁꯨ ꯃꯇꯥꯡ ꯆꯥꯅ ꯃꯔꯣꯟꯁꯦ ꯁꯣꯏꯗꯅ ꯂꯣꯜꯂꯛꯈꯤꯅꯤ ꯍꯥꯏꯕꯒꯤ ꯆꯤꯡꯅꯕꯁꯨ ꯑꯗꯨꯝ ꯂꯩꯌꯦꯕ, ꯑꯣꯖꯥ ꯅꯟꯗꯣ꯫ ꯆꯨꯝꯃꯦ, ꯃꯣꯏ ꯃꯣꯏꯒꯤ ꯁ꯭ꯇꯦꯠꯇꯨꯒꯤ ꯅꯍꯥ ꯃꯌꯥꯝꯒꯤ ꯋꯥꯐꯝ ꯑꯃ ꯂꯥꯛꯇꯣꯏꯅꯦꯕ꯫ ꯀꯥꯏꯔꯛꯇꯣꯏꯅꯦ, ꯇ꯭ꯔꯤꯅꯥꯃꯨꯜꯗꯁꯨ MP ꯆꯕꯥ ꯑꯃ ꯆꯠꯈꯤꯗꯨꯗꯤ꯫ ꯑꯗꯨꯒ ꯇꯧꯗꯣꯏꯅꯦ꯫ ꯁꯤ ꯑꯩ ꯍꯥꯏꯁꯦ, ꯎꯗꯤꯁꯥꯒꯤꯁꯨ ꯃꯣꯏ 20ꯗꯣ, ꯃꯤꯁꯨ ꯃꯔꯩꯕꯥꯛ ꯅꯨꯡꯁꯤꯕ ꯃꯤꯁꯨ ꯂꯥꯛꯅꯔꯛꯀꯅꯤ꯫ ꯃꯥꯏ ꯃꯩ ꯁꯣꯛꯅꯔꯗꯤ ꯑꯩꯈꯣꯏꯁꯨ ꯅꯨꯡꯉꯥꯏꯄꯣꯠꯇꯦ ꯀꯩꯅꯣ, ꯁꯝꯅ ꯍꯥꯏꯔꯕꯗꯀꯣ꯫ ꯃꯤ ꯃꯤꯒꯤ ꯐꯤꯂꯤꯡꯗꯨ ꯈꯦꯠꯅꯔꯛꯀꯅꯤ, ꯁ꯭ꯇꯦꯠ ꯁ꯭ꯇꯦꯠꯀꯤ ꯃꯥꯏ ꯇꯣꯉꯥꯟ ꯇꯣꯉꯥꯟ ꯐꯤꯂꯤꯡ ꯂꯩꯕꯅꯦꯕ꯫ BJPꯗꯨ ꯃꯣꯏ ꯑꯍꯜ ꯂꯃꯟꯒꯤ ꯁꯥꯒꯩ ꯅꯠꯇꯦꯕ꯫ ꯉꯥꯏꯍꯥꯛ ꯉꯥꯏꯍꯥꯛꯀꯤ ꯐꯤꯕꯝ ꯃꯇꯝꯗ ꯌꯥꯎꯅꯔꯨꯕ ꯋꯥꯅꯦꯕ꯫ ꯄꯣꯂꯤꯇꯤꯀꯦꯜ ꯄꯥꯔꯇꯤ ꯃꯌꯥꯝ ꯌꯥꯎꯅꯗꯣꯏꯅꯤ, ꯃꯌꯥꯝ ꯇꯣꯛꯅꯗꯣꯏꯅꯦꯕ꯫ ꯑꯗꯣ ꯙꯔꯃꯦꯟꯗ꯭ꯔ ꯄ꯭ꯔꯙꯥꯟꯒꯤꯁꯨ ꯀꯃꯥꯏꯅ ꯇꯧꯔꯛꯀꯅꯤ? ꯇꯧꯔꯛꯇꯣꯏꯅꯣ ꯍꯥꯏꯕ ꯄꯣꯠ ꯑꯗꯨꯅꯦꯕ꯫ ꯑꯩꯅ ꯉꯁꯥꯏ ꯀꯩꯅꯣꯗ ꯍꯥꯏꯖꯩꯗꯣ, ꯀꯔꯤ, ꯑꯃꯤꯠ ꯁꯥꯍꯗꯣ, ꯃꯥꯁꯨ ꯍꯣꯝ ꯃꯤꯅꯤꯁꯇꯔꯅꯤꯅ ꯍꯣꯝꯒꯤ ꯖꯒꯥꯗꯗꯤ ꯃꯩ ꯆꯥ, ꯃꯥꯁꯨ ꯂꯧꯊꯣꯛ ꯌꯥꯗ꯭ꯔꯥ ꯍꯥꯏꯗꯤ, ꯙꯔꯃꯦꯟꯗ꯭ꯔ ꯄ꯭ꯔꯙꯥꯟꯅꯗꯤ ꯍꯪꯕ ꯌꯥꯕꯗꯤ ꯋꯥꯍꯪ ꯑꯣꯏꯌꯦꯕ꯫ ꯃꯥꯗꯤ ꯁꯨꯝ ꯂꯧꯊꯣꯛꯇ꯭ꯔꯤꯒꯗꯕ ꯍꯥꯏꯁꯦ꯫ ꯑꯗꯨꯃ ꯀꯩꯅꯣꯝ ꯂꯩꯖꯔꯦ꯫ ꯑꯗꯩ ꯉꯁꯥꯏꯒꯤ ꯃꯅꯤꯄꯨꯔ ꯀꯟꯕꯩꯗꯤ ꯌꯥꯝ ꯅꯨꯡꯉꯥꯏꯕ ꯋꯥꯔꯤꯅꯦ꯫ ꯃꯅꯤꯄꯨꯔ ꯀꯟꯕꯒꯤ ꯋꯥꯔꯤ ꯑꯃ ꯂꯩꯅꯕ ꯌꯥꯝ ꯚꯥꯏꯔꯦꯜ ꯑꯣꯏꯗꯅ꯫ ꯑꯩꯈꯣꯏꯒꯤ ꯁ꯭ꯇꯦꯠꯁꯤꯒꯤ ꯍꯣꯝ ꯃꯤꯅꯤꯁꯇꯔ ꯇꯥꯃꯣ ꯒꯣꯕꯤꯟꯗꯥꯁ ꯍꯥꯏꯕꯗꯣ꯫ ꯃꯅꯤꯄꯨꯔ ꯀꯟꯕꯗ ꯌꯥꯝ ꯁꯥꯎꯕ ꯑꯃꯅ ꯀꯩꯅꯣꯅ, ꯁꯔꯗꯥꯅ, ꯃꯦꯗꯥꯝ ꯁꯔꯗꯥꯅ ꯍꯥꯏꯕꯅ ꯃꯅꯤꯄꯨꯔ ꯀꯟꯒꯗꯕ ꯄꯥꯔꯇꯤꯗꯤ BJP ꯈꯛꯇꯅꯦ ꯍꯥꯏꯕꯅꯦꯕ꯫ ꯃꯥꯅꯤ, ꯃꯥꯅꯤ꯫ ꯃꯕꯥꯅꯤꯁꯤ ꯀꯩꯅꯣ ꯁꯨꯃꯥꯏꯅ ꯇꯧꯕ ꯉꯝꯒꯅꯤ꯫ ꯑꯩꯈꯣꯏ ꯃꯩꯇꯩꯂꯣꯟꯁꯦ ꯌꯥꯝ ꯆꯥꯎꯈꯠꯂꯦ꯫ ꯃꯩꯇꯩꯂꯣꯟꯁꯦ ꯌꯥꯝ ꯆꯥꯎꯈꯠꯄ ꯂꯣꯟꯅꯦ ꯍꯥꯏꯁꯦ ꯁꯤꯗꯒꯤ ꯑꯩꯈꯣꯏꯅ ꯈꯪꯕ ꯉꯝꯃꯦꯕ꯫ ꯁꯔꯗꯥꯅ ꯑꯩꯈꯣꯏ ꯇꯥꯃꯣ ꯒꯣꯕꯤꯟꯗꯥꯁꯅ ꯁꯦꯞ ꯃꯅꯤꯄꯨꯔ ꯍꯥꯏꯕꯗ ꯁꯥꯎꯔꯤꯗꯣ, ꯃꯅꯤꯄꯨꯔ ꯀꯟꯕꯗꯤ ꯃꯅꯤꯄꯨꯔ ꯑꯩꯈꯣꯏ ꯉꯥꯛꯄꯤꯕ, ꯁꯦꯟꯕꯤꯕ, ꯀꯟꯕꯗꯨ, ꯑꯗꯨꯒꯨꯝꯕꯗꯨ ꯁꯥꯎꯔꯃꯤꯅ, ꯁꯔꯗꯥꯅ ꯍꯥꯏꯕ ꯃꯅꯤꯄꯨꯔ ꯀꯟꯕꯗꯨ ꯃꯅꯤꯄꯨꯔꯒꯤ ꯃꯤꯌꯥꯝꯁꯦ ꯆꯩꯅ ꯀꯟꯕꯗꯨ ꯑꯣꯏꯔꯝꯒꯅꯦꯕ꯫ ꯄꯐꯨꯗ ꯐꯨꯕꯤꯗꯣ, ꯏꯔꯥꯡ ꯇꯧꯔꯛꯄꯒꯤ ꯄꯐꯨꯗ ꯐꯨꯟꯕ, ꯔꯦꯂꯤ ꯂꯥꯛꯄ ꯐꯨꯕꯤ, ꯏꯃꯥ ꯏꯕꯦꯜ ꯂꯥꯛꯑꯦ ꯐꯨꯕꯤ, ꯀꯟꯕꯗꯣ꯫ ꯀꯟꯕꯗꯣ, ꯆꯩꯅ ꯀꯟꯕꯗꯣ, ꯀꯟꯕꯗ ꯁꯝꯅ ꯍꯥꯏꯕꯗꯨ ꯑꯣꯏꯔꯝꯒꯅꯤ꯫ ꯀꯟꯕꯁꯦ ꯑꯔꯊ ꯑꯅꯤ ꯁꯨꯏꯗꯅ, ꯃꯄꯥꯡ ꯀꯟꯕ, ꯄꯣꯠ ꯑꯃ ꯉꯥꯞ ꯁꯦꯞ ꯇꯧꯕ, ꯆꯩꯅ ꯀꯟꯕ꯫ ꯑꯗꯨꯅ ꯑꯩꯈꯣꯏ ꯃꯩꯇꯩꯂꯣꯟꯒꯤ ꯆꯥꯎꯈꯠꯄ ꯂꯣꯟꯁꯦ, ꯁꯤ ꯑꯇꯣꯞ ꯑꯇꯣꯞꯄ ꯐꯨꯔꯨꯞꯁꯤꯡꯅꯁꯨ ꯂꯣꯏ ꯁꯤ ꯈꯪꯅꯕꯒꯤ ꯇꯥꯟꯖꯥ ꯑꯃ ꯃꯣꯏꯅ ꯄꯤꯕꯤꯔꯦ ꯂꯧ ꯌꯥꯏ꯫ ꯑꯗꯨꯅ ꯃꯅꯤꯄꯨꯔ ꯀꯟꯕꯗꯨ ꯑꯃ ꯍꯥꯏꯗꯤ ꯁꯦꯞ ꯃꯅꯤꯄꯨꯔ ꯍꯥꯏꯕꯁꯤꯗ ꯏꯪꯂꯤꯁꯇ ꯁꯦꯞ ꯍꯥꯏꯕꯗꯨꯗꯤ ꯑꯩꯈꯣꯏꯒꯤ ꯑꯀꯟꯕꯅ ꯁꯦꯐꯒꯥꯔꯗ ꯇꯧꯒꯗꯕ, ꯉꯥꯛꯀꯗꯕ, ꯄ꯭ꯔꯣꯇꯦꯛ ꯇꯧꯔꯛꯀꯗꯕ ꯋꯥꯐꯝꯗꯨ ꯌꯥꯗ꯭ꯔꯕꯅꯤꯅ, ꯍꯥꯏꯗꯤ ꯑꯃꯗꯨꯁꯨ BJPꯒꯤ ꯍꯦꯚꯤ ꯋꯦꯠ ꯂꯩꯅꯤ, ꯁꯤꯖꯟ ꯄꯣꯂꯤꯇꯤꯁꯤꯌꯥꯟꯅꯦꯕ ꯇꯥꯃꯣ ꯒꯣꯕꯤꯟꯗꯥꯁꯦ꯫ ꯁꯔꯗꯥꯅ BJP ꯄ꯭ꯔꯁꯤꯗꯦꯟꯅꯦꯕ, ꯁꯤ ꯍꯣꯝ ꯃꯤꯅꯤꯁꯇꯔꯁꯨ ꯑꯣꯏꯔꯤꯅꯦ ꯇꯥꯃꯣ ꯒꯣꯕꯤꯟꯗꯥꯁꯗꯣ꯫ ꯑꯗꯨꯗꯤ ꯃꯥꯅ ꯁꯦꯞ ꯃꯅꯤꯄꯨꯔꯗꯨꯗꯤ ꯁꯥꯎꯔꯝꯃꯤꯅ, ꯑꯁꯤ ꯆꯩꯅ ꯀꯟꯕꯗꯨ ꯑꯣꯏꯔꯝꯃꯅꯦꯕ ꯁꯔꯗꯥꯒꯤꯗꯣ꯫ ꯀꯟꯕ, ꯆꯩꯅ ꯀꯟꯕꯒꯤ ꯀꯟꯕꯗꯣ꯫ ꯑꯗꯨꯒꯤ ꯄꯣꯠ ꯑꯣꯏꯔꯝꯒꯅꯤ ꯈꯜꯂꯦ ꯃꯅꯤꯄꯨꯔ꯫ ꯑꯗꯨꯅ ꯁꯥꯔ, ꯑꯩꯈꯣꯏꯒꯤ ꯀꯩꯅꯣꯅꯤ, ꯑꯩꯈꯣꯏ ꯇꯣꯄꯤꯛꯁꯨ ꯌꯥꯝ ꯐꯖꯩ ꯉꯁꯤꯒꯤ CJPꯒꯤ, ꯀꯣꯀ꯭ꯔꯣꯆ ꯖꯅꯇꯥ ꯄꯥꯔꯇꯤꯒꯤ ꯄ꯭ꯔꯣꯇꯦꯁꯁꯦ꯫ ꯁꯤ ꯇꯝꯕꯥꯅꯤ꯫ ꯁꯤꯁꯤꯅ ꯏꯟꯗꯤꯌꯥꯒꯤ ꯃꯐꯝ ꯈꯨꯗꯤꯡꯗ, ꯃꯤꯄꯨꯝ ꯈꯨꯗꯤꯡꯃꯛꯇ ꯑꯩꯈꯣꯏ ꯑꯆꯨꯝꯕꯒꯤ ꯅꯨꯃꯤꯠ ꯑꯃ ꯊꯣꯛꯂꯛꯄꯗꯣ, ꯑꯆꯨꯝꯕꯒꯤ ꯅꯨꯃꯤꯠ ꯊꯣꯛꯄ ꯃꯇꯝꯁꯤ ꯑꯆꯨꯝꯕꯒꯤ ꯑꯌꯨꯛ ꯑꯃꯒꯗꯨ ꯎ ꯐꯪꯈꯤꯗꯕ ꯀꯨꯏꯔꯛꯑꯕꯅꯦꯕ꯫ ꯁꯤ ꯑꯃ ꯐꯪꯉꯦꯕ꯫ ꯑꯆꯨꯝꯕ, ꯑꯩꯈꯣꯏꯒꯤ ꯃꯌꯥꯝꯒꯤ ꯆꯨꯝꯕꯁꯤ, ꯑꯆꯨꯝꯕꯁꯤ ꯃꯐꯝ ꯁꯨꯡꯂꯩ ꯂꯩꯇ꯭ꯔꯕꯅꯦꯕ꯫ ꯁꯤꯁꯦ ꯌꯥꯀꯥꯏꯔꯣꯜ ꯑꯃ ꯁꯛꯂꯛꯇꯅ ꯍꯧꯖꯤꯛꯇꯤ ꯍꯧꯖꯤꯛ ꯇꯧꯔꯛꯑꯦ꯫ ꯀꯤꯅꯔꯣꯏ ꯍꯧꯖꯤꯛ ꯃꯅꯤꯄꯨꯔꯗ ꯀꯤꯔꯦ, ꯀꯅꯥꯁꯨ ꯀꯤꯗ꯭ꯔꯦ꯫ ꯑꯩꯈꯣꯏꯁꯨ ꯈꯜꯂꯦ꯫ ꯋꯥ ꯀꯟ ꯀꯟ ꯉꯥꯡꯕꯗ ꯀꯅꯥ ꯃꯔꯨꯞ ꯃꯄꯥꯡ ꯍꯥꯏ ꯀꯟ ꯀꯟ ꯉꯥꯡꯉꯨꯅꯨ, ꯑꯔꯥꯟꯕ ꯇꯧꯕ ꯃꯣꯏꯅ ꯁꯨꯝ ꯆꯥꯎꯔ ꯆꯨꯝꯅ ꯆꯨꯝꯅ ꯑꯗꯨ ꯁꯣꯏ, ꯑꯗꯨ ꯁꯣꯏꯅ ꯍꯥꯏꯔꯒ ꯑꯩꯈꯣꯏꯅ ꯀꯩꯗꯧꯕꯩ ꯀꯤꯗꯣꯏꯅꯣꯕ? ꯍꯥꯏꯗꯤ ꯑꯩꯈꯣꯏꯗꯤ ꯆꯨꯝꯃꯦ ꯂꯧꯖꯔꯤꯃꯦ, ꯆꯨꯝꯃꯦ ꯂꯧ ꯑꯩꯈꯣꯏꯅ ꯀꯤꯔꯒ ꯑꯔꯥꯟꯕ ꯁꯨꯝ ꯇꯧꯔꯗꯤ, ꯑꯗꯨꯅ ꯍꯨꯔꯥꯟꯕꯅ ꯗꯣꯂꯥꯏꯗ ꯃꯄꯨꯅ ꯀꯩꯁꯨꯝ ꯁꯪꯗꯕꯨ ꯌꯥꯕ꯭ꯔꯥꯕ? ꯈꯨꯗꯝꯅꯤ꯫ ꯃꯥꯅꯦ꯫ ꯍꯥꯏꯗꯤ ꯑꯩꯅ ꯍꯥꯏꯖꯔꯤꯕ ꯄ꯭ꯔꯃꯥꯟꯗꯤ ꯁꯤꯅꯦ, ꯑꯔꯥꯟꯕ ꯇꯧꯕ ꯃꯣꯏꯅ ꯗꯣꯂꯥꯏ ꯇꯣꯡꯒꯦ, ꯑꯗꯨꯒ ꯑꯆꯨꯝꯕ ꯃꯌꯥꯝꯁꯤꯅ ꯄ꯭ꯔꯖꯥ ꯃꯌꯥꯝꯁꯤꯅ ꯀꯩꯁꯨꯝ ꯆꯪ ꯊꯪꯅꯤ, ꯁꯤꯕꯨ ꯌꯥꯒꯗ꯭ꯔꯕ? ꯑꯗꯨ ꯌꯥꯑꯣꯜ ꯑꯃ ꯂꯥꯛꯄꯁꯦ ꯃꯅꯤꯄꯨꯔ ꯌꯥꯝ ꯀꯨꯏꯅ ꯅꯝꯊꯕꯤꯔꯝꯃꯦꯗꯅ, ꯌꯥꯔꯔꯣꯏ꯫ ꯃꯇꯝꯁꯦ ꯑꯃꯨꯛ ꯑꯀꯥ ꯑꯀꯨꯝꯅꯤꯀꯣ꯫ ꯃꯤ ꯑꯣꯜꯂꯛꯑꯦ ꯍꯧꯖꯤꯛ꯫ ꯁꯤ ꯗꯤꯜꯂꯤ ꯖꯟꯇ꯭ꯔ ꯃꯟꯇ꯭ꯔꯗꯨ ꯀꯣꯅꯨꯡꯅꯤꯅꯦ, ꯀꯣꯅꯨꯡ꯫ ꯍꯥꯔꯠ ꯑꯣꯐ the ꯀꯟꯇ꯭ꯔꯤꯅꯦꯕ ꯑꯩꯈꯣꯏꯒꯤ ꯂꯩꯕꯥꯛꯁꯤꯒꯤ ꯑꯩꯈꯣꯏꯒꯤ ꯍꯥꯔꯠꯅꯦꯕ, ꯃꯌꯣꯟꯗꯅꯦꯕ ꯇꯧꯔꯛꯏ ꯊꯣꯝꯅꯔꯛꯏ ꯃꯌꯥꯝꯁꯦꯀꯣ꯫ ꯃꯣꯏ ꯁꯤꯐꯥꯏ, ꯏꯟꯗꯤꯌꯥꯒꯤ ꯁꯤꯐꯥꯏ ꯂꯥꯛ ꯌꯥꯝꯈ꯭ꯔꯦ, ꯀꯥꯏ ꯂꯩ? ꯀꯩꯗꯧ ꯌꯥꯏ, ꯀꯩꯗꯧ ꯌꯥꯏ? ꯃꯤꯌꯥꯝꯅ ꯆꯨꯝꯅ ꯏꯍꯧ ꯍꯧꯕꯗ ꯁꯤ ꯃꯅꯤꯄꯨꯔꯒꯤ ꯃꯤꯌꯥꯝꯅꯁꯨ ꯑꯩꯈꯣꯏ ꯈꯪꯐꯝ ꯆꯪꯉꯦꯕ꯫ ꯌꯨꯠꯀꯤ ꯋꯥ ꯅꯠꯇꯦ, ꯃꯩꯔꯥ ꯄꯥꯏꯕꯤꯒꯤ ꯅꯠꯇꯦ, ꯃꯤꯄꯨꯝ ꯈꯨꯗꯤꯡꯃꯛꯅ꯫ ꯑꯩꯈꯣꯏꯅ ꯌꯨꯠꯇꯗꯤ ꯏꯟꯁꯤꯟꯕꯁꯨ ꯐꯠꯇꯦ, ꯃꯩꯔꯥ ꯄꯥꯏꯕꯤꯗꯗꯤ ꯏꯟꯁꯤꯟꯕꯁꯨ ꯐꯠꯇꯦ, CSOꯗꯗꯤ ꯏꯟꯁꯤꯟꯕꯁꯨ ꯐꯠꯇꯦ, ꯁ꯭ꯇꯨꯗꯦꯟ ꯑꯣꯔꯒꯅꯥꯏꯖꯦꯁꯟ ꯏꯟꯁꯤꯟꯕꯗꯤ ꯑꯩꯈꯣꯏ ꯈꯨꯗꯤꯡꯃꯛꯁꯦ, ꯋꯥꯟ ꯑꯦꯟ ꯑꯣꯜꯁꯦ, ꯂꯣꯏ ꯑꯆꯨꯝꯕꯒꯤꯗꯃꯛꯇ ꯑꯩꯈꯣꯏ ꯄꯥꯝꯕꯣꯝ ꯇꯤꯡꯅ ꯂꯦꯞꯀꯗꯕꯅꯦ, ꯑꯩꯈꯣꯏ ꯊꯧꯅꯥ ꯂꯩꯅ ꯆꯣꯡꯊꯣꯛꯀꯗꯕꯅꯦꯕ꯫ ꯑꯦ, ꯅꯣꯏ CSO ꯀꯗꯧꯔꯤ, ꯅꯣꯏ ꯁ꯭ꯇꯨꯗꯦꯟ ꯀꯗꯧꯔꯤ, ꯃꯩꯔꯥ ꯄꯥꯏꯕꯤ ꯅꯣꯏ ꯀꯗꯧꯔꯤ, ꯌꯨꯠ ꯅꯣꯏ ꯀꯗꯧꯔꯤ ꯍꯥꯏꯕ ꯅꯠꯇꯕ, ꯑꯩꯈꯣꯏ ꯂꯣꯏꯅꯃꯛꯁꯦ ꯍꯧꯖꯤꯛꯇꯤ ꯁꯤꯗꯒꯤ ꯑꯩꯈꯣꯏ ꯂꯣꯏ ꯌꯥꯎ ꯌꯥꯔꯦꯗꯅ꯫ ꯏꯍꯧ ꯑꯃ, ꯐꯖꯕ ꯏꯍꯧ ꯑꯃ ꯌꯥꯎꯔꯀꯥꯟꯗ ꯂꯩꯕꯥꯛꯁꯤꯗ ꯑꯑꯣꯟꯕ ꯑꯃ ꯄꯨꯔꯛꯇ꯭ꯔꯗꯤ ꯃꯅꯤꯄꯨꯔꯁꯤꯗꯤ ꯑꯩꯈꯣꯏꯒꯤ ꯑꯗꯨꯝ ꯀꯔꯤꯒꯨꯝꯕ ꯐꯤꯕꯝ ꯂꯥꯛꯇꯣꯏꯅꯣꯗꯤ ꯑꯩꯈꯣꯏ ꯈꯪꯍꯧꯔꯣꯏꯕ꯫ ꯑꯗꯣ ꯃꯅꯤꯄꯨꯔꯁꯤ ꯏꯄꯥ ꯏꯄꯨꯅ ꯌꯥꯝ ꯋꯥꯅ ꯀꯜꯂꯛꯈꯤꯕꯅꯦ꯫ ꯌꯥꯝ ꯋꯥꯅ ꯀꯜꯂꯝꯅꯦ꯫ ꯑꯩꯈꯣꯏꯅ ꯑꯁꯦꯡꯕ ꯏ ꯆꯦꯜꯂꯕ, ꯑꯁꯦꯡꯕ ꯑꯩꯈꯣꯏꯅ ꯌꯦꯜꯍꯧꯃꯤꯒꯤ ꯑꯁꯦꯡꯕ ꯏꯗꯨ ꯏꯄꯥ ꯏꯄꯨ ꯑꯗꯨꯝꯕꯩ ꯆꯧꯗꯥ ꯅꯧꯗꯥ ꯑꯁꯦꯡꯕ ꯑꯣꯏꯇꯥꯔꯒꯗꯤ ꯑꯩꯈꯣꯏ ꯀꯩꯗꯧꯕꯩ ꯀꯤ? ꯃꯅꯤꯄꯨꯔ ꯀꯟꯅꯕ ꯅꯠꯇ꯭ꯔꯣ? ꯕ꯭ꯔꯤꯇꯤꯁ ꯄ꯭ꯔꯤꯊꯤꯕꯤꯒꯤ ꯂꯣꯟꯂꯝ ꯁꯟꯗꯣꯛꯄꯗ ꯍꯥꯂꯦꯝꯕ ꯂꯩꯇꯕ ꯕ꯭ꯔꯤꯇꯤꯁ ꯁꯥꯝꯔꯥꯖ꯭ꯌꯒ ꯊꯦꯡꯒꯥꯏꯅ ꯌꯦꯡꯈꯥꯏꯅꯩꯁꯤꯕꯨ ꯃꯅꯤꯄꯨꯔ ꯀꯟꯅꯕ ꯅꯠꯇ꯭ꯔꯕ? ꯃꯇꯝꯗꯨꯒꯤ ꯑꯋꯥ ꯆꯥꯎꯈ꯭ꯔꯕ ꯑꯋꯥ ꯂꯩꯕꯥꯛꯇꯨꯒꯤ ꯂꯥꯟꯃꯤ ꯃꯌꯥꯝ ꯃꯁꯤꯡ ꯌꯥꯝꯂꯕ ꯂꯥꯟꯃꯤꯗꯨꯒ ꯑꯩꯈꯣꯏꯒꯤ ꯏꯄꯥ ꯏꯄꯨꯅ ꯌꯦꯡꯈꯥꯏꯅꯩꯗꯨ ꯃꯅꯤꯄꯨꯔ ꯀꯟꯅꯕꯒꯤꯗꯃꯛꯇ ꯅꯠꯇ꯭ꯔꯕ? ꯑꯗꯨꯒꯤ ꯆꯧꯗꯥ ꯅꯧꯗꯥꯗꯗꯤ ꯑꯩꯈꯣꯏꯅ ꯏꯔꯩꯄꯥꯛ ꯏꯔꯝꯗꯝ ꯀꯟꯅꯕ ꯑꯩꯈꯣꯏ ꯏꯔꯛꯇꯒꯤ ꯂꯩꯕ ꯈꯨꯔꯛꯀꯤꯅ ꯂꯥꯏ ꯁꯥꯕ ꯃꯤ ꯈꯔ ꯀꯣ, ꯁꯨꯕꯦꯗꯥꯔ ꯈꯦꯔꯦꯟꯗ꯭ꯔꯕꯨꯗꯤ ꯁꯥꯎꯏ꯫ ꯑꯗꯣ ꯁꯨꯕꯦꯗꯥꯔ ꯈꯦꯔꯦꯟꯗ꯭ꯔꯗꯤ 10 ꯇꯥꯏꯝꯁ ꯍꯦꯟꯅ ꯃꯣꯏꯅ ꯁꯤ ꯑꯩꯈꯣꯏ ꯃꯤꯌꯥꯝꯒꯤ ꯃꯥꯌꯣꯛꯇ ꯊꯕꯛ ꯇꯧꯋꯦꯕ꯫ ꯁꯨꯕꯦꯗꯥꯔ ꯈꯦꯔꯦꯟꯗ꯭ꯔꯗꯤ ꯃꯅꯤꯄꯨꯔꯒꯤ ꯑꯩꯈꯣꯏ ꯃꯤꯌꯥꯝ, ꯃꯅꯤꯄꯨꯔ ꯃꯤꯌꯥꯝꯁꯤꯒꯤ, ꯃꯅꯤꯄꯨꯔ ꯁ꯭ꯇꯦꯠꯁꯤꯒꯤ ꯃꯅꯨꯡꯗ ꯂꯩꯕ ꯃꯅꯤꯄꯨꯔ ꯃꯤꯌꯥꯝꯁꯤꯒꯤ ꯇꯦꯛꯁꯇꯤ ꯈꯣꯝꯕ ꯄꯩꯁꯥ ꯇꯣꯂꯣꯞ ꯆꯥꯕ ꯃꯤ ꯅꯠꯇꯦꯅꯦ ꯃꯥꯗꯤ꯫ ꯕ꯭ꯔꯤꯇꯤꯁꯅ ꯁꯣꯝꯗ ꯄꯤꯖꯕ ꯇꯣꯂꯣꯞꯅꯤꯅꯦ ꯆꯥꯖꯕꯅꯤ꯫ ꯕ꯭ꯔꯤꯇꯤꯁꯀꯤ ꯁꯤꯐꯥꯏꯅꯤ, ꯕ꯭ꯔꯤꯇꯤꯁꯀꯤ ꯗ꯭ꯌꯨꯇꯤ ꯕꯥꯎꯟ ꯇꯧꯕ꯫ ꯁꯤꯗꯤ ꯑꯩꯈꯣꯏꯒꯤ ꯃꯤꯍꯨꯠ, ꯑꯩꯈꯣꯏꯅ ꯂꯧ ꯁꯨꯔꯨꯕꯒꯤ, ꯑꯩꯈꯣꯏꯅ ꯊꯕꯛ ꯁꯨꯔꯨꯕꯒꯤ, ꯑꯗꯒꯤ ꯇꯦꯛꯁ ꯈꯣꯝꯕ ꯐꯪꯉꯤꯕ ꯇꯣꯂꯣꯞ ꯐꯪꯉꯤꯕ ꯃꯌꯥꯝꯁꯤꯅ ꯑꯩꯈꯣꯏꯗ ꯑꯣꯏꯅ ꯑꯣꯟꯁꯤꯜꯂꯛꯑꯦꯕ꯫ ꯑꯩꯈꯣꯏꯗ ꯑꯣꯟꯁꯤꯜꯂꯛꯄꯒꯤ ꯄꯣꯠ ꯑꯃ ꯂꯥꯛꯑꯦꯕ꯫ ꯀꯔꯤꯅꯣ ꯁꯤꯅꯦꯕ ꯈ꯭ꯋꯥꯏ ꯂꯨꯔꯤꯁꯦ꯫ ꯑꯩꯈꯣꯏꯗ ꯑꯣꯟꯁꯤꯜꯂꯛꯄ ꯀꯥꯡꯕꯨ ꯑꯃ ꯂꯩꯀꯣ, ꯆꯤꯡꯗ ꯑꯩꯈꯣꯏ ꯃꯌꯥꯝꯗꯒꯤ ꯇ꯭ꯔꯥꯟꯁꯄꯣꯔꯠꯇꯒꯤ ꯀꯩꯗꯒꯤ ꯒꯥꯔꯤ ꯄꯨꯕꯗꯒꯤ ꯇꯦꯛꯁ ꯂꯧꯔ ꯃꯅꯤꯄꯨꯔ ꯊꯨꯒꯥꯏꯅꯤ ꯍꯥꯏꯖꯤꯜꯂꯛꯀꯨꯝꯕ꯫ ꯑꯩ ꯈꯜꯂꯤꯁꯦ, ꯑꯩꯈꯣꯏ ꯃꯔꯛꯇꯒꯤ, ꯑꯩꯈꯣꯏ ꯃꯤꯌꯥꯝꯗꯒꯤ ꯑꯩꯈꯣꯏꯅꯁꯨ ꯚꯣꯠ ꯄꯤꯕ, ꯑꯩꯈꯣꯏ ꯃꯤꯌꯥꯝꯒꯤ ꯀꯩꯅꯣꯗꯒꯤ ꯂꯧꯕ ꯇꯦꯛꯁꯁꯤꯅꯁꯨ ꯇꯣꯂꯣꯞ ꯐꯪꯗꯅ ꯃꯥꯒꯤ ꯐꯦꯁꯤꯂꯤꯇꯤ ꯄꯨꯂꯞ ꯐꯪꯉꯤ, ꯃꯣꯏꯁꯤꯅ ꯑꯃꯨꯛ ꯑꯩꯈꯣꯏꯁꯨ ꯑꯣꯟꯁꯤꯜꯂꯛꯄ꯫ ꯄ꯭ꯔꯖꯥꯒꯁꯦ ꯃꯣꯏꯅ ꯈꯜꯂꯛꯑꯦꯀꯣ꯫ ꯃꯤꯆꯝ ꯃꯤꯌꯥꯝ ꯑꯣꯏꯔꯤꯕ ꯄ꯭ꯔꯖꯥ ꯑꯩꯈꯣꯏꯁꯤꯅ ꯑꯩꯈꯣꯏꯒꯤ ꯃꯤꯍꯨꯠ ꯈꯟꯕꯩ ꯃꯍꯨꯠꯇ ꯃꯤꯍꯨꯠꯅꯦ ꯆꯠꯈ꯭ꯔꯦ ꯃꯣꯏꯅ ꯄ꯭ꯔꯖꯥ꯫ ꯃꯥꯗꯒꯤ ꯄ꯭ꯔꯖꯥꯅꯤ, ꯃꯥꯅ ꯄ꯭ꯔꯖꯥ ꯈꯜꯂꯤꯅꯤ, ꯃꯥꯅ ꯈꯟꯗꯕ ꯄ꯭ꯔꯖꯥꯗꯨꯗꯤ ꯑꯣꯏꯖ ꯑꯣꯏꯊꯝꯗ ꯐꯪꯉꯣꯏ, ꯐꯦꯁꯤꯂꯤꯇꯤ ꯐꯪꯉꯣꯏ꯫ ꯃꯥꯅ ꯂꯧꯃꯤꯁꯦ ꯃꯥꯅ ꯈꯟꯗꯣꯏꯅꯤ꯫ MLAꯁꯤꯡꯗꯨꯅ ꯀꯩꯗꯨꯅ ꯃꯟꯇ꯭ꯔꯤꯁꯤꯡꯅ ꯂꯧꯃꯤꯒꯁꯦ ꯃꯣꯏꯅ ꯈꯟꯕꯤꯈ꯭ꯔꯦ꯫ ꯂꯧ ꯎꯕ ꯎꯗꯕ ꯈꯪꯗꯦꯀꯣ, ꯃꯥꯅ ꯈꯟꯗꯗꯤ ꯂꯧꯃꯤꯗꯣ ꯃꯥꯅ ꯈꯨꯗꯣꯝ ꯃꯤꯠ ꯊꯤꯟꯗꯗꯤ ꯍꯥꯔ ꯐꯪꯗꯕꯒꯤ ꯐꯤꯕꯝ ꯂꯥꯛꯑꯕ꯭ꯔꯥ, ꯂꯥꯛꯄꯒꯤ ꯐꯤꯕꯝ ꯂꯥꯛꯑꯦꯕ꯫ ꯁꯤ MLA ꯂꯣꯏꯅꯃꯛꯀꯤ ꯋꯥꯗꯤ ꯅꯠꯇꯦꯀꯣ, ꯑꯌꯥꯝꯕꯅ ꯁꯤꯒꯤ ꯂꯝꯆꯠꯁꯤꯗ ꯆꯠꯁꯤꯟꯈ꯭ꯔꯦꯕ꯫ ꯑꯗꯨꯗꯤ ꯑꯩꯈꯣꯏꯒꯤ ꯂꯩꯕꯥꯛꯁꯦ ꯑꯝꯇꯪ ꯁꯦꯝꯗꯕ ꯌꯥꯔꯔꯣꯏꯕ꯫ ꯑꯗꯨꯅ ꯃꯔꯩꯕꯥꯛ ꯅꯨꯡꯁꯤꯕ ꯃꯤ ꯊꯤꯔꯁꯤ ꯍꯧꯖꯤꯛꯇꯤ꯫ ꯍꯣꯏ, ꯐꯤꯕꯝ ꯃꯇꯝꯅ ꯃꯥꯏ ꯃꯥꯒꯤ ꯄꯣꯂꯤꯇꯤꯀꯦꯜ ꯄꯥꯔꯇꯤꯗꯣ ꯂꯦꯞꯐꯝ ꯂꯩꯕ ꯂꯩꯇꯕ ꯃꯌꯥꯝ ꯃꯥꯏ ꯃꯥꯏ ꯐꯤꯕꯝ ꯃꯇꯝ ꯂꯩꯅꯤ꯫ ꯑꯁꯤ ꯃꯔꯩꯕꯥꯛ ꯅꯨꯡꯁꯤꯕ ꯅꯍꯥ ꯑꯍꯟꯒꯤ ꯋꯥꯁꯨ ꯂꯩꯇꯦ꯫ ꯑꯩꯗꯤ ꯅꯍꯥ ꯉꯥꯛꯇꯒꯤ ꯃꯌꯥꯝꯁꯨ ꯄꯥꯏ ꯍꯥꯏꯅꯤꯀꯣ꯫ ꯍꯅꯨꯒꯦꯔꯥ ꯍꯅꯨꯔꯣꯏ ꯃꯔꯩꯕꯥꯛ ꯅꯨꯡꯁꯤꯗꯤ ꯐꯩꯅꯦ꯫ ꯊꯪꯒꯥꯜ ꯖꯦꯅꯦꯔꯦꯜꯗꯣ ꯆꯍꯤ ꯀꯌꯥꯗꯅꯣ ꯃꯥꯅ ꯐꯥꯔꯁꯤꯒꯤ ꯀꯣꯡꯒꯣꯏ ꯈꯨꯔꯒ ꯊꯋꯥꯏ ꯊꯥꯈꯤꯗꯣ? ꯆꯍꯤ ꯌꯥꯝꯕꯁꯨ ꯌꯥꯏ, ꯂꯩꯕꯥꯛꯄꯨ ꯅꯨꯡꯁꯤꯗꯤ ꯆꯍꯤꯗ ꯆꯠꯀꯨꯝꯁꯦꯕ꯫ ꯃꯔꯩꯕꯥꯛ ꯅꯨꯡꯁꯤꯕ, ꯃꯅꯤꯄꯨꯔ ꯅꯨꯡꯁꯤꯕꯗꯤ ꯑꯩꯈꯣꯏ ꯃꯌꯥꯝ ꯂꯣꯏꯅꯃꯛ ꯇꯧꯔꯒ ꯑꯩꯈꯣꯏꯒꯤ ꯃꯗꯨ ꯈꯪꯉꯦ꯫ ꯅꯍꯥꯅꯦꯅ ꯀꯩꯗꯧꯅꯤ? ꯃꯔꯩꯕꯥꯛ ꯅꯨꯡꯁꯤ ꯑꯩꯈꯣꯏꯒꯤ ꯑꯦꯗꯤꯛ ꯑꯣꯏꯗꯅ, ꯃꯌꯨꯝꯒꯤ ꯋꯥꯁꯨ ꯇꯥꯗ, ꯍꯨꯔꯥꯟ ꯆꯤꯟꯊꯤ ꯇꯧꯗꯅ, ꯂꯥꯡꯐꯥꯡ ꯇꯧ ꯂꯩꯔꯒꯗꯤ ꯅꯍꯥꯅꯦꯅ ꯀꯩꯗꯧꯗꯣꯏꯅꯣꯕ? ꯑꯍꯟ ꯍꯅꯨꯕ ꯆꯍꯤ 60, 70, 80 ꯁꯨꯔꯕꯗꯨꯅ ꯐꯩꯌꯦꯕ ꯂꯩꯕꯥꯛ ꯅꯨꯡꯁꯤꯕꯗꯤ꯫ ꯑꯗꯨꯅ ꯂꯩꯕꯥꯛ ꯅꯨꯡꯁꯤꯕꯗ ꯆꯍꯤ ꯈꯥꯏꯒꯨꯝꯁꯤ꯫ ꯑꯗꯨ ꯂꯩꯕꯥꯛ ꯅꯨꯡꯁꯤꯕꯗ ꯄꯣꯂꯤꯇꯤꯀꯦꯜ ꯄꯥꯔꯇꯤ ꯈꯥꯏꯒꯨꯝꯁꯤ꯫ ꯂꯩꯕꯥꯛ ꯅꯨꯡꯁꯤꯕꯗ ꯑꯣꯔꯒꯅꯥꯏꯖꯦꯁꯟ ꯈꯥꯏꯒꯨꯝꯁꯤ꯫ ꯂꯩꯕꯥꯛ ꯅꯨꯡꯁꯤꯕꯗ ꯑꯩꯈꯣꯏ ꯀꯩꯅꯣ ꯈꯥꯏꯒꯨꯝꯁꯦꯕ, ꯖꯥꯠ ꯕꯤꯖꯥꯠ ꯈꯥꯏꯒꯨꯝꯁꯦꯕ꯫ ꯏꯔꯩꯕꯥꯛꯁꯤ ꯄꯨꯟꯅ ꯀꯟꯃꯤꯟꯅꯕꯒꯤ ꯀꯩꯅꯣ ꯑꯃ ꯂꯩꯁꯤ꯫ ꯑꯗꯨꯅ ꯀꯣꯀ꯭ꯔꯣꯆ ꯖꯅꯇꯥ ꯄꯥꯔꯇꯤꯅ ꯌꯥꯀꯥꯏꯔꯣꯜ ꯑꯃ ꯁꯛꯄꯤꯔꯝꯃꯦ꯫ ꯁꯤꯗꯒꯤ ꯃꯥꯒꯤ ꯃꯥꯒꯤ ꯂꯝ ꯂꯝꯗꯨꯒꯤ ꯆꯥꯟꯅꯕ ꯃꯑꯣꯡꯗ ꯍꯜꯂꯒ ꯑꯩꯈꯣꯏꯁꯤꯡꯒꯤ ꯑꯆꯨꯝꯕꯒꯤꯗꯃꯛꯇ ꯑꯩꯈꯣꯏꯒꯤ ꯐꯣꯔꯁ ꯑꯃ ꯁꯦꯝꯃꯀꯥꯟꯗ ꯃꯇꯝꯗꯨꯒꯤ ꯑꯁꯣꯏꯕ ꯂꯩꯉꯥꯛꯇꯣ ꯅꯝꯈꯥꯏꯁꯦ ꯍꯥꯏꯕꯁꯦ꯫ ꯅꯝꯈꯥꯏꯁꯦ ꯍꯥꯏꯕꯁꯤ, ꯅꯝꯈꯥꯏꯕꯁꯤ ꯌꯥꯔꯦꯀꯣꯅ ꯈꯨꯗꯝ ꯑꯃ ꯄꯤꯔꯤꯅꯦꯕ꯫ ꯈꯨꯗꯝ ꯑꯃ ꯄꯤꯔꯛꯏꯅꯦ ꯁꯦ꯫ ꯈꯨꯗꯝꯁꯦ, ꯑꯁꯤ ꯈꯨꯗꯝ ꯂꯩꯇꯥꯔꯗꯤ ꯔꯤꯐꯔꯦꯟꯁ ꯂꯧꯗꯣꯏꯅꯤ꯫ ꯔꯤꯐꯔꯦꯟꯁ ꯂꯧꯕꯁꯦ ꯑꯐꯕꯗ ꯂꯧꯅꯗꯣꯏꯅꯤꯀꯣ꯫ ꯐꯠꯇꯕꯗ ꯔꯤꯐꯔꯦꯟꯁ ꯂꯧꯅꯗꯦꯕ꯫ ꯑꯩꯈꯣꯏ ꯁ꯭ꯋꯥꯏꯗꯗꯤ ꯍꯦꯛ ꯇꯧꯏ꯫ ꯑꯗꯨ ꯃꯃꯥꯡꯒꯤ ꯒꯣꯔꯃꯦꯟꯅ ꯑꯗꯨ ꯇꯧꯔꯝꯃꯤ, ꯑꯗꯨꯅ ꯑꯗꯨ ꯇꯧꯔꯝꯃꯤ, ꯑꯗꯨꯅ ꯑꯗꯨ ꯇꯧꯔꯝꯃꯤꯅ꯫ ꯀꯣꯏꯁꯟ ꯂꯤꯛ ꯃꯌꯥꯝ ꯑꯣꯏꯈ꯭ꯔꯦ ꯍꯥꯏꯒꯨꯝꯕ꯫ ꯀꯣꯏꯁꯟ ꯂꯤꯛ ꯆꯍꯤ 152 ꯑꯣꯏꯈ꯭ꯔꯦ ꯃꯣꯏ ꯑꯃꯒ ꯄꯤꯔꯤꯌꯦ꯫ ꯐꯠꯇꯕꯗ ꯔꯤꯐꯔꯦꯟꯁ ꯂꯧ ꯍꯥꯏꯕ ꯅꯠꯇꯦꯕ꯫ ꯑꯐꯕꯗ ꯇꯧ ꯍꯥꯏꯕꯅꯦ꯫ ꯐꯠꯇꯕꯗ ꯔꯤꯐꯔꯦꯟꯁ ꯂꯧ, ꯐꯠꯇꯕꯗ ꯏꯜꯂꯣ ꯍꯥꯏꯕ ꯅꯠꯇꯦꯕ꯫ ꯔꯤꯐꯔꯦꯟꯁ ꯂꯧꯕꯁꯦ ꯐꯠꯇꯕꯗ ꯂꯧꯅꯗꯦ ꯍꯥꯏꯕꯅꯤꯗ ꯑꯩꯈꯣꯏ ꯍꯥꯏꯕꯗꯤ꯫ ꯑꯐꯕꯗ ꯂꯧꯅ, ꯑꯐꯕꯗ ꯃꯇꯨꯡ ꯏꯜꯂ ꯊꯕꯛ ꯇꯧꯅꯕꯅꯦ꯫ ꯑꯗꯨꯅ ꯂꯩꯕꯥꯛꯁꯤ ꯀꯩꯅꯣ ꯇꯧꯁꯤ꯫ ꯑꯗꯨꯒ ꯃꯣꯏꯅ ꯁꯔꯀꯥꯔ ꯄꯥꯏꯅꯤꯒ ꯄꯥꯏꯔꯣꯏꯒ ꯑꯗꯨ ꯉꯥꯏꯈꯣ꯫ ꯐꯖꯅ ꯇꯧ, ꯂꯩꯕꯥꯛ ꯑꯗꯨꯝ ꯂꯧꯖꯈꯣ꯫ BJP ꯑꯣꯏꯒꯦꯔꯥ, ꯀꯣꯡꯒ꯭ꯔꯦꯁ ꯑꯣꯏꯒꯦꯔꯥ, ꯑꯦꯅꯤ ꯄꯣꯂꯤꯇꯤꯀꯦꯜ ꯄꯥꯔꯇꯤ, ꯃꯤꯌꯥꯝꯒꯤ ꯊꯕꯛ ꯐꯖꯅ ꯇꯧꯋꯣ꯫ ꯇꯧꯔꯤꯕ ꯀꯥꯡꯕꯨꯗꯨꯅ ꯃꯥꯅ ꯐꯪꯖ ꯇꯥꯕꯅꯤ ꯀ꯭ꯔꯦꯗꯤꯠꯇꯤ꯫ ꯊꯕꯛ ꯐꯖꯅ ꯇꯧꯔꯗꯤ ꯃꯥꯅ ꯃꯗꯨꯒꯤ ꯃꯅꯥꯗꯣ ꯃꯥ ꯐꯪ ꯇꯥꯕ ꯅꯠꯇ꯭ꯔꯣ? ꯊꯕꯛꯇꯤ ꯁꯨꯡꯇꯧ ꯇꯧꯗꯅ ꯃꯤꯌꯥꯝꯅ ꯌꯥꯕ ꯊꯕꯛꯇꯤ ꯑꯝꯇ ꯇꯧꯔꯣꯏ꯫ ꯑꯗꯨꯒ ꯁꯛꯇꯤ ꯑꯩꯈꯣꯏꯅ ꯂꯩꯉꯥꯛꯀꯤ ꯁꯨꯝ ꯄꯥꯏꯅꯤ ꯍꯥꯏꯔꯒꯗꯤ ꯑꯩꯈꯣꯏꯗꯤ ꯚꯣꯇꯤꯡ ꯃꯦꯆꯤꯟꯗꯒ ꯃꯦꯖꯤꯛ ꯇꯧꯕꯤꯗꯣꯔꯒ ꯈꯜꯂꯛꯑꯦꯕ, ꯑꯩꯈꯣꯏꯗꯤ ꯈꯪꯗ꯭ꯔꯦꯕ꯫ ꯍꯥꯏꯗꯤ ꯃꯤꯌꯥꯝꯅ ꯄꯥꯝꯕ, ꯃꯤꯌꯥꯝꯅ ꯏꯁꯤꯡ ꯂꯝꯕꯤ ꯆꯠꯄ ꯌꯥꯗ꯭ꯔꯦ, ꯅꯣꯡ ꯈꯤꯇꯪ ꯆꯨꯕꯗ ꯂꯝꯕꯤ ꯆꯠꯄ ꯌꯥꯗ꯭ꯔꯦ ꯍꯥꯏꯔꯒ ꯃꯌꯥꯝꯅ ꯇꯦꯡꯊꯥ ꯅꯥꯋꯥꯏꯕ, ꯑꯗꯨꯝꯕ ꯊꯕꯛꯇꯤ ꯑꯝꯇ ꯇꯧꯗꯕ, ꯏꯂꯝ ꯈꯨꯂꯝꯗ ꯇꯦꯡꯗꯕ꯫ ꯑꯗꯩ ꯂꯝꯕꯤꯗ ꯑꯩꯈꯣꯏꯒꯤ ꯆꯒꯨꯠ ꯆꯒꯥꯠ ꯌꯥꯝ ꯂꯩꯔꯦ, ꯖꯥꯀꯤꯡ ꯌꯥꯝ ꯂꯩꯔꯦ, ꯐꯠꯇ꯭ꯔꯦ, ꯂꯝꯕꯤ ꯁꯦꯝꯕꯤꯌꯨ ꯍꯥꯏ ꯁꯦꯝꯗꯕ꯫ ꯑꯗꯩ ꯁ꯭ꯀꯨꯜ ꯐꯠꯇ꯭ꯔꯦ ꯁꯦꯝꯕꯤꯗꯕ, ꯗ꯭ꯔꯦꯟ ꯐꯠꯇ꯭ꯔꯦ ꯁꯦꯝꯕꯤꯗꯕ ꯍꯥꯏꯕ ꯋꯥ ꯑꯃ ꯇꯥꯕꯤꯗꯕ꯫ ꯑꯗꯨꯒ ꯑꯩꯈꯣꯏꯅ ꯃꯊꯪꯁꯨ ꯑꯩꯈꯣꯏ ꯂꯩꯉꯥꯛ ꯄꯥꯏꯅꯤ, ꯑꯩꯈꯣꯏ ꯃꯊꯪꯗꯤ ꯑꯩꯈꯣꯏꯅ ꯂꯩꯉꯥꯛ ꯄꯥꯏꯅꯤ꯫ ꯈꯨꯗꯝꯅꯤꯀꯣ꯫ ꯁꯨꯃꯥꯏꯅ ꯁꯨꯝ ꯂꯥꯛꯑꯒꯗꯤ ꯑꯩꯈꯣꯏꯗꯤ ꯚꯣꯇꯤꯡ ꯃꯦꯆꯤꯟꯗꯨꯗ ꯃꯦꯖꯤꯛ ꯇꯧꯕꯤꯗꯣꯏꯔꯥ? ꯑꯩꯈꯣꯏꯗꯤ ꯈꯪꯖꯗꯕꯅꯤꯅ ꯍꯪꯖꯔꯤꯕꯅꯤꯀꯣ꯫ ꯑꯩꯈꯣꯏꯗꯤ ꯚꯣꯇꯤꯡ ꯃꯦꯆꯤꯟ ꯅꯨꯡꯆꯤꯟꯒꯤ ꯃꯑꯣꯡꯗ ꯀꯩ ꯀꯩ ꯇꯧꯔꯤꯁꯦ ꯑꯩꯈꯣꯏ ꯈꯪꯖꯗꯦꯕ ꯌꯥꯝꯅ꯫ ꯀꯅꯥ ꯀꯅꯥ ꯑꯩꯈꯣꯏꯗꯤ ꯚꯣꯇꯤꯡ ꯃꯦꯆꯤꯟꯗ ꯃꯦꯖꯤꯛ ꯍꯩꯕ ꯀꯥꯡꯕꯨ ꯑꯃꯁꯨ ꯂꯩꯌꯦꯅ ꯌꯥꯝ ꯍꯥꯏꯅꯩꯗꯣꯀꯣ꯫ Yes, yes. ꯍꯥꯏꯗꯤ ꯁꯛꯇꯤ ꯄꯥꯏꯕꯁꯤꯗꯤ power comes from central service꯫ ꯅꯣꯡꯃꯩ ꯕꯦꯔꯦꯟꯗꯒꯤ ꯄꯋꯥꯔ ꯂꯥꯛꯀꯅꯤ ꯍꯥꯏꯕ ꯃꯥꯎ ꯆꯦ ꯇꯨꯡꯒꯤ ꯊꯤꯑꯣꯔꯤꯗꯤ ꯍꯧꯖꯤꯛꯇꯤ ꯌꯥꯔꯔꯣꯏꯕ꯫ ꯅꯝꯐꯨ ꯍꯥꯐꯨ ꯇꯧꯕ ꯌꯥꯏ, ꯑꯗꯨꯒ ꯃꯥꯎ ꯆꯦ ꯇꯨꯡꯒꯤ ꯕꯦꯔꯦꯟꯗꯒꯤ ꯑꯩꯈꯣꯏꯒꯤ ꯁꯛꯇꯤ ꯂꯥꯛꯀꯅꯤ ꯍꯥꯏꯕ ꯌꯥꯔꯣꯏ꯫ ꯄꯋꯥꯔꯁꯤ ꯀꯗꯥꯏꯗ ꯂꯥꯛꯀꯗꯒꯦ? ꯑꯩꯈꯣꯏꯒꯤ ꯊꯕꯛꯁꯤ ꯆꯨꯝ ꯆꯨꯝꯅ ꯊꯕꯛ ꯇꯧꯔꯀꯥꯟꯗ ꯑꯗꯒꯤ ꯂꯥꯛꯀꯗꯕꯅꯦꯕ꯫ ꯊꯕꯛ ꯆꯨꯝꯅ ꯇꯧꯕꯤꯌꯨ꯫ 60ꯃꯛꯁꯦ ꯊꯕꯛ ꯌꯥꯝ ꯆꯨꯝꯅ ꯇꯧꯕ ꯄꯥꯔꯇꯤꯅ ꯄꯥꯏꯕꯤꯌꯨ꯫ ꯍꯧꯖꯤꯛꯇꯤ ꯊꯕꯛ ꯌꯥꯝ ꯆꯨꯝꯅ ꯇꯧꯕ ꯍꯥꯏꯁꯤ ꯈꯔ ꯌꯥꯝꯅ ꯇꯧꯕꯒꯤ ꯄꯋꯥꯔ ꯄꯥꯏꯕ ꯇꯧꯅꯕ ꯐꯟ ꯅꯨꯡ ꯁꯤꯖꯤꯟꯅꯔꯤꯕꯁꯤꯗꯤ BJP ꯑꯃꯗꯤ ꯃꯥ ꯆꯠꯃꯤꯟꯅꯔꯤꯕ ꯈꯣꯡꯕꯨꯁꯤꯡꯒ ꯆꯠꯃꯤꯟꯅꯕꯅꯦꯕ꯫ ꯐꯖꯅ ꯇꯧꯕꯤꯔꯣ꯫ ꯀ꯭ꯔꯣꯔ 5 5ꯁꯨ ꯍꯟꯗꯛ ꯑꯣꯅꯔꯦꯕꯜ ꯆꯤꯐ ꯃꯤꯅꯤꯁꯇꯔ ꯈꯦꯝꯆꯥꯟꯅ ꯄꯥꯏꯕꯗꯤ ꯄꯤꯈ꯭ꯔꯦꯗꯥꯏꯅꯦ? Yes. ꯃꯁꯛ ꯊꯣꯛꯅ ꯑꯃ ꯇꯧꯕꯤꯔꯣ ꯀ꯭ꯔꯣꯔ 5ꯗꯨꯒ꯫ ꯑꯗꯒꯤ ꯃꯣꯏꯒꯤ MP local area development fund crore 3ꯅꯤꯗꯅ, ꯀ꯭ꯔꯣꯔ 8ꯗꯣ꯫ ꯑꯝꯇ ꯀ꯭ꯔꯣꯔ 8ꯅ ꯀꯦꯟꯗ꯭ꯔ ꯑꯃꯗ ꯄꯣꯂꯤꯡ ꯑꯃꯃꯝꯗ ꯌꯦꯟꯕꯤꯔꯣꯅꯦ꯫ ꯄꯣꯂꯤꯡ ꯑꯃꯗ ꯀꯦꯟꯗ꯭ꯔ 40 ꯈꯔ ꯍꯦꯟꯕ ꯁ꯭ꯋꯥꯏꯗ ꯂꯩꯗꯣꯏꯅꯦꯕ꯫ ꯄꯣꯂꯤꯡꯁꯦ 40ꯗ ꯂꯥꯈ 20 20 ꯊꯨꯡꯉꯤꯅꯤ ꯄꯣꯂꯤꯡ ꯑꯃꯗ꯫ ꯏꯁꯝ ꯁꯝꯕꯗꯅꯤꯀꯣ, ꯌꯥꯝ ꯂꯥꯏꯕꯗ꯫ ꯑꯗꯨꯗ ꯑꯃ ꯇꯧꯕꯤꯌꯣꯕ꯫ ꯂꯨꯄꯥ ꯀ꯭ꯔꯣꯔ 5 5ꯁꯨ ꯑꯣꯅꯔꯦꯕꯜ ꯆꯤꯐ ꯃꯤꯅꯤꯁꯇꯔ ꯈꯦꯝꯆꯥꯟꯅ ꯄꯤꯗꯅ ꯈꯣꯠꯇꯅ ꯌꯥꯝ ꯅꯨꯡꯉꯥꯏꯔꯦꯒ ꯍꯥꯏꯕ ꯀꯥꯡꯕꯨ ꯑꯃꯁꯨ ꯌꯥꯎꯈꯤꯕꯅꯦ, MLA ꯀꯣ ꯃꯣꯏꯒꯤ꯫ ꯅꯨꯡꯉꯥꯏꯕꯗ ꯑꯃ ꯎꯠꯄꯤꯔꯣꯕ, ꯅꯣꯏ ꯅꯨꯡꯉꯥꯏꯔꯝꯕꯗꯤ ꯌꯥꯏ, ꯄ꯭ꯔꯖꯥ ꯅꯨꯡꯉꯥꯏꯍꯜꯂꯣꯕ꯫ ꯑꯗꯨꯒꯤ ꯀ꯭ꯔꯣꯔ 5ꯗꯨꯒ ꯂꯣꯀꯦꯜ ꯗꯤꯕꯂꯞꯃꯦꯟ ꯐꯟꯗꯣ, ꯑꯗꯨꯒꯤ ꯂꯨꯄꯥ ꯀ꯭ꯔꯣꯔ 3ꯗꯨꯒꯤ 8ꯗꯨꯗꯤ ꯃꯌꯥꯝꯒꯤ ꯊꯕꯛ ꯇꯁꯦꯡ ꯇꯁꯦꯡ ꯇꯧꯅꯕ, ꯇꯁꯦꯡ ꯇꯁꯦꯡꯅ ꯏꯌꯥꯔꯃꯥꯔꯛ ꯇꯧꯗꯨꯅ, ꯂꯩꯉꯥꯛꯀꯤ ꯒꯣꯔꯃꯦꯟꯒꯤ ꯊꯧꯁꯤꯜ ꯑꯃꯒꯤ ꯃꯈꯥꯗ ꯄꯤꯔꯤꯕ ꯄꯩꯁꯥꯅꯦ꯫ ꯑꯗꯨ ꯇꯧꯒꯦ꯫ ꯅꯣꯏꯒꯤ ꯇꯣꯂꯣꯞꯇꯣ ꯂꯨꯄꯥ ꯂꯥꯈ 2.5 ꯑꯇꯩ ꯑꯇꯩ ꯐꯦꯁꯤꯂꯤꯇꯤ ꯌꯥꯎꯗꯦ, ꯑꯗꯩ ꯈꯥꯏꯗꯣꯔꯛꯑꯣ ꯍꯥꯏꯕ ꯅꯠꯇꯦꯀꯣ ꯑꯩꯈꯣꯏ꯫ ꯑꯗꯨꯒꯨꯝꯕꯗꯣ ꯇꯧꯋꯣꯕ꯫ ꯑꯗꯨꯒ ꯇꯧꯔꯀꯥꯟꯗꯅꯦ, ꯐꯖ ꯐꯖꯅ ꯑꯇꯣꯞ ꯑꯇꯣꯞꯄ ꯊꯥꯗꯔꯛꯏꯕ ꯆꯥꯎꯈꯠ ꯊꯧꯔꯥꯡ ꯊꯥꯗꯔꯛꯏꯕ ꯃꯌꯥꯝ, ꯁꯦꯝꯒꯠ ꯁꯥꯒꯠ ꯃꯌꯥꯝꯗ ꯐꯖꯅ ꯇꯧ, ꯑꯗꯨꯒ ꯚꯣꯠ ꯀꯥꯖꯈꯣ, ꯁꯛꯇꯤ ꯄꯥꯏꯖꯈꯣꯕ꯫ ꯅꯠꯇꯕꯤꯗ ꯊꯕꯛꯇꯤ ꯑꯃꯠꯇ ꯇꯧꯗꯅ, ꯍꯥꯏꯗꯤ ꯃꯤꯅ ꯌꯥꯅꯤꯡꯕꯗꯨꯅꯤꯀꯣ, ꯃꯣꯏꯅꯗꯤ ꯑꯗꯨ ꯇꯧꯏ ꯑꯗꯥ ꯇꯧꯏ ꯍꯥꯏꯔꯝꯕ ꯌꯥꯏꯀꯣ꯫ ꯇꯧꯔꯒ ꯑꯩꯈꯣꯏ ꯂꯩꯉꯥꯛꯁꯨ ꯑꯗꯨꯁꯨ ꯑꯩꯈꯣꯏꯅ ꯑꯗꯨꯝ ꯄꯥꯏꯅꯤ, ꯑꯗꯨꯁꯨ ꯑꯗꯨꯝ ꯄꯥꯏꯅꯤ꯫ ꯍꯥꯏꯗꯤ ꯑꯩ ꯑꯃꯨꯛꯀꯁꯨ ꯍꯟꯖꯤꯟꯖꯔꯤꯁꯦ ꯄꯣꯏꯟꯁꯦ, ꯃꯤꯅꯗꯤ ꯍꯟꯖꯤꯟ ꯍꯟꯖꯤꯟ ꯍꯥꯏꯒꯅꯤ, ꯚꯣꯇꯤꯡ ꯃꯦꯆꯤꯟꯗ ꯃꯦꯖꯤꯛ ꯇꯧꯕꯤꯒꯗꯕ ꯃꯦꯖꯤꯛ ꯍꯩꯕ ꯀꯥꯡꯕꯨꯔꯥ ꯍꯥꯏꯕꯁꯦ ꯑꯩꯗꯤ ꯍꯪꯕ ꯌꯥꯕ ꯋꯥꯍꯪ ꯑꯣꯏꯅ ꯂꯥꯛꯄꯅꯦꯕ, ꯑꯣꯖꯥ꯫ ꯌꯥꯝ ꯅꯨꯡꯉꯥꯏꯖꯩ, ꯊꯥꯒꯠꯆꯔꯤ, ꯉꯁꯤꯒꯤ